ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨ ꯍꯨꯠꯅ ꯁꯦꯇꯔꯗꯦ ꯅꯥꯏꯠ ꯁꯣꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯁꯦꯇꯔꯗꯦ ꯅꯥꯏꯠ ꯁꯣ ꯑꯁꯤꯒꯤ ꯁꯣ ꯁ꯭ꯇꯣꯄꯔ ꯑꯣꯏꯕꯤꯒꯗꯧꯔꯤꯕ ꯒꯦꯁ꯭ꯠ ꯑꯁꯤ ꯃꯅꯤꯄꯨꯔ ꯐꯤꯂꯝ ꯏꯟꯗꯁꯇ꯭ꯔꯤꯒꯤ ꯇꯣꯉꯥꯟ ꯇꯣꯉꯥꯟꯕ ꯁꯛꯅꯥꯏꯔꯕ ꯑꯦꯛꯇꯔ ꯑꯃꯗꯤ ꯑꯦꯛꯇ꯭ꯔꯦꯁꯦꯁ ꯃꯌꯥꯝꯕꯨ ꯑꯣꯟ ꯁ꯭ꯀ꯭ꯔꯤꯟꯗ ꯌꯥꯝꯅ ꯐꯖꯕ ꯑꯕꯇꯥꯔ ꯑꯃꯗ ꯃꯤꯌꯥꯝꯗ ꯄ꯭ꯔꯖꯦꯟꯠ ꯇꯧꯕꯗ ꯌꯥꯝ ꯆꯥꯎꯕ ꯊꯧꯗꯥꯡ ꯂꯧꯔꯤꯕ, ꯍꯥꯏꯕꯗꯤ ꯃꯈꯣꯏꯅ ꯁꯦꯠꯂꯤꯕ ꯗ꯭ꯔꯦꯁ ꯃꯌꯥꯝꯁꯤ, ꯀꯣꯁꯇ꯭ꯌꯨꯝ ꯃꯌꯥꯝꯁꯤꯕꯨ ꯅꯤꯡꯊꯤꯅ ꯗꯤꯖꯥꯏꯟ ꯇꯧꯔꯤꯕ ꯂꯝꯗꯝ ꯑꯁꯤꯒꯤ ꯌꯥꯝꯅ ꯇꯦꯂꯦꯟꯠ ꯂꯩꯔꯕ, ꯃꯃꯤꯡ ꯂꯩꯔꯕ ꯑꯗꯨꯒꯨꯝꯂꯕ ꯀꯣꯁꯇ꯭ꯌꯨꯝ ꯗꯤꯖꯥꯏꯅꯔ ꯑꯃꯅꯤ꯫ Ladies and gentlemen, boys and girls, children of all ages, please welcome ꯒꯂꯤꯄꯥ꯫ ꯑꯍꯥꯟꯕꯗ ꯒꯂꯤꯄꯥꯕꯨ ꯇꯔꯥꯝꯅ ꯑꯣꯛꯆꯔꯤ꯫ Welcome to the show, appreciate your joining. Thank you. ꯑꯗꯣ ꯒꯂꯤꯄꯥ, ꯑꯍꯥꯟꯕꯗ ꯑꯩꯅ ꯍꯪꯖꯅꯤꯡꯉꯤꯁꯦ, ꯒꯂꯤꯄꯥ ꯍꯥꯏꯕ ꯃꯤꯡꯁꯦ, ꯃꯁꯤ ꯑꯁꯦꯡꯕ ꯏꯃꯥ ꯏꯄꯥꯅ ꯊꯣꯟꯕꯤꯔꯛꯄ ꯃꯤꯡ ꯑꯣꯏꯗꯣꯏꯔꯥ, ꯅꯠꯇ꯭ꯔꯒ ꯀꯣꯟꯅ ꯁꯦꯝꯃꯛꯄ ꯃꯤꯡꯂꯥ? ꯀꯃꯥꯏꯅ ꯇꯧꯅ ꯃꯤꯡꯁꯤꯒꯤ ꯃꯤꯅꯤꯡꯁꯦ ꯈꯤꯇꯪ ꯍꯥꯏꯕꯤꯌꯨ ꯍꯥꯏꯇꯥꯔꯦ꯫ ꯑꯩꯒꯤ ꯁꯤꯒꯤ ꯃꯤꯡꯁꯤꯒꯤ ꯒꯂꯤꯄꯥ ꯍꯥꯏꯕꯁꯤ ꯃꯤꯡꯁꯦ ꯑꯩꯒꯤꯗꯤ ꯑꯁꯦꯡꯕꯗꯤ ꯑꯩꯒꯤ ꯃꯤꯡꯗꯤ ꯒꯥꯂꯤꯞ ꯀꯧꯖꯩ꯫ ꯑꯣꯀꯦ꯫ ꯑꯗꯨꯕꯨ ꯑꯩꯒꯤ ꯒꯂꯤꯄꯥ ꯍꯥꯏꯕꯁꯤ ꯁꯤꯒꯤ ꯇꯣꯉꯥꯟꯕ ꯋꯥꯔꯤ ꯑꯃ ꯌꯥꯝ ꯂꯩꯈ꯭ꯔꯦ꯫ ꯂꯤꯕꯤꯌꯨ, ꯂꯤꯕꯤꯌꯨ꯫ ꯈꯔ ꯐꯖꯕ, ꯏꯟꯇꯔꯦꯁꯇꯤꯡ ꯑꯣꯏꯕ꯫ ꯃꯔꯝꯗꯤ ꯃꯁꯤ ꯑꯩꯈꯣꯏꯒꯤ ꯀꯖꯟ ꯁꯤꯁꯇꯔ ꯑꯃ ꯂꯩ꯫ ꯑꯣꯀꯦ꯫ ꯃꯥꯒꯤ ꯃꯆꯥ ꯇ꯭ꯋꯤꯟꯁ ꯄꯣꯛꯑꯦ, ꯐꯥꯏꯕꯣꯛ ꯄꯣꯛꯆꯩ꯫ ꯑꯗꯨ ꯃꯥꯒꯤ ꯑꯉꯥꯡ ꯑꯅꯤꯁꯤ ꯌꯥꯝꯅ ꯑꯩꯅ ꯌꯥꯝꯅ ꯂꯨꯅ ꯇꯧꯖꯕ ꯍꯥꯏꯇꯥꯔꯦꯀꯣ꯫ ꯂꯨꯅ ꯇꯧꯕꯁꯤꯗ ꯑꯉꯥꯡꯁꯤꯅ ꯑꯍꯥꯟꯕ ꯃꯔꯣꯟ ꯊꯣꯛꯄ ꯍꯩꯔꯛꯄꯗ ꯑꯩꯉꯣꯟꯗ ꯒꯂꯤꯄꯥ ꯍꯥꯏꯅ ꯀꯧꯔꯛꯈꯤꯕ꯫ ꯑꯣ꯫ ꯑꯗꯒꯤ ꯑꯩꯒꯤ ꯃꯤꯡꯁꯤ ꯒꯂꯤꯄꯥ ꯍꯥꯏꯅ ꯑꯗꯨꯝ ꯑꯩꯈꯣꯏꯒꯤ ꯂꯩꯀꯥꯏꯒꯤ ꯐ꯭ꯔꯦꯟꯁꯤꯡ ꯂꯣꯏꯅꯃꯛ ꯑꯗꯨꯝ ꯒꯂꯤꯄꯥ ꯍꯥꯏꯅ ꯑꯗꯨꯝ ꯍꯧꯖꯤꯛꯐꯥꯎ ꯑꯗꯨꯝ ꯑꯩꯒꯤ ꯃꯤꯡꯁꯤ ꯒꯂꯤꯄꯥ ꯍꯥꯏꯅ ꯑꯗꯨꯝ ꯂꯩꯈ꯭ꯔꯦ꯫ ꯑꯗꯨꯗꯤ ꯑꯉꯥꯡꯁꯤꯅ ꯀꯧꯔꯛꯄꯗꯒꯤ ꯃꯌꯥꯝꯅ ꯑꯗꯨꯗꯒꯤ ꯂꯧꯔꯒ ꯑꯗꯨꯝ ꯒꯂꯤꯄꯥꯅ ꯍꯥꯏꯅꯈꯤꯕ꯫ ꯑꯁꯦꯡꯕ ꯃꯤꯡꯕꯨꯗꯤ ꯒꯥꯂꯤꯞꯅꯦ꯫ ꯒꯥꯂꯤꯞ ꯀꯧꯖꯩꯕ꯫ ꯑꯗꯣ ꯒꯥꯂꯤꯞ, ꯍꯧꯖꯤꯛ ꯃꯤꯡꯒꯤ ꯃꯇꯥꯡꯗꯨꯗꯤ ꯍꯥꯏꯐꯦꯠ ꯇꯥꯛꯄꯤꯔꯦ꯫ ꯑꯗꯨꯒ ꯃꯅꯤꯄꯨꯔꯒꯤ ꯃꯤꯌꯥꯝꯅ ꯃꯔꯨꯑꯣꯏꯅ ꯐꯤꯂꯝ ꯅꯠꯇ꯭ꯔꯒ ꯃ꯭ꯌꯨꯖꯤꯛ ꯚꯤꯗꯤꯑꯣ ꯍꯦꯛ ꯔꯤꯂꯤꯁ ꯇꯧꯔꯛꯄ ꯃꯇꯝꯗ, ꯍꯥꯏꯔꯤꯕ ꯃ꯭ꯌꯨꯖꯤꯛ ꯚꯤꯗꯤꯑꯣꯗꯨꯒꯤ ꯅꯠꯇ꯭ꯔꯒ ꯐꯤꯂꯝꯗꯨꯒꯤ ꯀꯣꯁꯇ꯭ꯌꯨꯝꯁꯤ ꯀꯅꯥꯅꯣ ꯌꯦꯡꯕ, ꯇꯥꯏꯇꯜꯁꯤ ꯌꯦꯡꯕ ꯃꯇꯝꯗ ꯒꯂꯤꯄꯥ, ꯒꯂꯤꯄꯥ ꯍꯦꯛꯇ ꯎꯔꯛꯄ꯫ ꯑꯗꯩ ꯒꯂꯤꯄꯥꯁꯤ ꯃꯃꯤꯡꯗꯤ ꯌꯥꯝꯅ ꯎꯔꯕ ꯍꯥꯏꯇꯥꯔꯦ, ꯍꯣꯏ꯫ ꯇꯦꯛꯁ ꯑꯣꯏꯅ꯫ ꯁꯛ ꯑꯣꯏꯅꯗꯤ ꯉꯁꯤ ꯑꯍꯥꯟꯕ, ꯍꯣꯏ꯫ ꯎꯕ ꯃꯌꯥꯝꯁꯨ ꯌꯥꯎꯔꯝꯃꯅꯤ, ꯑꯗꯨꯕꯨ ꯃꯤꯑꯣꯏ ꯀꯌꯥ ꯑꯃꯗꯗꯤ ꯑꯅꯧꯕ ꯑꯣꯏꯅ, ꯍꯥꯏꯗꯤ ꯑꯍꯥꯟꯕ ꯑꯣꯏꯅ ꯎꯕꯁꯨ ꯃꯌꯥꯝ ꯌꯥꯎꯔꯝꯗꯧ ꯃꯥꯜꯂꯦ꯫ ꯃꯔꯝ ꯑꯗꯨꯅ ꯃꯈꯥ ꯆꯠꯊꯗ꯭ꯔꯤꯉꯩꯁꯤꯗ ꯒꯂꯤꯄꯥꯒꯤ ꯃꯤꯡꯗꯤ ꯇꯥꯛꯄꯤꯔꯦ, ꯁꯨꯃꯥꯏꯅ ꯊꯣꯟꯈꯤꯕꯅꯤ ꯍꯥꯏꯁꯦ, ꯑꯁꯦꯡꯕ ꯃꯤꯡꯗꯤ ꯒꯥꯂꯤꯞꯅꯦ ꯍꯥꯏꯔꯦ꯫ ꯑꯗꯣ ꯏꯁꯥꯒꯤ ꯏꯟꯇ꯭ꯔꯣꯗꯛꯁꯟ ꯍꯥꯏꯇꯥꯔꯦ, ꯏꯃꯨꯡ ꯃꯅꯨꯡ, ꯀꯩꯔꯣꯜ ꯂꯩꯀꯥꯏ, ꯀꯩ ꯂꯝꯗꯒꯤ ꯍꯧꯔꯛꯈꯤꯕ, ꯂꯥꯏꯔꯤꯛ ꯂꯥꯏꯁꯨ ꯀꯃꯥꯏꯅ ꯇꯧꯔꯛꯄ, ꯑꯗꯨꯒ ꯁꯤꯒꯤ ꯂꯝꯁꯤꯗ ꯀꯃꯥꯏꯅ ꯂꯥꯛꯈꯤꯕ, ꯈꯤꯇꯪ ꯏꯟꯇ꯭ꯔꯣ ꯇꯧꯕꯤꯌꯨ ꯍꯥꯏꯇꯥꯔꯦ꯫ ꯑꯩꯒꯤ ꯂꯩꯐꯝꯗꯤ ꯄꯣꯔꯣꯝꯄꯥꯠꯇꯒꯤꯅꯤ꯫ ꯑꯗꯨꯒ ꯑꯩꯒꯤ ꯏꯃꯥꯒꯤ ꯃꯤꯡꯅ ꯑꯩꯈꯣꯏꯒꯤ ꯀꯩꯅꯣ ꯀꯧꯏ, ꯅꯣꯡꯖꯥꯏꯃꯌꯨꯝ ꯑꯥꯁꯤꯌꯥ꯫ ꯑꯗꯨꯒ ꯑꯩꯒꯤ ꯏꯄꯥꯒꯤ ꯃꯤꯡꯅ ꯅꯣꯡꯖꯥꯏꯃꯌꯨꯝ ꯏꯕꯣꯇꯣꯝꯕꯤ꯫ ꯑꯩꯒꯤ ꯏꯆꯤꯟ ꯏꯅꯥꯎꯒꯤ ꯃꯔꯛꯇ ꯑꯩꯅ ꯑꯍꯟꯅꯦ꯫ ꯑꯣꯀꯦ꯫ ꯑꯗꯨ ꯑꯩ ꯀ꯭ꯂꯥꯁ 12 ꯄꯥꯁ ꯇꯧꯖꯔꯦ꯫ ꯑꯗꯨꯒ ꯑꯩꯅ ꯃꯁꯤꯒꯤ ꯂꯥꯏꯟꯗ ꯆꯪꯉꯛꯈꯤꯕꯁꯤ ꯌꯥꯝꯅ ꯑꯩꯈꯣꯏꯒꯤ ꯃꯇꯝꯗꯗꯤ ꯌꯥꯝ ꯋꯥꯅ ꯆꯪꯉꯛꯈ꯭ꯔꯦ ꯍꯥꯏꯇꯥꯔꯦ꯫ ꯃꯔꯝꯗꯤ ꯀꯩꯅꯣꯗ ꯏꯁꯥꯅ ꯂꯣꯏꯅ ꯁ꯭ꯄꯣꯟꯁꯔ ꯇꯧꯔꯒ, ꯑꯦꯠꯂꯤꯁ ꯑꯩꯈꯣꯏ ꯐꯤꯂꯝ ꯀꯌꯥꯗ, ꯐꯤꯂꯝꯗ ꯀꯩꯅꯣ ꯑꯦꯜꯕꯝ ꯐꯥꯎꯗ ꯏꯁꯥꯅ ꯄꯩꯁꯥ ꯄꯨꯊꯣꯛꯑꯒ ꯑꯦꯜꯕꯝ ꯅꯝꯃꯒ ꯑꯩꯒꯤ ꯇꯦꯂꯦꯟꯁꯤ ꯎꯠꯅꯕꯒꯤꯗꯃꯛꯇ ꯍꯣꯠꯅꯖꯔꯛꯑꯦꯕ꯫ ꯑꯗꯨꯒ ꯐꯤꯂꯝ ꯀꯌꯥ ꯑꯃꯗꯁꯨ ꯑꯩ ꯋꯥꯔꯛ ꯇꯧꯖꯔꯛꯈꯤ ꯃꯃꯥꯡꯗ, ꯑꯗꯨꯕꯨ ꯑꯩꯈꯣꯏꯅ ꯃꯤꯡ ꯊꯥꯕ ꯈꯣꯠꯄ ꯑꯗꯨꯝꯕ ꯑꯩ ꯀꯔꯤꯝ ꯂꯩꯇꯦ꯫ ꯑꯩꯒꯤ ꯄꯣꯠꯁꯦ ꯃꯌꯥꯝꯗ ꯑꯦꯗ ꯇꯧꯍꯧꯔꯒ ꯂꯣꯏꯔꯦ ꯍꯥꯏꯕꯒꯤ ꯋꯥꯈꯜꯗ ꯑꯩꯈꯣꯏꯅ ꯑꯍꯥꯟꯕꯗꯤ ꯁꯤꯒꯨꯝꯕꯗ ꯄꯨꯊꯣꯔꯛꯈꯤꯕꯅꯤ꯫ ꯃꯇꯝ ꯑꯃꯗ ꯀꯣꯁꯇ꯭ꯌꯨꯝꯒꯩꯁꯨ ꯃꯅꯤꯄꯨꯔ ꯐꯤꯂꯝꯗ ꯊꯣꯏꯅ ꯂꯩꯔꯝꯗꯦ꯫ ꯃꯁꯥ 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 ꯃꯁꯥꯒꯤ ꯀꯩꯅꯣ ꯇꯧꯔꯝꯃꯦ꯫ ꯑꯗꯨꯕꯨ ꯑꯩꯈꯣꯏꯅ ꯁꯨꯃꯥꯏꯅ ꯇꯧꯕꯁꯤꯗꯒꯤꯗꯤ ꯍꯦꯔꯣꯏꯟꯁꯤꯡꯁꯤꯅꯁꯨ ꯑꯥꯔꯇꯤꯁꯁꯤꯡ, ꯃꯔꯝꯗꯤ ꯍꯥꯏꯗꯤ ꯑꯩꯈꯣꯏ ꯐꯤꯂꯝ ꯑꯥꯔꯇꯤꯁꯁꯤꯡꯁꯤꯅ ꯁꯨꯃꯥꯏꯅ ꯀꯣꯁꯇ꯭ꯌꯨꯝ ꯑꯃ ꯂꯩꯔꯛꯄ ꯇꯥꯔꯗꯤ ꯃꯣꯏꯗꯁꯨ ꯌꯥꯝꯅ ꯏꯖꯤ ꯑꯣꯏꯔꯦ ꯍꯥꯏꯕꯗꯣ, ꯑꯗꯨꯒꯤꯗꯃꯛꯇ ꯀꯩꯅꯣ ꯇꯧꯔ ꯃꯇꯨꯡꯗ ꯑꯩꯈꯣꯏ ꯃꯗꯩꯗ ꯐꯤꯂꯝ ꯁꯤꯗ ꯑꯩꯈꯣꯏ ꯀꯣꯁꯇ꯭ꯌꯨꯝ ꯗꯤꯖꯥꯏꯅꯔꯒꯤ ꯆꯠꯅꯕꯤꯁꯤ ꯍꯧꯔꯛꯈꯤꯕꯅꯤ ꯃꯅꯤꯄꯨꯔꯗ꯫ ꯑꯣꯀꯦ꯫ ꯑꯗꯨꯕꯨ ꯀꯣꯁꯇ꯭ꯌꯨꯝ ꯗꯤꯖꯥꯏꯅꯤꯡꯁꯦ ꯍꯦꯛ ꯇ꯭ꯔꯦꯅꯤꯡꯒꯨꯝꯕ ꯌꯥꯎꯕꯤꯔꯨꯕ ꯂꯩꯕ꯭ꯔꯥ, ꯅꯠꯇ꯭ꯔꯒ ꯀꯣꯔꯁ ꯌꯥꯎꯕꯤꯔꯨꯕ꯭ꯔꯥ? ꯁꯤ ꯀꯃꯥꯏꯅ ꯁꯤꯒꯤ ꯁ꯭ꯀꯤꯜ ꯑꯩꯒꯤ ꯃꯌꯥꯝꯁꯦ? ꯁꯤꯒꯤ ꯇ꯭ꯔꯦꯅꯤꯡꯁꯤ ꯉꯁꯥꯏꯒꯤ ꯑꯩꯅ ꯍꯥꯏꯕ ꯀꯖꯟ ꯁꯤꯁꯇꯔ ꯍꯥꯏꯁꯦ, ꯁꯤꯒꯤ ꯑꯉꯥꯡ ꯑꯅꯤꯁꯤꯒꯤ ꯃꯃꯥꯁꯦ ꯁꯤꯗꯒꯤ ꯑꯩꯗꯤ ꯑꯩꯒꯤ ꯀꯩꯅꯣꯁꯦ ꯃꯉꯣꯟꯗꯒꯤ ꯇꯝꯃꯛꯈꯤꯕꯅꯤ꯫ ꯑꯣꯀꯦ, ꯑꯩꯈꯣꯏꯒꯤ ꯍꯥꯏꯗꯤ ꯌꯨꯝꯗꯒꯤ ꯑꯗꯨꯝ ꯇꯝꯖꯕꯅꯦꯕ ꯑꯗꯨꯝ ꯃꯌꯥꯝꯁꯦ? ꯃꯉꯣꯟꯗꯒꯤꯅꯦ꯫ ꯃꯥꯁꯦ ꯑꯩꯈꯣꯏꯒꯤ ꯃꯅꯤꯄꯨꯔꯗ ꯑꯍꯥꯟꯕꯗ ꯄꯨꯅꯝ ꯔꯥꯅꯤ ꯍꯥꯏꯅ ꯃꯅꯤꯄꯨꯔ ꯐꯦꯁꯟ ꯁꯣꯒ ꯇꯧꯕ ꯈꯣꯠꯄ ꯃꯉꯣꯟꯗꯒꯤ ꯁꯤꯒꯨꯝꯕ ꯑꯥꯏꯗꯤꯌꯥ ꯃꯌꯥꯝꯁꯦ ꯑꯩ ꯃꯉꯣꯟꯗꯒꯤ ꯂꯧꯖꯔꯛꯈꯤ꯫ ꯑꯗꯨꯒ ꯑꯩꯅ ꯌꯥꯝꯅ ꯐꯦꯃꯤꯂꯤꯗꯨꯃꯅ ꯂꯩꯔꯝꯃꯤꯕ ꯑꯩꯈꯣꯏꯒꯤ ꯀꯩ ꯍꯥꯏꯇꯥꯔꯦ, ꯑꯩꯈꯣꯏ ꯂꯩꯀꯥꯏꯒꯤ ꯁꯨꯃꯥꯏꯅ ꯋꯥꯡꯈꯦꯝ ꯐꯦꯃꯤꯂꯤꯁꯤ ꯑꯥꯔꯠ ꯑꯃꯗꯤ ꯁꯨꯝ ꯐꯦꯁꯟꯗ ꯃꯍꯧꯁꯥꯗꯒꯤ ꯑꯗꯨꯝ ꯀꯩꯅꯣ ꯑꯣꯏꯔꯛꯑꯕꯅꯦ꯫ ꯑꯗꯨꯅ ꯃꯣꯏꯗꯒꯤ ꯑꯩꯅ ꯀꯥꯟꯅꯕ ꯁꯤꯒꯨꯝꯕꯒꯤ ꯂꯥꯏꯟꯁꯤꯗ ꯑꯩꯅ ꯉꯁꯤꯐꯥꯎ ꯇꯧꯔꯤꯁꯦ ꯃꯣꯏꯒꯤ ꯌꯥꯝꯅ ꯁꯞꯄꯣꯔꯠ ꯂꯩ ꯍꯥꯏꯇꯥꯔꯦ, ꯃꯣꯏꯅ ꯌꯥꯝ ꯃꯇꯦꯡ ꯄꯥꯡꯕꯤꯔꯛꯈꯤ꯫ ꯑꯣꯀꯦ꯫ ꯑꯗꯣ ꯀꯌꯥꯝ ꯀꯨꯏꯅꯗꯤ ꯍꯥꯏꯔꯤꯕ ꯑꯩꯈꯣꯏꯒꯤ ꯏꯆꯦ ꯊꯣꯛꯇꯣꯔꯤꯕ꯭ꯔꯥ? ꯑꯩꯈꯣꯏ ꯄꯨꯅꯝ ꯔꯥꯅꯤꯁꯦ? ꯃꯥꯅꯦ, ꯏꯆꯦ ꯊꯣꯛꯇꯣꯏꯅꯦ꯫ ꯏꯆꯦꯁꯤꯒꯤ ꯃꯈꯥꯗ ꯀꯌꯥꯝ ꯀꯨꯏꯅꯗꯤ ꯇ꯭ꯔꯦꯅꯤꯡ ꯍꯥꯏꯒꯗ꯭ꯔꯥ ꯂꯧꯕꯤꯔꯛꯏ? ꯑꯗꯨꯒ ꯏꯟꯗꯤꯄꯦꯟꯗꯦꯟꯠꯂꯤ ꯁꯨꯃꯥꯏꯅ ꯊꯣꯛꯂꯛꯄꯁꯤꯅ ꯀꯌꯥꯝ ꯀꯨꯏꯕꯤꯔꯦ? ꯑꯩ ꯃꯉꯣꯟꯗ ꯇ꯭ꯔꯦꯅꯤꯡ ꯂꯧꯕꯗꯤ ꯍꯥꯏꯕꯗꯤ ꯃꯔꯝꯗꯤ ꯀꯩꯅꯣ ꯍꯥꯏꯕꯗ ꯃꯥꯒꯤ ꯃꯇꯨꯡꯗ ꯏꯟꯅꯔꯒ ꯃꯥꯅ ꯇꯧꯔꯤꯕ, ꯃꯥꯅ ꯀꯩꯅꯣ ꯇꯧꯔꯤ ꯃꯌꯥꯝꯁꯦ ꯑꯩ ꯑꯗꯨꯝ ꯌꯦꯡꯉꯒ ꯃꯉꯣꯟꯗꯒꯤ ꯃꯥꯒ ꯇꯥꯟꯅꯔꯒ, ꯑꯗꯨꯃꯥꯏꯅ ꯑꯩ ꯊꯕꯛ ꯀꯌꯥ ꯑꯃ ꯇꯧꯔ ꯃꯇꯨꯡꯗ ꯑꯩ ꯏꯟꯗꯤꯄꯦꯟꯗꯦꯟꯠ ꯏꯁꯥꯒꯤ ꯑꯣꯏꯅ ꯇꯧꯖꯔꯛꯄꯗꯤ ꯑꯩ ꯆꯍꯤ, ꯑꯩ ꯃꯁꯤ 10ꯃꯨꯛꯇꯤ ꯁꯨꯔꯅꯦꯅ ꯈꯜꯂꯦ꯫ ꯑꯩ ꯐꯤꯂꯝꯒꯤ ꯂꯥꯏꯟꯁꯤꯗ ꯐꯤꯂꯝꯒꯤ ꯂꯥꯏꯟꯁꯤꯗ ꯑꯩꯅ ꯇꯧꯖꯔꯛꯄꯁꯦ꯫ ꯀ꯭ꯔꯦꯗꯤꯠ ꯌꯥꯎꯒꯦꯔꯥ ꯌꯥꯎꯗ꯭ꯔꯣ? ꯌꯥꯎꯒꯦꯔꯥ ꯌꯥꯎꯔꯣꯏꯒꯦꯔꯥ ꯇꯧꯔꯒꯦ꯫ ꯑꯗꯨꯒ ꯑꯩꯅ ꯏꯁꯥꯒꯤ ꯀ꯭ꯔꯦꯗꯤꯠ ꯌꯥꯎꯅ ꯑꯩꯅ ꯑꯍꯥꯟꯕ ꯀꯩꯅꯣ ꯇꯧꯖꯗꯦ, ꯑꯥꯏꯁꯣꯃꯅꯤꯒꯤ ꯐꯤꯂꯝꯗꯒꯤ ꯑꯍꯥꯟꯕ ꯑꯩ ꯍꯧꯔꯛꯈꯤ꯫ ꯑꯥꯏꯁꯣꯃꯅꯤ, ꯀꯔꯝꯕ ꯐꯤꯂꯝ ꯑꯣꯏꯗꯣꯏꯅꯣ? ꯃꯥꯒꯤ ꯐꯤꯂꯝꯁꯦ ꯀꯔꯤꯒꯤ ꯏꯟꯊꯣꯛꯄꯤꯔꯤꯅ, ꯗꯦꯕꯤꯇꯥꯅꯦ, ꯅꯠꯇꯦ, ꯕꯤꯅꯤꯇꯥꯅꯦ, ꯀꯅꯥ, ꯀꯥꯎꯕꯨ ꯀꯥꯎꯔꯦ ꯑꯩ, ꯀꯨꯏꯃꯟꯗꯅ꯫ ꯃꯣꯏ ꯈꯔ ꯀꯩꯅꯣ ꯇꯧꯕꯗꯒꯤ ꯑꯩ ꯁꯤꯗꯒꯤ ꯑꯩ ꯈꯔ ꯑꯗꯨꯝ ꯀꯩꯅꯣ ꯇꯧꯖꯔꯦ꯫ ꯑꯗꯨꯒ ꯑꯩꯅ ꯐꯨꯜ ꯑꯩꯒꯤ ꯐꯤꯂꯝꯗ ꯃꯤꯡ ꯊꯥꯔꯒ ꯑꯩꯅ ꯏꯁꯥꯒꯤ ꯑꯍꯥꯟꯕ ꯆꯣꯡꯊꯣꯔꯛꯈꯤꯕꯗꯤ ꯌꯥꯏꯁ꯭ꯀꯨꯜ ꯄꯥꯈꯪ ꯑꯉꯥꯎꯕ, ꯀꯪꯂꯥ ꯐꯤꯂꯝꯁꯀꯤ꯫ ꯑꯩ ꯁꯤꯗꯒꯤ ꯑꯍꯥꯟꯕ ꯑꯩꯒꯤ ꯀꯩꯅꯣꯗ, ꯑꯗꯨꯒ ꯑꯩ ꯃꯁꯤꯒꯤ ꯐꯤꯂꯝꯁꯤꯗ ꯑꯩ ꯁ꯭ꯇꯦꯠ ꯐꯤꯂꯝ ꯐꯦꯁꯇꯤꯚꯦꯜ ꯑꯦꯋꯥꯔꯗꯁꯨ ꯐꯪꯖꯔꯛꯈꯤ ꯑꯍꯥꯟꯕꯁꯤꯗ꯫ ꯑꯣꯀꯦ, ꯌꯦꯁ, ꯑꯍꯥꯟꯕ ꯑꯍꯥꯟꯕ ꯃꯤꯡ ꯀꯩꯅꯣꯗ, ꯊꯥꯔ ꯊꯣꯛꯄꯁꯦ꯫ ꯃꯤꯡ ꯊꯥꯔ ꯊꯣꯛꯄꯁꯤꯗ ꯑꯗꯨꯝ꯫ ꯑꯣꯀꯦ, ꯌꯥꯝ ꯅꯨꯡꯉꯥꯏꯖꯩ꯫ ꯑꯗꯨꯗꯤ ꯍꯥꯏꯔꯤꯕ ꯌꯥꯏꯁ꯭ꯀꯨꯜꯒꯤ ꯐꯤꯂꯝ ꯑꯉꯥꯎꯕ ꯍꯥꯏꯇꯥꯔꯦ, ꯃꯁꯤ ꯊꯣꯛꯄ ꯃꯇꯝꯁꯤꯗꯒꯤ ꯐꯪꯉꯛꯄ ꯏꯟꯁꯄꯤꯔꯦꯁꯟꯗꯨꯅ ꯍꯦꯟꯅ ꯃꯈꯥ ꯇꯥꯅ ꯇꯧꯅꯤꯡꯕꯁꯨ ꯂꯩꯔꯝꯕ ꯌꯥꯏ꯫ ꯑꯗꯨꯕꯨ ꯑꯦꯋꯥꯔꯗ ꯐꯪꯕꯗꯒꯤ ꯑꯣꯏꯗꯣꯏꯔꯥ, ꯅꯠꯇ꯭ꯔꯒ ꯃꯁꯤꯒꯤ ꯃꯇꯨꯡꯗꯁꯨ ꯃꯇꯝ ꯆꯪꯈꯤꯕ꯭ꯔꯥ? ꯍꯧꯖꯤꯛ ꯃꯌꯥꯝꯅ ꯒꯂꯤꯞꯄꯥ ꯍꯥꯏꯔꯒ ꯁꯛ ꯎꯗ꯭ꯔꯒꯁꯨ ꯒꯂꯤꯞꯄꯥ ꯍꯥꯏꯕꯁꯤꯗ ꯃꯌꯥꯝꯅ ꯁꯒꯥꯛ ꯀꯥꯏꯅ ꯈꯪꯅꯔꯤꯁꯦ, ꯃꯁꯤꯒꯤ ꯁ꯭ꯇꯦꯖꯁꯤꯗꯤ ꯀꯃꯥꯏꯅ ꯑꯗꯨ ꯇꯧꯕꯤꯔꯛꯈꯤ? ꯑꯩ ꯃꯗꯨ ꯑꯦꯋꯥꯔꯗ ꯐꯪꯉꯦꯅ ꯍꯥꯏꯅ ꯑꯩꯉꯣꯟꯗ ꯇꯣꯉꯥꯟꯕ ꯀꯩꯅꯣ ꯇꯧꯕꯗꯤ ꯑꯃꯠꯇ ꯄꯣꯡꯊꯣꯛꯇ ꯀꯩꯅꯣ ꯇꯧꯕꯩꯗꯤ ꯂꯩꯖꯗꯦ꯫ ꯃꯔꯝꯗꯤ ꯀꯩꯅꯣꯗ, ꯕꯤꯗ꯭ꯌꯥ ꯍꯥꯏꯕꯁꯤꯗꯤ ꯁꯤꯔꯐꯥꯎ ꯇꯝꯕꯒꯤ ꯂꯣꯏꯕ ꯅꯥꯏꯕ ꯂꯩꯇꯦ꯫ ꯑꯗꯨꯅ ꯑꯩꯒꯤ ꯍꯣꯠꯅꯕꯗꯤ ꯑꯗꯨꯝ, ꯑꯩꯗꯤ ꯍꯥꯏꯕ ꯇꯥꯔꯗꯤ ꯑꯩꯈꯣꯏꯗꯤ ꯇꯨꯝꯕ ꯐꯥꯎꯗꯅꯦ, ꯑꯥꯏꯗꯤꯌꯥꯗꯨꯃ ꯍꯧꯖꯤꯛ ꯈꯨꯗꯛꯇ ꯂꯥꯛꯇꯦ, ꯈꯨꯗꯛꯇ ꯍꯧꯒꯠꯂꯒ ꯑꯥꯏꯗꯤꯌꯥꯗꯣ ꯑꯩꯅ ꯅꯤꯡꯁꯤꯡꯉꯤ ꯃꯇꯝꯗꯨꯗ ꯍꯣꯠꯅꯍꯧꯕ꯫ ꯅꯠꯇ꯭ꯔꯒꯗꯤ ꯍꯣꯏ, ꯅꯣꯡꯉꯥꯟꯕꯗ ꯑꯗꯨꯝ ꯇꯣꯉꯥꯟꯅ ꯑꯃ ꯀꯩꯅꯣ ꯑꯃꯗ ꯆꯠꯈꯤꯗꯣꯏꯅꯦꯕ꯫ ꯑꯗꯨꯅ ꯃꯁꯤꯗꯤ ꯍꯣꯠꯅꯕꯁꯤꯗꯤ ꯀꯩꯅꯣ, ꯀꯩ ꯍꯥꯏꯅꯤ, ꯑꯩꯈꯣꯏꯒꯤ ꯂꯣꯏꯕ ꯅꯥꯏꯕ ꯂꯩꯇꯦ ꯍꯥꯏꯖ ꯇꯥꯔꯦ꯫ ꯌꯥꯝ ꯆꯨꯝꯕ ꯋꯥꯐꯝꯅꯦ꯫ ꯑꯗꯣ ꯍꯥꯏꯔꯤꯕ ꯑꯥꯏꯗꯤꯌꯥ ꯃꯌꯥꯝꯁꯦ, ꯐꯣꯔ ꯑꯦꯛꯖꯥꯝꯄꯜ, ꯑꯩꯈꯣꯏ ꯐꯤꯂꯝ ꯅꯝꯕ ꯁꯦꯠꯇꯁꯨ ꯑꯗꯨꯝ ꯆꯠꯄꯤꯔꯝꯒꯅꯤ꯫ ꯆꯠꯆꯩ꯫ ꯆꯠꯂꯤꯉꯩ ꯃꯅꯨꯡꯗ ꯈꯨꯗꯛꯇ ꯑꯗꯨꯃꯥꯏꯅ ꯂꯥꯛꯄꯒꯁꯨ ꯌꯥꯎꯔꯝꯒꯅꯤ꯫ ꯌꯥꯎꯋꯦ꯫ ꯑꯗꯣ ꯑꯗꯩ ꯐꯤꯂꯝ ꯅꯝꯃꯤꯕꯅꯤꯅ ꯑꯗꯨꯗꯗꯤ ꯈꯨꯗꯛꯇ ꯑꯃꯨꯛ ꯗꯤꯖꯥꯏꯟꯗꯣ ꯑꯗꯨꯁꯨ ꯑꯩ ꯇꯧꯖꯩ, ꯃꯌꯥꯝꯅ ꯑꯩꯁꯦ ꯑꯗꯨꯝ ꯌꯦꯇꯨꯝ ꯑꯃꯒ ꯂꯪ ꯑꯃ ꯍꯥꯏꯔꯒꯁꯨ ꯈꯪꯅꯩꯌꯦꯕ꯫ ꯁꯦꯠꯇꯁꯨ ꯑꯗꯨꯝ ꯆꯠꯂꯤꯕ ꯑꯩ ꯁꯦꯠꯇ ꯀꯩꯒꯨꯝꯕ ꯑꯩꯅ ꯄꯨꯔꯤꯕ ꯄꯣꯠꯁꯦ, ꯁꯤꯗ ꯑꯩꯉꯣꯟꯗ ꯇꯣꯉꯥꯟꯕ ꯀꯩꯅꯣ ꯊꯣꯛꯂꯛꯑꯦ, ꯑꯩ ꯀꯥꯇꯤꯅ ꯈꯨꯗꯛꯇ ꯀꯛꯊꯠꯂꯒ ꯑꯩ ꯌꯦꯇꯨꯝ ꯑꯃꯒ ꯂꯪ ꯑꯃꯒꯅ ꯑꯩ ꯐꯣꯠꯂꯒ ꯑꯗꯨꯝ ꯗ꯭ꯔꯦꯁ ꯑꯃ ꯑꯩ ꯁꯦꯝꯕꯒꯤ ꯉꯝꯕꯒꯤ ꯑꯩꯉꯣꯟꯗ ꯇꯦꯂꯦꯟ ꯂꯩ꯫ ꯃꯁꯤ ꯑꯩꯅ ꯁꯤ ꯍꯩꯔꯦ ꯃꯨꯛꯄꯒꯤ ꯋꯥ ꯅꯠꯇꯦꯀꯣ, ꯑꯩꯉꯣꯟꯗ ꯂꯩꯖꯕ ꯑꯦꯛꯁꯄꯤꯔꯤꯌꯦꯟꯁꯇꯨꯒꯤ ꯍꯥꯏꯖꯕ ꯋꯥꯅꯤ꯫ ꯄ꯭ꯔꯦꯛꯇꯤꯁ ꯇꯧꯔꯛꯄꯁꯦ ꯀꯨꯏꯅ ꯁꯥꯡꯅ ꯇꯧꯔꯛꯑꯕꯅꯤꯅ꯫ ꯑꯩ ꯁꯨꯃꯥꯏꯅ ꯀꯩꯅꯣ ꯇꯧꯖꯕꯁꯤꯒꯤ ꯁꯨꯝ ꯑꯗꯨꯝ ꯑꯗꯨꯕꯨ, ꯂꯩꯖꯩ꯫ ꯑꯗꯨꯅ ꯐꯤꯂꯝ ꯁꯦꯠꯇ ꯏꯃꯤꯗꯤꯌꯦꯠꯂꯤ ꯂꯥꯛꯄ ꯑꯥꯏꯗꯤꯌꯥ ꯑꯦꯛꯖꯤꯀ꯭ꯌꯨꯠ ꯇꯧꯕꯒꯤ ꯋꯥꯅꯤ꯫ ꯑꯗꯨ ꯅꯠꯇꯕꯗ ꯑꯩꯅ ꯐꯖꯕ ꯗ꯭ꯔꯦꯁ ꯑꯃ, ꯀꯣꯁꯇ꯭ꯌꯨꯝ ꯑꯃ ꯗꯤꯖꯥꯏꯟ ꯇꯧꯔꯒꯦ ꯍꯥꯏꯕꯒꯤ ꯗꯤꯖꯥꯏꯅꯤꯡꯒꯤ ꯑꯥꯏꯗꯤꯌꯥ, ꯃꯁꯤ ꯌꯦꯛꯊꯣꯛꯑꯒ ꯈꯣꯠꯇꯣꯛꯑꯒ ꯑꯩꯈꯣꯏꯅ ꯐꯦꯁꯟ ꯗꯤꯖꯥꯏꯅꯔꯒ ꯇꯧꯅꯕ ꯑꯗꯨꯃꯥꯏꯅꯒ ꯇꯧꯕ ꯖꯥꯠꯂꯥ? ꯑꯗꯨꯒ ꯏꯁꯥꯒꯤ ꯑꯣꯏꯅ ꯋꯥꯔꯛꯁꯣꯞꯀꯨꯝꯕ ꯍꯥꯏꯒꯗ꯭ꯔꯥ, ꯌꯨꯝꯗ ꯁꯤꯒꯤ ꯀ꯭ꯂꯤꯅꯤꯛ ꯃꯆꯥ ꯑꯃ ꯍꯥꯡꯉ, ꯕꯨꯇꯤꯛꯀꯨꯝꯕ ꯍꯥꯡꯉꯒ ꯇꯧꯕꯤꯕ꯭ꯔꯥ? ꯑꯗꯨꯒ ꯏꯁꯥꯒꯤ ꯃꯈꯥꯗ ꯃꯤꯒꯁꯨ ꯑꯗꯨꯝ ꯊꯝꯕꯤꯕ꯭ꯔꯥ, ꯀꯃꯥꯏꯅ ꯇꯧꯏ? ꯑꯩꯒꯤ ꯑꯉꯥꯡꯁꯤꯡ ꯑꯗꯨꯝ ꯑꯩꯈꯣꯏ ꯂꯩꯃꯤꯟꯅꯕ, ꯑꯩꯈꯣꯏ ꯊꯕꯛ ꯄꯨꯟꯅ ꯇꯧꯃꯤꯟꯅꯕ ꯑꯉꯥꯡꯁꯤꯡ ꯑꯗꯨꯝ ꯂꯩ꯫ ꯑꯗꯣ ꯃꯁꯤꯗ ꯀꯩꯒꯨꯝꯕ ꯑꯩꯒꯤꯗꯤ ꯑꯥꯏꯗꯤꯌꯥꯁꯤ ꯑꯗꯨꯝ ꯑꯩꯅ ꯈꯟꯖꯕ, ꯍꯥꯏꯕꯗꯤ ꯑꯗꯨꯝ ꯇꯣꯉꯥꯟꯅ ꯃꯁꯤꯃ ꯑꯩꯅ ꯇꯧꯕꯁꯤꯗ ꯃꯤꯒ ꯈꯤꯇꯪ ꯃꯥꯟꯅꯔꯛꯄ ꯇꯥꯔꯗꯤ ꯑꯩ ꯃꯁꯤ ꯈꯤꯇꯪ ꯆꯦꯟꯖ ꯇꯧꯊꯣꯛꯀꯦ ꯍꯥꯏꯕꯒꯨꯝꯕ꯫ ꯑꯗꯨꯒ ꯑꯩꯒꯤ, ꯀꯩ ꯍꯥꯏꯅꯤ, ꯃꯁꯤ ꯏꯁꯣꯔꯅ ꯄꯤꯕ ꯍꯥꯏꯒꯗ꯭ꯔꯥ ꯈꯪꯗꯦꯀꯣ, ꯑꯩꯉꯣꯟꯗ ꯇꯣꯉꯥꯟꯕ ꯊꯕꯛꯁꯤ ꯇꯧꯔꯝꯗꯥꯏꯁꯤꯗ ꯑꯩꯉꯣꯟꯗ ꯇꯣꯉꯥꯟꯕ ꯀꯩꯅꯣꯝꯃ ꯑꯗꯨꯝ ꯋꯥꯈꯜ ꯑꯃ ꯑꯗꯨꯝ ꯂꯥꯛꯆꯕ ꯑꯃ ꯑꯩꯒꯤꯗꯤ ꯏꯁꯥꯅ ꯑꯗꯨꯝ ꯌꯥꯎꯖꯩ ꯍꯥꯏꯇꯥꯔꯦ꯫ ꯑꯗꯨꯒ ꯑꯩꯒꯤ ꯂꯣꯏꯅꯔꯤꯕ ꯑꯉꯥꯡꯁꯤꯡꯗꯁꯨ ꯌꯥꯝꯅ ꯃꯣꯏꯁꯨ ꯇꯦꯂꯦꯟ ꯂꯩꯕ ꯍꯥꯏꯇꯥꯔꯦꯀꯣ, ꯁꯞꯄꯣꯔꯠ ꯑꯗꯨꯒꯨꯝꯕꯁꯨ ꯌꯥꯝꯅ ꯑꯗꯨꯝ ꯄꯤꯖꯩ ꯍꯥꯏꯇꯥꯔꯦ꯫ ꯑꯗꯣ ꯀꯣꯁꯇ꯭ꯌꯨꯝ ꯑꯃ ꯍꯥꯏꯇꯥꯔꯦ, ꯐꯣꯔ ꯑꯦꯛꯖꯥꯝꯄꯜ, ꯐꯤꯂꯝ ꯁꯦꯠ, ꯐꯤꯂꯝ ꯅꯠꯇ꯭ꯔꯒ ꯃ꯭ꯌꯨꯖꯤꯛ ꯚꯤꯗꯤꯑꯣ ꯑꯃꯒꯤ, ꯃ꯭ꯌꯨꯖꯤꯛ ꯚꯤꯗꯤꯑꯣꯗꯗꯤ ꯊꯨꯅ ꯊꯨꯅꯁꯨ ꯑꯩꯈꯣꯏ ꯀꯣꯁꯇ꯭ꯌꯨꯝꯁꯤ ꯃꯊꯧꯁꯨ ꯇꯥꯔꯝꯗꯧ ꯃꯥꯜꯂꯦ꯫ ꯇꯥꯏ꯫ ꯑꯗꯣ ꯃꯣꯏꯅ ꯗꯦꯠ ꯁꯦꯗꯨꯜ ꯄꯤꯁꯜꯂꯛꯄ, ꯑꯗꯨꯒ ꯁꯣꯝꯗꯅ ꯗꯤꯖꯥꯏꯟꯁꯨ ꯃꯣꯏꯅ ꯍꯥꯏꯔꯤꯗꯨꯒꯤ ꯃꯇꯨꯡ ꯏꯟꯅ ꯆꯥꯟꯅꯕ ꯑꯃ ꯁꯦꯝꯕꯗ ꯁꯨꯝꯕꯗ ꯀꯌꯥꯝ ꯀꯨꯏꯅꯒꯗꯤ ꯆꯪꯉꯤ, ꯀꯃꯥꯏꯅ ꯇꯧꯕꯤ? ꯃꯁꯤ ꯑꯍꯥꯟꯕꯗꯗꯤ ꯑꯩꯈꯣꯏ ꯍꯥꯟꯅ ꯅꯍꯥꯟꯋꯥꯏꯗꯤ ꯑꯩꯈꯣꯏꯁꯨ ꯌꯥꯝꯅ ꯀꯩꯅꯣ ꯇꯧꯔꯛꯄ ꯃꯇꯝꯗꯨꯗꯗꯤ ꯃꯣꯏꯅ ꯍꯥꯏꯔꯛꯄꯁꯤꯗ ꯉꯝꯅꯅꯕ ꯑꯩꯈꯣꯏ ꯀꯩꯅꯣ ꯇꯧꯋꯦ꯫ ꯑꯗꯣ ꯍꯧꯖꯤꯛꯇꯤ ꯑꯩꯈꯣꯏꯁꯨ ꯑꯗꯨꯝ ꯍꯥꯏꯔꯦ, "ꯏꯁꯩ ꯑꯃ ꯅꯝꯒꯗꯕ ꯂꯩꯔ ꯇꯥꯔꯗꯤ ꯅꯨꯃꯤꯠ 5ꯅꯤꯗꯤ ꯑꯩꯈꯣꯏꯗ ꯃꯇꯝ ꯄꯤꯌꯣ, ꯍꯌꯦꯡ ꯑꯦꯜꯕꯝ ꯅꯝꯒꯅꯤ ꯍꯥꯏ ꯉꯁꯤ ꯍꯥꯏꯕꯁꯦ, ꯃꯁꯤꯗꯤ ꯇꯧꯕꯤꯒꯅꯨ꯫" ꯃꯔꯝꯗꯤ ꯀꯩꯅꯣꯗ ꯑꯩꯈꯣꯏꯒꯤ ꯍꯥꯟꯅꯗꯤ ꯑꯩꯈꯣꯏꯁꯨ ꯑꯗꯨꯝ ꯄꯪꯇꯧ ꯇꯧꯔꯝꯃꯦ, ꯍꯧꯖꯤꯛꯇꯤ ꯇꯣꯉꯥꯟꯕ ꯃꯅꯤꯄꯨꯔꯒꯤ ꯐꯤꯂꯝ ꯑꯦꯜꯕꯝꯁꯤꯁꯨ ꯌꯨꯇ꯭ꯌꯨꯕꯇ ꯀꯩꯗ ꯁꯤ ꯑꯩꯈꯣꯏꯒꯤ ꯂꯣꯏꯅ ꯃꯌꯥꯝ ꯎꯅꯔꯕꯅꯤꯅ, ꯃꯅꯤꯄꯨꯔ ꯈꯛꯇ ꯅꯠꯇꯅ ꯃꯅꯤꯄꯨꯔ ꯈꯛꯇ ꯅꯠꯇꯅ ꯑꯥꯎꯠꯁꯥꯏꯗ ꯂꯣꯏꯅꯃꯛ ꯀꯩꯅꯣ ꯋꯥꯔꯜꯗ ꯂꯣꯏ ꯎꯔꯕꯅꯤꯅ, ꯉꯁꯥꯏꯒꯤ ꯑꯩꯈꯣꯏꯒꯤ ꯄꯣꯠꯁꯤꯁꯨ ꯃꯌꯥꯝꯅ ꯌꯦꯡꯕꯗ ꯑꯁ ꯍꯥꯏꯕ ꯄꯣꯠꯇꯣ ꯑꯣꯏꯍꯟꯅꯤꯡꯕ ꯑꯃ ꯑꯩꯈꯣꯏꯗ ꯂꯥꯛꯑꯦꯕ ꯍꯧꯖꯤꯛꯇꯤ꯫ ꯁꯨꯝ ꯑꯩꯈꯣꯏ ꯉꯁꯤ ꯃꯤꯗꯤꯌꯥ ꯄꯥꯔꯠꯅꯔ ꯃꯌꯥꯝꯁꯤꯅ ꯑꯩꯈꯣꯏꯗ ꯀꯩ ꯍꯥꯏꯅꯤ, ꯁꯞꯄꯣꯔꯠ ꯇꯧꯕꯤꯔꯒ ꯑꯩꯈꯣꯏꯒꯤ ꯂꯩꯔꯤꯕ ꯄꯣꯠ ꯀꯩꯅꯣ ꯃꯌꯥꯝꯁꯦ, ꯑꯦꯛꯁꯄꯤꯔꯤꯌꯦꯟꯁ ꯃꯌꯥꯝꯁꯦ ꯀꯩꯅꯣ ꯑꯦꯛꯁꯄꯣꯔꯠ ꯇꯧꯕꯤꯔꯕꯅꯤꯅ ꯑꯩꯈꯣꯏꯅ ꯍꯦꯟꯅ ꯍꯣꯠꯅꯖꯅꯤꯡꯕꯒꯤ ꯀꯩꯅꯣ ꯇꯧꯅꯤꯡꯕꯒꯤ ꯀꯩꯅꯣ ꯂꯥꯛꯑꯕꯅꯤꯅ ꯑꯩꯈꯣꯏꯅ, ꯀꯩ ꯍꯥꯏꯇꯥꯔꯦ, ꯑꯗꯨꯅ ꯊꯕꯛꯁꯦ ꯇꯧꯕ ꯃꯇꯝꯗ ꯑꯩꯈꯣꯏ ꯃꯣꯏꯗ ꯑꯩꯈꯣꯏꯅ ꯃꯇꯝꯁꯦ ꯅꯤꯔꯦꯕ꯫ ꯑꯗꯨ ꯈꯨꯗꯛꯇ ꯍꯥꯏꯔꯛꯄꯒꯨꯝꯕꯁꯦ ꯑꯗꯨꯝ ꯑꯩꯈꯣꯏ ꯋꯥꯔꯧꯔꯣꯅꯨ ꯁꯥꯎꯔꯅꯨ ꯐꯖꯅ ꯑꯗꯨꯝ ꯍꯥꯏꯅꯔꯒ ꯑꯗꯨꯝ ꯀꯩꯅꯣ ꯇꯧꯔꯦ꯫ ꯑꯩꯈꯣꯏꯒꯤ ꯂꯝꯁꯤꯗꯁꯨ ꯁꯨꯃꯥꯏꯅ ꯍꯥꯏꯅꯕ ꯂꯩ, ꯑꯩꯈꯣꯏꯒꯤ ꯖꯔꯅꯦꯂꯤꯖꯝꯒꯤ ꯂꯝꯁꯤꯗ ꯑꯩꯈꯣꯏ ꯖꯔꯅꯦꯂꯤꯖꯝꯁꯤ ꯇꯝꯅꯤꯡꯉꯤ, ꯇꯝꯃꯒ ꯇꯧꯕ ꯌꯥꯒꯗ꯭ꯔꯥ ꯍꯥꯏꯅ ꯍꯪꯉꯛꯄ ꯀꯣꯏꯁꯟ ꯃꯌꯥꯝ ꯂꯩ꯫ ꯑꯩꯈꯣꯏꯅ ꯇꯝꯕꯁꯨ ꯌꯥꯏ, ꯇꯝꯗ꯭ꯔꯒꯁꯨ ꯑꯗꯨꯝ ꯄ꯭ꯔꯦꯛꯇꯤꯁ ꯇꯧ ꯇꯥꯔꯒꯗꯤ ꯃꯗꯨꯅ ꯈ꯭ꯋꯥꯏꯗꯒꯤ ꯑꯁꯦꯡꯕ ꯇ꯭ꯔꯦꯅꯤꯡꯅꯤ ꯍꯥꯏꯅ ꯑꯩꯈꯣꯏꯅ ꯍꯥꯏꯕꯁꯨ ꯌꯥꯎꯏ꯫ ꯑꯗꯨꯃꯥꯏꯅ ꯇꯧꯗꯅ ꯏꯁꯥꯒꯤ ꯀꯦꯁꯇꯁꯨ ꯑꯗꯨꯝ ꯇ꯭ꯔꯦꯅꯤꯡꯗꯤ ꯑꯗꯨꯝ ꯇꯧꯕꯤꯔꯦ ꯍꯥꯏꯇꯥꯔꯦ, ꯅꯨꯡꯇꯤꯒꯤ ꯁꯨꯝ ꯄ꯭ꯔꯦꯛꯇꯤꯁ ꯇꯧꯕꯤꯔꯦ ꯍꯥꯏꯇꯥꯔꯦ꯫ ꯃꯁꯤ ꯑꯗꯣ ꯑꯩꯈꯣꯏ ꯁꯝꯇꯥꯏꯝꯁ ꯇ꯭ꯔꯦꯅꯤꯡ ꯃꯊꯧ ꯐꯤꯜ ꯇꯧꯕꯒ ꯌꯥꯎꯔꯛꯄ꯭ꯔꯥ, ꯀꯃꯥꯏꯅ ꯇꯧꯏ? ꯅꯠꯇꯦ, ꯃꯁꯤ ꯑꯁꯦꯡꯕꯅꯤ꯫ ꯇ꯭ꯔꯦꯅꯤꯡ ꯇꯧꯕꯅꯁꯨ ꯇꯧꯐꯝꯁꯨ ꯊꯣꯛꯑꯦ ꯍꯥꯏꯇꯥꯔꯦꯀꯣ꯫ ꯑꯗꯣ ꯇꯧꯕ ꯇꯥꯔꯁꯨ ꯇ꯭ꯔꯦꯅꯤꯡ ꯇꯧꯔꯒ ꯂꯩꯕ ꯅꯠꯇꯦ, ꯃꯁꯤ ꯐꯤꯜꯗ ꯊꯣꯛꯑꯒ ꯋꯥꯔꯛ ꯇꯧꯕꯅ ꯍꯦꯟꯅ ꯑꯩꯈꯣꯏꯗ ꯅꯣꯂꯦꯖ ꯂꯩꯕ, ꯑꯗꯨꯒ ꯇꯣꯉꯥꯟꯕ ꯀꯩꯅꯣ, ꯀꯩ ꯍꯥꯏꯅꯤ, ꯃꯌꯥꯝꯒ ꯃꯥꯟꯅꯗꯕ ꯍꯦꯟꯅ ꯐꯖꯕ ꯀꯩꯅꯣꯁꯦ ꯃꯁꯤ ꯌꯥꯝꯅ ꯊꯣꯛꯂꯛꯑꯦ꯫ ꯃꯔꯝꯗꯤ ꯀꯩꯅꯣ ꯍꯥꯏꯗ ꯇꯝꯃꯨꯔꯒ ꯍꯩꯔꯨꯔꯒ ꯊꯕꯛꯇꯨ ꯇꯧꯊꯣꯛꯄ ꯉꯝꯗ꯭ꯔꯒꯗꯤ, ꯉꯝꯗꯕꯁꯨ ꯑꯗꯨꯝ ꯑꯩꯈꯣꯏ ꯊꯦꯡꯅꯩꯀꯣ꯫ ꯑꯗꯩ ꯃꯣꯏꯗꯣ ꯑꯩꯈꯣꯏꯅ ꯍꯟꯊꯅ ꯍꯥꯏꯕꯒꯤ ꯀꯩꯅꯣ ꯇꯧꯕ ꯅꯠꯇꯦ, ꯑꯗꯨꯝꯕꯁꯨ ꯂꯩꯌꯦꯕ꯫ ꯑꯗꯨ ꯇꯝꯗ꯭ꯔꯒꯁꯨ ꯃꯁꯥꯒꯤ ꯍꯩꯅꯤꯡꯕꯅ ꯍꯦꯟꯕꯅ ꯑꯩꯈꯣꯏꯗ ꯍꯦꯟꯅ ꯍꯩꯕ ꯃꯤꯁꯨ ꯂꯩꯌꯦꯕ, ꯁꯨꯛꯇꯝ ꯇꯝꯗꯕ ꯃꯤ꯫ ꯑꯣꯀꯦ, ꯄꯥꯝꯖꯔꯨꯕꯗꯨꯅ, ꯄꯥꯝꯖꯔꯨꯕꯗꯨꯅ꯫ ꯃꯁꯤꯒꯨꯝꯕꯁꯤ ꯂꯩꯇꯕ ꯅꯠꯇꯦ, ꯃꯁꯤꯒꯨꯝꯕꯁꯨ ꯂꯩ꯫ ꯑꯣꯀꯦ, ꯑꯥꯏꯗꯤꯌꯥꯕꯨ ꯐꯖꯅ ꯂꯩꯇꯥꯔꯒꯗꯤ, ꯈꯨꯠ ꯊꯥꯕꯕꯨ ꯂꯦꯞꯇ꯭ꯔꯒꯗꯤ, ꯑꯄꯥꯝꯕꯕꯨ ꯂꯩꯔꯒꯗꯤ ꯁꯣꯏꯗꯅ ꯑꯗꯨꯝ ꯃꯗꯨ ꯑꯦꯛꯖꯤꯀ꯭ꯌꯨꯠ ꯇꯧꯕ ꯉꯝꯃꯦ ꯍꯥꯏꯕꯅꯤ꯫ ꯑꯗꯣ ꯑꯩꯈꯣꯏꯒꯤ ꯉꯁꯥꯏ ꯑꯩꯈꯣꯏ ꯃ꯭ꯌꯨꯖꯤꯛ ꯚꯤꯗꯤꯑꯣ ꯅꯠꯇ꯭ꯔꯒ ꯐꯤꯂꯝꯗ ꯎꯔꯤꯕ ꯐꯖ ꯐꯖꯔꯕ ꯀꯣꯁꯇ꯭ꯌꯨꯝ ꯃꯌꯥꯝꯁꯦ, ꯋꯥꯟꯁ ꯍꯥꯏꯔꯤꯕ ꯑꯦꯛꯇ꯭ꯔꯦꯁ ꯅꯠꯇ꯭ꯔꯒ ꯑꯦꯛꯇꯔꯗꯨꯅ ꯁꯦꯠꯈ꯭ꯔ ꯃꯇꯨꯡꯗ, ꯃꯗꯨꯒꯤ ꯀꯣꯁꯇ꯭ꯌꯨꯝꯗꯣ ꯑꯃꯨꯛ ꯑꯇꯣꯞꯄ ꯐꯤꯂꯝꯗꯨ ꯁꯤꯖꯤꯟꯅꯕ ꯖꯥꯠꯂꯥ, ꯅꯠꯇ꯭ꯔꯒ ꯃꯗꯨ ꯑꯃꯨꯛ ꯔꯤꯁꯦꯜ ꯀꯃꯥꯏꯅ ꯇꯧꯋꯤ? ꯃꯗꯨ ꯑꯩꯈꯣꯏꯅ ꯁꯨꯃꯥꯏꯅ ꯇꯧꯋꯤ, ꯑꯩꯈꯣꯏꯒꯤ ꯁꯤꯗꯗꯤ ꯃꯅꯤꯄꯨꯔ ꯐꯤꯂꯝ ꯌꯥꯝ ꯃꯥꯔꯀꯦꯠ ꯄꯤꯛꯏꯀꯣ꯫ ꯑꯗꯨ ꯃꯥꯔꯀꯦꯠ ꯄꯤꯛꯏ, ꯑꯗꯨꯒ ꯑꯩꯈꯣꯏꯅꯁꯨ ꯃꯁꯤ ꯑꯩꯈꯣꯏꯗ ꯂꯩꯔꯤꯕ, ꯍꯥꯏꯕꯗꯤ ꯑꯦꯠꯂꯤꯁ ꯐꯤꯂꯝ ꯑꯃꯗ ꯁꯦꯠꯂꯤꯕ, ꯏꯁꯩ ꯑꯃꯗ ꯁꯦꯠꯂꯤꯕ ꯗ꯭ꯔꯦꯁꯁꯤꯗꯤ ꯒꯥꯎꯟ ꯑꯃ ꯁꯦꯝꯕ ꯃꯇꯝꯗ ꯑꯦꯠꯂꯤꯁ ꯌꯥꯝꯗꯕꯗ 7000, ꯑꯩꯈꯣꯏꯅ ꯌꯥꯝ ꯄꯤꯛꯅ ꯀꯩꯅꯣ ꯇꯧ ꯑꯗꯨꯃꯥꯏꯅ ꯑꯗꯨꯝ ꯆꯪꯉꯛꯇꯣꯏꯅꯤ꯫ ꯑꯗꯨꯅ ꯉꯁꯥꯏ ꯃꯣꯏꯅ ꯐꯪꯉꯤꯕ ꯄꯩꯁꯥꯁꯦ ꯑꯩꯈꯣꯏꯅ ꯃꯗꯨꯅ ꯀꯃꯥꯏꯅ ꯇꯧꯒꯦ ꯍꯥꯏꯕ ꯃꯇꯝꯗ, ꯑꯩꯈꯣꯏ ꯁꯦꯝꯗꯣꯛ ꯁꯥꯗꯣꯛꯑꯒ ꯇꯣꯉꯥꯟꯅ ꯑꯩꯈꯣꯏꯅ ꯑꯅꯧꯕ ꯑꯃ ꯁꯦꯝꯕ꯫ ꯑꯅꯧꯕ ꯑꯃ ꯁꯦꯝꯗꯣꯛꯄ꯫ ꯃꯔꯝꯗꯤ ꯃꯁꯤ ꯌꯥꯅ ꯌꯥꯅꯅꯕ ꯍꯥꯏꯅ ꯑꯩꯈꯣꯏ ꯀꯩꯅꯣ ꯇꯧꯕ ꯍꯥꯏꯇꯥꯔꯦ꯫ ꯑꯗꯨꯕꯨ ꯑꯩꯈꯣꯏꯅ ꯃꯄꯥꯟꯒꯤ ꯀꯩꯅꯣꯁꯦ ꯐꯪꯕ ꯇꯥꯔꯗꯤ ꯃꯣꯏꯒꯤ ꯇꯥꯏꯞꯇꯒꯤ ꯑꯩꯈꯣꯏꯅꯁꯨ ꯍꯦꯜꯂꯛꯄ ꯌꯥꯏꯌꯦꯅ ꯈꯜꯂꯦ꯫ ꯑꯗꯣ ꯍꯧꯖꯤꯛ ꯍꯧꯖꯤꯛꯄꯨꯗꯤ ꯑꯩꯈꯣꯏ ꯃꯅꯤꯄꯨꯔ ꯐꯤꯂꯝ ꯑꯃꯗꯤ ꯃ꯭ꯌꯨꯖꯤꯛ ꯚꯤꯗꯤꯑꯣꯗꯤ ꯌꯥꯝ ꯐꯖꯅ ꯈꯨꯠ ꯊꯥꯕꯤꯔꯤ ꯍꯥꯏꯇꯥꯔꯦ꯫ ꯃꯁꯤ beyond Manipur film and music video, ꯑꯩꯈꯣꯏꯒꯤ ꯂꯩꯔꯤꯕ ꯅꯦꯁꯅꯦꯜꯒꯤ ꯊꯥꯛꯇꯒ ꯇꯣꯉꯥꯟ ꯇꯣꯉꯥꯟꯕ ꯃꯌꯥꯝ ꯂꯩꯔꯤ, ꯑꯩꯈꯣꯏ ꯏꯁꯥꯒꯤ ꯀꯣꯁꯇ꯭ꯌꯨꯝ ꯃꯌꯥꯝꯁꯤ, ꯗꯤꯖꯥꯏꯟ ꯃꯌꯥꯝꯁꯤ ꯑꯦꯛꯖꯤꯀ꯭ꯌꯨꯠ ꯇꯧꯕꯤ, ꯑꯗꯨꯝꯕꯒꯤꯁꯨ ꯇꯧꯒꯦ ꯀꯥꯏ ꯈꯟꯕꯤꯕ꯭ꯔꯥ? ꯀꯩ ꯀꯩꯗꯤ ꯋꯥꯈꯜ ꯂꯩꯕꯤ? ꯑꯗꯨ ꯃꯁꯤ ꯑꯩꯈꯣꯏ ꯍꯥꯟꯅꯗꯤ ꯃꯁꯤ ꯈꯜꯂꯝꯗꯦ꯫ ꯀꯣꯟꯅꯗꯤ ꯃꯁꯤ ꯈꯜꯂꯛꯑꯦꯗ ꯍꯥꯏꯕ ꯃꯔꯝꯗꯤ ꯀꯩꯅꯣ ꯍꯥꯏꯗ, ꯑꯩꯈꯣꯏꯒꯤ ꯃꯅꯤꯄꯨꯔꯗ ꯇꯦꯂꯦꯟ ꯂꯩꯔꯕ ꯃꯤꯑꯣꯏ ꯀꯌꯥ ꯑꯃ ꯂꯩꯌꯦꯕ꯫ ꯃꯌꯥꯝ ꯀꯌꯥ ꯑꯃ ꯂꯩꯕꯁꯤ ꯃꯔꯝꯗꯤ ꯀꯩꯅꯣ ꯍꯥꯏꯕ ꯃꯇꯝꯗ, ꯃꯁꯤ ꯑꯩꯈꯣꯏꯒꯤ ꯀꯩ ꯍꯥꯏꯇꯥꯔꯦ, ꯃꯁꯤ ꯑꯃ ꯂꯥꯜꯂꯁꯨ ꯀꯩꯅꯣ, ꯃꯤꯗꯤꯌꯥ ꯄꯥꯔꯠꯅꯔꯁꯤꯡꯁꯨ ꯑꯦꯛꯁꯄꯣꯔꯠ ꯇꯧꯕꯤꯗꯦꯕ, ꯃꯌꯥꯝꯗ ꯈꯪꯍꯟꯕꯤꯗꯦꯕ꯫ ꯋꯥꯟꯁ ꯑꯃꯨꯛꯇꯪ ꯃꯄꯥꯟꯗꯕꯨ ꯂꯩꯔꯨꯔꯗꯤ ꯀꯔꯤ ꯇꯧꯔꯤꯅꯣ ꯀꯩꯗꯧꯔꯤꯅꯣ ꯈꯪꯗꯦ, ꯃꯗꯨꯗꯤ ꯀꯣꯏꯇꯥꯟ ꯇꯥꯟꯅꯔ ꯏꯟꯇꯔꯚ꯭ꯌꯨ ꯂꯧꯅꯅꯕ ꯅꯠꯇ꯭ꯔꯒ ꯄ꯭ꯔꯦꯁ ꯈꯕꯔꯒꯤ ꯃꯤꯁꯤꯡ ꯇꯥꯟꯅꯩꯌꯦꯕ꯫ ꯑꯗꯨꯗꯤ ꯉꯁꯥꯏꯒꯤ ꯏꯔꯝꯗꯝꯁꯤꯕꯨ ꯅꯨꯡꯁꯤꯔꯒ ꯌꯣꯛꯑꯒ ꯀꯣꯜꯂꯒ ꯂꯩꯔꯤꯕ ꯃꯤꯁꯦ, ꯁꯤꯕꯨꯗꯤ ꯁꯤꯗꯤ ꯀꯅꯥꯝ ꯎꯠꯄꯤꯗꯦꯕ꯫ ꯑꯗꯨꯅ ꯉꯁꯥꯏꯒꯤ ꯑꯩꯈꯣꯏꯁꯨ ꯈꯜꯂꯛꯄ ꯌꯥꯎꯋꯦꯕ, "ꯑꯦ, ꯋꯥꯟ ꯗꯦ ꯑꯃꯨꯛꯇꯪꯗꯤ ꯆꯠꯂꯒ ꯑꯩꯈꯣꯏꯁꯨ ꯑꯦꯌꯥꯔꯄꯣꯔꯠꯇ ꯉꯥꯏꯍꯟꯒꯦ" ꯍꯥꯏꯕꯒꯤ ꯑꯁꯥꯁꯦ ꯑꯩꯈꯣꯏꯁꯨ ꯂꯩꯔꯛꯄ ꯑꯃ ꯌꯥꯎꯋꯦꯕ꯫ ꯃꯔꯝꯗꯤ ꯀꯩꯅꯣꯗ, ꯑꯩꯈꯣꯏꯅ ꯇꯧꯔꯤꯕ ꯃꯅꯤꯄꯨꯔꯗ ꯂꯩꯔꯤꯕ ꯑꯥꯔꯠꯀꯤ ꯑꯣꯏꯒꯦꯔꯥ, ꯑꯦꯅꯤ ꯁ꯭ꯄꯣꯔꯠꯀꯤ ꯑꯣꯏꯒꯦꯔꯥ, ꯇꯧꯔꯤꯕ ꯃꯤꯁꯤꯡꯁꯨ ꯏꯟꯇꯔꯅꯦꯁꯅꯦꯜꯗ ꯑꯣꯏꯒꯦꯔꯥ, ꯅꯦꯁꯅꯦꯜꯗ ꯑꯣꯏꯒꯦꯔꯥ, ꯃꯣꯏꯅ ꯍꯦꯜꯂꯦ ꯍꯥꯏꯅꯤꯡꯉꯥꯏ ꯀꯔꯤ ꯑꯃ ꯂꯩꯇꯦꯕ꯫ ꯃꯔꯝꯗꯤ ꯀꯩꯅꯣꯗ, ꯑꯩꯈꯣꯏꯒꯤ ꯖꯒꯥꯒꯤꯗ, ꯃꯔꯝꯗꯤ ꯀꯩꯅꯣꯗ, ꯑꯩꯈꯣꯏꯒꯤ ꯂꯩꯔꯤꯕ ꯂꯣꯀꯦꯂꯤꯇꯤꯗ ꯑꯩꯈꯣꯏꯒꯤ ꯀꯩꯅꯣ ꯇꯧꯔꯤꯁꯤꯁꯨ ꯌꯥꯝꯅ, ꯀꯩ ꯍꯥꯏꯅꯤ, ꯑꯩꯈꯣꯏꯒꯤ ꯁꯤꯡꯊꯥꯅꯤꯡꯉꯥꯏ ꯑꯣꯏꯕ ꯄꯣꯠꯁꯛ ꯃꯌꯥꯝ ꯑꯃ꯫ ꯄꯣꯠꯁꯛ ꯃꯌꯥꯝ ꯑꯃ ꯂꯩꯌꯦꯕ꯫ ꯁꯤꯒꯨꯝꯕꯁꯤꯗꯤ ꯀꯌꯥ ꯀꯩꯅꯣ ꯇꯧꯕꯤꯗꯕ ꯍꯥꯏꯇꯥꯔꯦ꯫ ꯃꯁꯤ ꯈꯛꯇꯪꯗꯤ ꯑꯩ ꯈꯤꯇꯪ ꯅꯨꯡꯉꯥꯏꯇꯕ ꯑꯩꯉꯣꯟꯗ ꯐꯤꯜ ꯑꯃꯗꯤ ꯐꯥꯎꯋꯦ꯫ ꯑꯣꯀꯦ꯫ ꯃꯔꯝꯗꯤ ꯀꯩꯅꯣꯗꯤ ꯃꯁꯤ ꯑꯩꯒꯤ ꯄꯥꯔꯁꯣꯅꯦꯜ ꯅꯠꯇꯦꯀꯣ, ꯃꯌꯥꯝꯒꯤ ꯑꯣꯏꯅ꯫ ꯃꯌꯥꯝꯒꯤ ꯑꯣꯏꯅ꯫ ꯃꯌꯥꯝꯒꯤ ꯑꯣꯏꯅ ꯀꯩꯅꯣ꯫ ꯑꯩꯈꯣꯏ ꯁꯤꯗꯒꯤ ꯍꯧꯖꯔꯛꯄ, ꯁꯤꯗꯒꯤ ꯍꯧꯖꯔꯛꯄ꯫ ꯃꯅꯤꯄꯨꯔꯒꯤ ꯁꯣꯏꯜꯗꯒꯤ ꯍꯧꯖꯔꯛꯄ ꯃꯌꯥꯝꯁꯤꯗꯗꯤ ꯑꯗꯨꯕꯨ, ꯈꯤꯇꯪ ꯍꯣꯏ, ꯍꯣꯏ, ꯁꯤꯡꯊꯥꯕꯤꯕ ꯑꯗꯨꯅꯦ꯫ ꯑꯗꯨ ꯋꯥꯠꯄ꯫ ꯑꯩꯅ ꯉꯁꯥꯏꯒꯤ ꯃꯁꯤ, ꯑꯗꯨꯅ ꯃꯤꯔꯝꯒꯤ ꯂꯥꯝꯗ꯭ꯔꯤꯀꯥꯟꯗ ꯏꯔꯝꯒꯤꯗꯣ ꯍꯥꯟꯅ ꯑꯃꯨꯛꯇꯪ ꯀꯩꯅꯣ ꯇꯧꯔ ꯃꯇꯨꯡꯗ ꯀꯩꯅꯣ ꯇꯧꯕ ꯇꯥꯔꯗꯤ ꯃꯤꯑꯣꯏꯕ ꯈꯨꯗꯤꯡꯃꯛ ꯏꯔꯝꯗꯝꯁꯤꯗꯒꯤ ꯍꯦꯟꯅꯤꯡꯉꯣꯏ, ꯀꯅꯥꯝꯇ ꯑꯩꯒꯤ ꯖꯒꯥꯗ ꯂꯣꯏꯅ ꯂꯩꯅꯤꯡꯒꯅꯤ, ꯂꯣꯏ ꯇꯧꯅꯤꯡꯒꯅꯦꯕ꯫ ꯌꯥꯝ ꯐꯖꯕ ꯋꯥꯈꯜꯂꯣꯟꯅꯤ꯫ ꯍꯣꯏ꯫ ꯁꯤꯒꯤ ꯋꯥꯈꯜꯂꯣꯟꯁꯤꯗ ꯃꯈꯥ ꯇꯥꯅ ꯇꯧꯁꯟꯕꯤꯕ ꯇꯥꯔꯒꯗꯤ ꯊꯕꯛꯁꯦ ꯍꯦꯟꯅ ꯍꯦꯟꯅ ꯐꯕ ꯁꯣꯏꯗꯅ ꯇꯧꯕꯤꯔꯛꯀꯅꯤꯁꯨ ꯈꯟꯖꯩ꯫ ꯇꯧꯕ ꯇꯥꯔꯒꯗꯤ ꯉꯁꯥꯏ ꯑꯩꯈꯣꯏꯒꯤ ꯃꯅꯤꯄꯨꯔꯒꯤ ꯏꯝꯐꯥꯜ ꯏꯟꯇꯔꯅꯦꯁꯅꯦꯜ ꯑꯦꯌꯥꯔꯄꯣꯔꯠꯇ ꯃꯅꯤꯄꯨꯔꯒꯤ ꯃꯤꯌꯥꯝꯅ ꯉꯥꯏꯔꯝꯕ ꯈꯛꯇ ꯅꯠꯇꯅ, ꯑꯗꯨꯁꯨ ꯉꯥꯏꯕ ꯑꯣꯏꯒꯅꯤ ꯁꯣꯏꯗꯅ, ꯑꯗꯨ ꯈꯛꯇ ꯅꯠꯇꯅ ꯃꯥꯂꯦꯝꯒꯤ ꯑꯇꯣꯞꯄ ꯅꯠꯇ꯭ꯔꯒ ꯏꯟꯗꯤꯌꯥꯒꯤ ꯑꯇꯣꯞꯄ ꯑꯦꯌꯥꯔꯄꯣꯔꯠꯁꯤꯡꯗꯁꯨ ꯃꯐꯝ ꯑꯗꯨꯒꯤ ꯃꯤꯅ ꯉꯥꯏꯕꯁꯨ ꯌꯥꯏ꯫ ꯌꯥꯝ ꯅꯨꯡꯉꯥꯏꯖꯩ꯫ ꯃꯗꯨꯐꯥꯎ ꯑꯩꯈꯣꯏ ꯆꯪꯕꯤꯕ ꯑꯣꯏꯌꯨ ꯍꯥꯏꯕꯒꯤ ꯑꯍꯧꯕꯗ ꯑꯗꯨꯝ ꯋꯤꯁ ꯊꯝꯖꯒꯦ꯫ ꯍꯣꯏ, thank you. ꯃꯊꯪꯁꯦ ꯂꯥꯛꯆꯅꯤꯡꯉꯤꯁꯦ, ꯑꯩꯈꯣꯏꯒꯤ ꯀꯩꯅꯣꯁꯦ, ꯐꯤꯂꯝ ꯑꯃꯗꯤ ꯁꯤꯗ ꯇꯧꯔꯦ꯫ ꯑꯩꯈꯣꯏ ꯐꯤꯂꯝ, ꯃꯔꯨꯑꯣꯏꯅ ꯃ꯭ꯌꯨꯖꯤꯛ ꯚꯤꯗꯤꯑꯣ, ꯐꯤꯂꯝ ꯑꯅꯤꯃꯛꯇ ꯍꯥꯏꯇꯥꯔꯦ, ꯑꯩꯈꯣꯏ ꯂꯤꯃꯤꯇꯦꯁꯟ ꯃꯌꯥꯝ ꯂꯩ꯫ ꯏꯚꯟ ꯏꯁꯩ ꯃꯌꯦꯛ ꯏꯕꯗꯕꯨꯅꯤ ꯈꯪꯗꯦ, ꯑꯦꯛꯇꯤꯡ ꯇꯧꯕꯗꯅꯤ ꯈꯪꯗꯦ, ꯀꯣꯁꯇ꯭ꯌꯨꯝꯗ, ꯃꯔꯨꯑꯣꯏꯅ ꯀꯣꯁꯇ꯭ꯌꯨꯝꯗꯗꯤ ꯌꯥꯝꯅ ꯑꯄꯟꯕꯁꯦ ꯑꯗꯨꯝ ꯂꯩꯗꯧ ꯃꯥꯜꯂꯦ꯫ ꯂꯩ, ꯂꯩ, ꯁꯤ ꯁꯦꯠꯄ ꯌꯥꯏ, ꯌꯥꯗꯦ, ꯏꯚꯟ ꯈꯨꯔꯨ ꯈꯔ ꯎꯈ꯭ꯔꯒꯗꯤ ꯃꯗꯨ ꯑꯩꯈꯣꯏ ꯕ꯭ꯂꯔ ꯇꯧꯕ ꯌꯥꯎꯔꯤ ꯑꯦꯗꯤꯇꯤꯡꯗ꯫ ꯃꯔꯝ ꯑꯗꯨꯅ ꯁꯤꯒꯤ ꯂꯤꯃꯤꯇꯦꯁꯟ ꯀꯗꯥꯏ ꯐꯥꯎꯕ ꯂꯩꯕꯤ, ꯀꯔꯤ ꯀꯔꯤ ꯃꯁꯤꯗ ꯅꯣꯛꯅꯤꯡꯕ, ꯑꯋꯥ ꯅꯨꯡꯉꯥꯏ ꯀꯩꯀꯩ ꯊꯦꯡꯅꯕꯤ? ꯑꯩꯈꯣꯏꯒꯤ ꯁꯨꯝꯕ ꯂꯤꯃꯤꯇꯦꯁꯟ ꯃꯌꯥꯝ ꯂꯩꯕꯁꯦ꯫ ꯃꯁꯤ ꯑꯩꯈꯣꯏꯒꯤ ꯁꯤꯗꯗꯤ ꯁꯨꯃꯥꯏꯅ ꯇꯧꯔꯦ꯫ ꯅꯨꯄꯤ ꯑꯃꯅ ꯐꯤ ꯁꯦꯠꯄ ꯃꯇꯝꯗ ꯑꯥꯔꯇꯤꯁ, ꯍꯦꯔꯣꯏꯟ ꯑꯃ, ꯍꯦꯔꯣꯏꯟ ꯑꯣꯏꯒꯦꯔꯥ, ꯑꯦꯅꯤ ꯁꯄꯣꯔꯠ ꯑꯣꯏꯒꯦꯔꯥ, ꯈꯨꯒꯤ ꯃꯈꯥꯗ, ꯃꯊꯛꯇ ꯐꯤ ꯁꯦꯠꯄ ꯌꯥꯗ꯭ꯔꯦ꯫ ꯑꯗꯨꯒ ꯌꯥꯝꯅ ꯕꯦꯛꯂꯦꯁ ꯑꯣꯏꯕꯁꯨ ꯌꯥꯗꯕ ꯀꯩꯅꯣ ꯇꯧꯔꯦ꯫ ꯑꯗꯨꯒ ꯑꯩꯈꯣꯏꯒꯤ ꯑꯁꯤꯒꯨꯝꯕꯁꯨ ꯀꯌꯥꯝ ꯂꯩꯔꯦ꯫ ꯑꯗꯨꯒ ꯒꯥꯎꯟ ꯍꯥꯏꯕ ꯄꯣꯠꯁꯛꯁꯤꯃꯁꯨ ꯁꯦꯠꯄ ꯇꯥꯔꯁꯨ ꯅꯣꯔꯃꯦꯜꯂꯤ ꯑꯗꯨꯝ ꯆꯨꯝꯅ ꯑꯣꯏꯕ, ꯃꯗꯨ ꯌꯥꯝꯅ ꯆꯤꯡ ꯈꯣꯠꯇ ꯇꯧꯕꯁꯤ, ꯃꯁꯤꯃꯁꯨ ꯑꯩꯈꯣꯏꯒꯤꯗꯤ ꯑꯌꯥꯕꯁꯤ ꯀꯌꯥ ꯂꯩꯇꯦ ꯍꯥꯏꯇꯥꯔꯦ꯫ ꯃꯔꯝꯗꯤ ꯀꯩꯅꯣꯗ, ꯃꯁꯤ ꯆꯨꯝꯅ ꯑꯩꯈꯣꯏꯒꯤ ꯃꯁꯤꯒꯤ ꯑꯊꯤꯡꯕ ꯂꯩꯔꯤꯕꯁꯤ, ꯁꯤꯒꯨꯝꯕ ꯃꯌꯥꯝꯁꯤꯗ ꯑꯩꯈꯣꯏꯒꯤ ꯁꯝꯅ ꯍꯥꯏꯔꯕꯗ ꯃꯅꯤꯄꯨꯔꯒꯤ ꯑꯩꯈꯣꯏꯗ ꯂꯩꯔꯤꯕ ꯀꯩꯅꯣꯁꯤꯡꯁꯤ ꯌꯥꯝ ꯊꯨꯅ ꯀꯣꯄꯤ ꯇꯧꯕꯒꯤ ꯀꯩꯅꯣꯁꯤ ꯌꯥꯝ ꯂꯩꯌꯦꯕ꯫ ꯑꯗꯨꯕꯨ ꯑꯦꯠꯂꯤꯁ ꯑꯩꯅ ꯍꯥꯏꯅꯤꯡꯕꯗꯤꯀꯣ, ꯐꯤꯂꯝꯒ ꯂꯥꯏꯐꯀ ꯈꯦꯠꯅꯕꯗꯤ ꯈꯤꯇꯪꯗꯤ ꯈꯦꯠꯅꯕ ꯂꯩꯒꯗ꯭ꯔꯥ ꯍꯥꯏꯅ ꯈꯜꯂꯤ꯫ ꯑꯗꯨꯅ ꯃꯌꯥꯝꯅꯁꯨ ꯑꯩꯈꯣꯏꯒꯤ ꯉꯁꯤ ꯃꯌꯥꯝ ꯌꯦꯡꯕꯤꯔꯤꯕ ꯚꯤꯌꯨꯋꯔꯁꯤꯡꯗꯁꯨꯀꯣ, ꯑꯩꯒꯤ ꯃꯌꯥꯝꯅ ꯀꯩꯅꯣꯅꯁꯨ ꯈꯪꯅꯤꯡꯕꯗꯤ, ꯐꯤꯂꯝꯗ ꯇꯧꯋꯦ ꯍꯥꯏꯕꯁꯦ, ꯐꯤꯂꯝꯁꯤꯗ ꯇꯧꯔꯤꯕ ꯄꯣꯠꯁꯦ ꯍꯥꯟꯅ ꯀꯣꯄꯤ ꯇꯧꯕꯤꯒꯅꯨꯕ꯫ ꯂꯥꯁꯇ ꯑꯦꯟꯗꯤꯡꯗ ꯀꯔꯤ ꯂꯥꯛꯀꯦꯗꯣ ꯍꯥꯏꯐꯦꯠꯇꯪ ꯌꯦꯡꯕꯤꯔꯣ, ꯃꯇꯨꯡꯗ ꯇꯧꯍꯟꯅꯤꯡꯉꯤ꯫ ꯑꯗꯨꯒ ꯉꯁꯥꯏꯒꯤ ꯍꯧꯖꯤꯛꯇꯤ ꯑꯩꯈꯣꯏꯁꯤ ꯑꯗꯨꯝ ꯈꯔꯗꯤ ꯀꯣꯁꯇ꯭ꯌꯨꯝ ꯇꯧꯕꯗ ꯈꯔꯗꯤ ꯐꯤꯂꯝꯗꯗꯤ ꯑꯋꯥꯕꯗꯤ ꯌꯥꯝ ꯈꯔꯗꯤ ꯑꯣꯏꯔꯦ꯫ ꯍꯥꯏꯕꯗꯤ ꯃꯔꯝꯗꯤ ꯀꯩꯅꯣꯗ ꯄ꯭ꯔꯣꯐꯦꯁꯅꯦꯜ ꯑꯩꯈꯣꯏꯒꯤ ꯑꯣꯖꯥ ꯑꯃ ꯑꯣꯏꯔꯛꯀꯦꯔꯥ ꯅꯠꯇ꯭ꯔꯒ ꯊꯕꯛ ꯑꯣꯐꯤꯁ ꯀꯥꯕꯤ ꯊꯕꯛ ꯑꯃ ꯑꯣꯏꯔ ꯃꯇꯝꯗ ꯑꯩꯈꯣꯏ ꯁꯥꯔꯤ ꯁꯦꯠꯄꯒꯨꯝꯕꯁꯨ ꯌꯥꯗꯕ, ꯁꯥꯔꯤ ꯃꯇꯦꯛ ꯍꯥꯐ ꯁꯥꯔꯤ ꯁꯦꯠꯄ ꯌꯥꯗꯕ꯫ ꯑꯗꯨꯒ ꯐꯤ ꯏꯟꯕ ꯀꯥꯟꯗꯁꯨ ꯑꯩꯈꯣꯏꯗꯣ ꯌꯥꯝꯅ ꯄ꯭ꯔꯣꯕ꯭ꯂꯦꯝꯒꯨꯝꯕ ꯂꯥꯛꯑꯦ꯫ ꯑꯗꯩ ꯁꯨꯝ ꯐꯤ ꯏꯟꯕ ꯈꯣꯠꯄ ꯀꯩꯅꯣ ꯇꯧꯔꯀꯥꯟꯗꯁꯨ ꯑꯗꯨꯅ ꯑꯁ ꯅꯨꯡꯉꯥꯏꯇꯦ ꯌꯥꯝ꯫ ꯑꯗꯨꯅ ꯍꯦꯟꯅ ꯀꯝꯐꯣꯔꯇꯦꯕꯜ ꯑꯣꯏꯗꯦ, ꯕꯣꯗꯤ ꯑꯦꯛꯁꯄꯣꯖ ꯇꯧꯏ, ꯈꯨꯠ ꯊꯥꯡꯒꯠꯄꯗ ꯂꯣꯏꯅ ꯀꯩꯅꯣ ꯇꯧꯏ ꯈꯣꯠꯂꯦ꯫ ꯑꯗꯨꯕꯨ ꯑꯩꯈꯣꯏ ꯉꯝꯅꯅꯕꯗꯤ ꯑꯩꯈꯣꯏ ꯍꯣꯠꯅꯩꯕ ꯃꯗꯨ꯫ ꯅꯣꯏ ꯀꯩꯅꯣ ꯌꯥꯗꯕꯩꯅꯤ, ꯎꯄꯥꯏ ꯂꯩꯅꯗꯕꯅꯤ, ꯂꯣꯏꯅ ꯑꯦꯗꯖꯁ ꯇꯧꯅꯩꯀꯣ꯫ ꯑꯗꯨꯒꯨꯝꯕ ꯀꯌꯥ ꯑꯃꯁꯨ ꯂꯩ꯫ ꯑꯗꯨꯒ ꯑꯊꯤꯡꯕꯗꯤ ꯑꯗꯨꯝ ꯈꯔꯗꯤ ꯂꯩꯔꯦ꯫ ꯑꯊꯤꯡꯕ ꯈꯔ ꯂꯩꯔꯦ꯫ ꯑꯗꯣ ꯉꯁꯥꯏꯁꯨ ꯇꯥꯛꯄꯤꯕꯗ ꯑꯊꯤꯡꯕ ꯂꯩꯔꯤꯉꯩꯗꯨꯒꯤ ꯃꯊꯛꯇꯨꯗ ꯑꯃꯨꯛ ꯑꯩꯈꯣꯏꯒꯤ ꯑꯦꯅꯤ ꯗ꯭ꯔꯦꯁ ꯑꯃ ꯂꯩꯕꯁꯤ ꯑꯩꯈꯣꯏꯒꯤ ꯍꯥꯟꯅꯗꯒꯤ ꯂꯩꯖꯔꯛꯄꯕꯨ ꯑꯣꯏꯒꯦꯔꯥ, ꯑꯅꯧꯕꯕꯨ ꯑꯣꯏꯒꯦꯔꯥ, ꯃꯁꯤ ꯗ꯭ꯔꯦꯁꯁꯤꯗ ꯑꯩꯈꯣꯏꯒꯤ ꯒꯥꯂꯤꯐꯀꯤ ꯁꯥꯏꯠꯇꯒꯤꯁꯨ ꯈꯤꯇꯪ ꯑꯅꯧꯕ ꯑꯃ ꯑꯦꯛꯁꯇ꯭ꯔꯥ ꯍꯥꯞꯆꯅꯕ ꯍꯣꯠꯅꯩꯌꯦꯅ ꯍꯥꯏꯕꯤ, ꯃꯣꯗꯤꯐꯤꯀꯦꯁꯟ ꯈꯔ ꯇꯧꯏ ꯍꯥꯏ꯫ ꯃꯣꯗꯤꯐꯤꯀꯦꯁꯟ ꯇꯧꯕꯗꯒꯤ ꯍꯥꯟꯅ ꯂꯩꯖꯔꯤꯕ ꯑꯩꯈꯣꯏꯒꯤ ꯅꯥꯠꯀꯤ ꯐꯤꯔꯣꯜꯕꯨ ꯑꯣꯏꯔꯦ, ꯅꯥꯠꯀꯤ ꯐꯤꯔꯣꯜꯁꯤꯗ ꯈꯤꯇꯪ ꯁ꯭ꯇꯥꯏꯜ ꯑꯃ ꯍꯥꯞꯆꯤꯟꯕꯗ ꯃꯗꯨꯗ ꯑꯩꯈꯣꯏ ꯀꯝꯄ꯭ꯂꯦꯟ ꯂꯥꯛꯄ ꯈꯣꯠꯄꯒꯁꯨ ꯂꯩꯕꯤꯕ꯭ꯔꯥ, ꯀꯃꯥꯏꯅ ꯇꯧꯋꯤ ꯑꯗꯨꯗꯤ? ꯃꯗꯨ ꯑꯩꯈꯣꯏꯅ, ꯑꯩ ꯑꯁꯦꯡꯕ ꯀꯩꯅꯣꯒꯤ ꯍꯧꯖꯤꯛꯐꯥꯎꯗꯤ ꯅꯥꯠꯀꯤ ꯑꯣꯏꯕ ꯀꯩꯅꯣ ꯇꯧꯕꯗꯤ ꯀꯝꯄ꯭ꯂꯦꯟ ꯂꯥꯛꯄꯗꯤ ꯂꯩꯇꯦ꯫ ꯑꯗꯨꯕꯨ ꯑꯩꯅ ꯇꯧꯕꯗꯗꯤ, ꯑꯩ ꯇ꯭ꯔꯦꯗꯤꯁꯅꯦꯜ ꯇꯧꯕ ꯀꯥꯟꯗ ꯑꯩꯉꯣꯟꯗ ꯌꯥꯝꯅ, ꯁꯝꯅ ꯍꯥꯏꯔꯕꯗ, ꯈꯤꯇꯪ ꯁꯣꯠꯊꯕꯒꯤ ꯀꯩꯅꯣꯁꯤꯗꯤ ꯑꯩꯉꯣꯟꯗꯗꯤ ꯂꯩꯇ꯭ꯔꯦ꯫ ꯑꯩꯗꯤ ꯌꯦꯡꯕ ꯃꯇꯝꯗ, ꯃꯤꯅ ꯌꯦꯡꯕ ꯃꯇꯝꯗ ꯑꯩꯈꯣꯏ ꯃꯅꯤꯄꯨꯔꯒꯤ ꯄꯣꯠꯁꯤ ꯌꯥꯝꯅ ꯔꯣꯌꯦꯜ ꯑꯣꯏꯕ ꯄꯣꯠꯇ ꯌꯦꯡꯍꯟꯅꯤꯡꯉꯤ꯫ ꯌꯦꯡꯍꯟꯅꯤꯡꯉꯤꯗꯤ ꯈꯤꯇꯪ ꯇ꯭ꯔꯦꯗꯤꯁꯅꯦꯜꯗ ꯑꯣꯏꯇꯥꯔꯁꯨ ꯑꯩ ꯀ꯭ꯔꯤꯌꯦꯇꯤꯞꯁꯤ ꯈꯔ ꯑꯗꯨꯝ ꯇꯧꯖꯩꯀꯣ꯫ ꯇꯧꯕ ꯃꯇꯝꯗ ꯑꯩ ꯑꯗꯨꯝꯕ ꯇꯧꯕ ꯃꯇꯝꯁꯤꯗ ꯌꯦꯡꯕ ꯀꯥꯟꯗꯁꯨ ꯌꯥꯝꯅ ꯑꯩꯈꯣꯏꯒꯤ ꯃꯅꯤꯄꯨꯔꯁꯤꯗꯤ ꯊꯥꯏꯅꯗꯒꯤ ꯍꯥꯏꯕꯗꯤ ꯀꯩꯅꯣ ꯍꯥꯏꯗ ꯑꯩꯈꯣꯏꯒꯤ ꯇꯣꯉꯥꯟꯕ ꯃꯁꯥ ꯈꯛꯇ ꯃꯔꯣꯝꯗꯣꯝ ꯍꯤꯡꯖꯕ ꯂꯝ ꯑꯃꯅꯤ ꯍꯥꯏꯅ ꯑꯗꯨꯝ ꯃꯌꯥꯝ ꯍꯥꯏꯅꯔꯤꯀꯣ, ꯈꯪꯅꯔꯤ꯫ ꯑꯗꯨꯗ ꯉꯁꯥꯏ ꯑꯗꯨ ꯑꯣꯏꯕ ꯇꯥꯔꯁꯨ ꯁꯅꯥ ꯂꯨꯄꯥꯅ ꯑꯀꯦ ꯑꯃꯧꯅ ꯐꯖꯔꯒ ꯍꯤꯡꯉꯛꯄ ꯂꯝ ꯑꯃꯅꯤ ꯍꯥꯏꯕꯗꯣ, ꯑꯗꯨꯒꯤ ꯑꯥꯏꯗꯦꯟꯇꯤꯐꯥꯏ ꯑꯗꯨꯒꯨꯝꯕꯗꯤ ꯑꯩ ꯑꯗꯨꯝ ꯑꯩ ꯏꯁꯥꯅ ꯇꯥꯛꯆꯩꯕ꯫ ꯑꯗꯨꯒ ꯑꯩ ꯁꯨꯝ ꯊꯤꯖꯕꯗꯁꯨ ꯊꯥꯏꯅꯒꯤ ꯑꯣꯏꯕꯗ ꯀꯔꯤ, ꯀꯔꯝꯕ ꯐꯤꯖꯣꯜ ꯁꯦꯠꯂꯝꯃꯤ, ꯀꯩꯗꯧꯏ ꯍꯥꯏꯕꯁꯤ ꯑꯩ ꯃꯁꯨꯝꯕꯁꯨ ꯌꯥꯝ ꯊꯤꯒꯠꯆꯩꯕ꯫ ꯑꯗꯨꯃ ꯀꯩꯅꯣ ꯃꯇꯝ꯫ ꯑꯣꯀꯦ꯫ ꯑꯗꯣ ꯑꯩꯈꯣꯏꯒꯤ ꯐꯤꯂꯝ ꯂꯥꯏꯟꯁꯤꯗ ꯂꯥꯛꯄꯗ ꯉꯁꯥꯏ ꯑꯩꯈꯣꯏꯒꯤ ꯀꯦꯔꯤꯌꯔ ꯌꯥꯎꯗ꯭ꯔꯒꯁꯨ ꯑꯗꯨꯝ ꯀꯣꯁꯇ꯭ꯌꯨꯝ ꯁꯥꯕ ꯈꯣꯠꯄꯁꯦ ꯑꯗꯨꯝ ꯍꯧꯔꯛꯈ꯭ꯔꯦꯅ ꯇꯥꯛꯄꯤꯔꯦ꯫ ꯑꯗꯨꯒ ꯌꯥꯏꯁ꯭ꯀꯨꯜ ꯄꯥꯈꯪ ꯑꯉꯥꯎꯕꯗꯒꯤ ꯑꯩꯈꯣꯏ ꯃꯤꯡꯒꯁꯦ ꯐꯖꯅ ꯍꯥꯞꯄꯒ ꯐꯤꯂꯝꯗ ꯆꯪꯁꯤꯜꯂꯛꯄ ꯍꯧꯔꯦꯅ ꯇꯥꯛꯄꯤꯔꯤ꯫ ꯑꯗꯨꯕꯨ ꯃꯁꯤ ꯃꯌꯥꯝꯁꯤꯁꯨ ꯑꯣꯏꯅ ꯑꯣꯏꯅ ꯍꯥꯏꯕ ꯇꯥꯔꯦ, ꯑꯩꯈꯣꯏꯒꯤ ꯀꯩꯅꯣꯁꯦ, ꯐꯤꯂꯝꯗ ꯌꯥꯎꯔꯛꯅꯕ ꯍꯣꯠꯅꯕ ꯃꯇꯝꯗ ꯅꯠꯇ꯭ꯔꯒ ꯐꯤꯂꯝꯗ ꯀꯣꯁꯇ꯭ꯌꯨꯝ ꯗꯤꯖꯥꯏꯟ ꯇꯧꯅꯕꯒꯤꯗꯃꯛꯇ ꯑꯩꯈꯣꯏꯒꯤ ꯐꯤꯂꯝꯒꯤ ꯂꯥꯏꯟꯁꯤꯗ ꯀꯅꯥꯅꯣꯝ ꯑꯃ ꯒꯣꯗꯐꯥꯗꯔ ꯍꯥꯏꯇꯥꯔꯦꯅꯦ, ꯀꯅꯥ ꯑꯗꯨꯝꯕ ꯒꯣꯗꯐꯥꯗꯔ ꯂꯩꯕꯤꯕ꯭ꯔꯥ? ꯅꯠꯇ꯭ꯔꯒ ꯒꯣꯗꯐꯥꯗꯔ ꯀꯅꯥꯝ ꯌꯥꯎꯗꯕꯤꯗ ꯏꯁꯥꯅ ꯑꯗꯨꯝ ꯃꯔꯣꯝꯗꯣꯝ ꯍꯣꯠꯅꯖꯈꯤꯕ꯭ꯔꯥ? ꯀꯃꯥꯏꯅ ꯇꯧꯒꯦ? ꯑꯩꯒꯤꯗꯤ ꯑꯗꯨꯝ ꯍꯥꯏꯇꯥꯔꯦ꯫ ꯑꯗꯨꯝꯕꯁꯤ ꯑꯩ ꯁꯤ ꯆꯥꯎꯊꯣꯛꯆꯕꯩ ꯋꯥ ꯅꯠꯇꯦꯀꯣ꯫ ꯑꯩ ꯁꯦꯡꯅ ꯑꯗꯨꯝ ꯍꯥꯏꯖꯕꯅꯦ꯫ ꯑꯩꯅ ꯀꯩꯅꯣ ꯇꯧꯕꯗ ꯃꯁꯤꯒꯨꯝꯕꯒꯤꯗꯤ ꯑꯩꯒꯤꯗꯤ ꯂꯩꯗꯤ ꯂꯩꯈꯤꯗ꯭ꯔꯦ꯫ ꯂꯩꯈꯤꯗ꯭ꯔꯦꯗꯤ ꯑꯩꯅ ꯑꯣꯏꯅ ꯏꯁꯥꯅ ꯑꯣꯏꯅ ꯑꯗꯨꯝ ꯃꯤꯒꯤ ꯃꯇꯨꯡ ꯅꯞꯄꯒ, ꯅꯞꯄꯒ ꯍꯥꯏꯕꯗꯤ ꯉꯁꯥꯏꯒꯤ ꯆꯠꯂꯒ ꯌꯥꯎꯖꯒꯦ꯫ ꯉꯁꯥꯏꯒꯤ ꯌꯥꯎꯖꯒꯦꯅ ꯍꯥꯏꯕꯃꯛꯁꯨ ꯅꯠꯇ꯭ꯔꯁꯨ ꯉꯁꯥꯏꯒꯤ ꯍꯧꯖꯤꯛꯀꯤ ꯃꯇꯝꯗꯗꯤ ꯁꯦꯡꯅ ꯍꯥꯏꯔꯕꯗ ꯄꯩꯁꯥꯅ ꯉꯝꯗꯕ ꯄꯣꯠ ꯂꯩꯔꯝꯗꯦ꯫ ꯂꯩꯇꯦ꯫ ꯃꯇꯝꯗꯨꯗ ꯑꯩꯅ ꯑꯗꯨꯝ ꯈꯪꯖꯈ꯭ꯔꯦ ꯍꯥꯏꯕꯗꯤ ꯃꯔꯝꯗꯤ ꯀꯩꯅꯣꯗ ꯑꯩꯅ ꯐꯤꯂꯝ ꯑꯃ ꯇꯧꯕ ꯃꯇꯝꯗ ꯃꯥꯒꯤ ꯐꯤꯂꯝꯗꯨꯗ ꯑꯩꯁꯦ ꯀꯃꯥꯏꯅ ꯃꯣꯏꯒ ꯑꯩꯒ ꯑꯦꯇꯦꯆ ꯇꯧꯁꯟꯒꯗꯒꯦ ꯍꯥꯏꯕꯁꯦ ꯑꯩꯅ ꯉꯁꯥꯏꯒꯤ ꯃꯣꯏꯒꯤ ꯑꯋꯥꯠꯄ ꯗ꯭ꯔꯦꯁꯇ ꯑꯣꯏꯔꯣ ꯑꯃꯗ ꯑꯣꯏꯔꯣ ꯑꯩꯅ ꯁꯨꯝ ꯇꯧꯔꯕꯅꯤꯅ, "ꯑꯦ, ꯅꯪ ꯀꯥꯏ ꯂꯩꯒꯦ? ꯂꯥꯛꯑꯣ, ꯐꯤꯂꯝ ꯅꯝꯕ ꯆꯠꯁꯦ", ꯑꯗꯨꯝꯕ ꯍꯥꯏꯕꯗꯤ ꯉꯁꯥꯏꯒꯤ ꯑꯋꯥꯠꯄꯗꯣ ꯐꯤꯜ ꯑꯞꯇꯣ ꯇꯧꯔꯕꯅꯤꯅ ꯃꯣꯏꯅꯁꯨ ꯑꯩꯉꯣꯟꯗ ꯅꯨꯡꯁꯤꯕ ꯂꯥꯛꯑꯦꯕ꯫ ꯑꯗꯨꯃꯥꯏꯅ ꯇꯧꯔꯒ ꯑꯩ ꯆꯪꯉꯛꯈꯤꯕꯅꯤ꯫ ꯑꯗꯨꯝ ꯑꯍꯥꯟꯕ ꯍꯧꯔꯛꯄꯗꯗꯤ ꯑꯩꯈꯣꯏꯒꯤ ꯒꯂꯤꯐꯅ ꯇꯧꯖꯔꯨꯕ ꯑꯩꯈꯣꯏ ꯗꯤꯖꯥꯏꯟ ꯃꯌꯥꯝꯁꯦ, ꯀꯣꯁꯇ꯭ꯌꯨꯝ ꯃꯌꯥꯝꯁꯦ, ꯁꯤꯁꯤꯒꯤ ꯑꯋꯥꯃꯟ ꯍꯥꯏꯒꯗ꯭ꯔꯥ, ꯑꯗꯨꯝ ꯐꯪꯕ ꯂꯩꯈꯤꯕ꯭ꯔꯥ? ꯑꯗꯨꯒ ꯍꯧꯖꯤꯛꯅ ꯀꯃꯥꯏꯅ ꯇꯧꯕꯤꯔꯦ? ꯈꯤꯇꯪ ꯍꯥꯏꯕꯤꯌꯨ꯫ ꯑꯗꯨꯝꯕ ꯑꯋꯥꯃꯟꯗꯤ ꯑꯩꯗꯤ ꯑꯍꯥꯟꯕ ꯍꯧꯔꯛꯄꯗꯤ ꯑꯋꯥꯃꯟ ꯐꯪꯗꯦ, ꯑꯗꯨꯕꯨ ꯑꯁꯦꯡꯕ ꯑꯩ ꯌꯥꯝ ꯅꯣꯛꯅꯤꯡꯕ ꯑꯃꯗꯤ ꯂꯩꯈꯤ꯫ ꯑꯩꯅ ꯑꯍꯥꯟꯕ ꯑꯩ ꯑꯦꯜꯕꯝꯒ ꯑꯍꯥꯟꯕ ꯀꯩꯅꯣ ꯇꯧ ꯀꯥꯟꯁꯤꯗ ꯑꯩꯉꯣꯟꯗ ꯇꯣꯉꯥꯟꯅ ꯑꯃ, ꯑꯩ ꯏꯁꯥꯅ ꯑꯍꯥꯟꯕꯗ ꯑꯩ ꯅꯝꯖꯩꯀꯣ, ꯑꯩ ꯄꯩꯁꯥ ꯄꯨꯊꯣꯛꯅꯕ, ꯑꯗꯨꯕꯨ ꯑꯩꯅ ꯇꯣꯉꯥꯟꯅ ꯑꯩꯒꯤ ꯀꯩꯅꯣꯁꯤꯒ ꯃꯤ ꯅꯝꯕ ꯀꯥꯟꯗ ꯄꯩꯁꯥꯁꯤ ꯄꯤꯌꯦ, ꯄꯩꯁꯥꯁꯦ ꯑꯩ ꯑꯗꯨꯝ ꯍꯥꯏꯗꯦ, ꯑꯗꯨꯝ ꯃꯥꯅ ꯍꯥꯟꯅ ꯑꯩꯉꯣꯟꯗ ꯄꯩꯁꯥ ꯈꯔ, ꯌꯥꯝ ꯅꯣꯛꯅꯤꯡꯉꯦ, ꯃꯥꯅ ꯑꯩꯉꯣꯟꯗ ꯄꯤꯔꯛꯄꯁꯦ ꯂꯨꯄꯥ 50ꯔ ꯀꯩꯅꯣ ꯄꯤꯔꯛꯄꯅꯦ ꯑꯩꯉꯣꯟꯗ, ꯚꯔꯥ ꯑꯁꯤ ꯑꯣꯏꯈ꯭ꯔꯣ, ꯀꯩꯅꯣ ꯇꯧ, ꯀꯣꯟꯅ ꯉꯥꯡꯅꯔꯁꯦ ꯍꯥꯏꯔꯒ ꯑꯗꯨ ꯄꯤꯔꯛꯑꯦ꯫ ꯑꯩ ꯑꯗꯨꯝ ꯀꯩꯝ ꯍꯥꯏꯗꯦꯀꯣ, ꯑꯩꯁꯨ ꯍꯔꯥꯎ ꯑꯗꯨꯝ ꯂꯥꯛꯈꯤ꯫ ꯃꯔꯝꯗꯤ ꯀꯩꯅꯣꯗ ꯑꯩ ꯅꯦꯛꯂꯛꯑꯦ ꯍꯥꯏꯕꯒꯤ ꯑꯩꯉꯣꯟꯗ ꯌꯥꯝ ꯅꯨꯡꯉꯥꯏꯕ ꯑꯃ ꯀꯩꯅꯣ ꯑꯃ ꯂꯥꯛꯈꯤꯕ꯫ ꯑꯗꯨꯅ ꯄꯩꯁꯥ ꯅꯨꯡꯁꯥꯒꯤꯗꯤ ꯀꯩꯅꯣ ꯇꯧꯗꯦ꯫ ꯑꯗꯨ ꯍꯧꯖꯤꯛꯇꯁꯨ ꯍꯥꯏꯕꯅꯦ, ꯃꯤꯅꯒꯗꯤ ꯑꯩꯈꯣꯏꯁꯦ ꯌꯥꯝꯅ ꯃꯥꯔꯀꯦꯠꯇ ꯀꯩꯅꯣ ꯈꯤꯇꯪ ꯀꯩꯅꯣ ꯇꯧꯔꯕꯅꯤꯅ ꯄꯩꯁꯥꯒ ꯌꯥꯝ ꯂꯧꯔꯝꯗꯧꯗꯤ ꯃꯥꯟꯕ꯫ ꯑꯩꯅ ꯁꯨꯝ ꯍꯪꯅꯔꯨꯕ ꯀꯥꯟꯗ ꯑꯩꯅ ꯈ꯭ꯋꯥꯏ ꯄꯤꯛꯄ ꯑꯣꯏ ꯂꯩꯔꯝꯃꯦ꯫ ꯑꯩꯅ ꯈ꯭ꯋꯥꯏ ꯄꯤꯛꯄ ꯂꯩꯔꯝꯃꯦ꯫ ꯑꯗꯩ ꯃꯔꯝꯗꯤ ꯀꯩꯅꯣꯗ, ꯄꯩꯁꯥꯁꯤ ꯌꯥꯝꯅꯒ ꯑꯩꯈꯣꯏꯅ, ꯑꯩꯅꯁꯨ ꯃꯇꯝꯗꯨꯗ ꯏꯁꯥꯅ ꯄ꯭ꯔꯣꯗ꯭ꯌꯨꯁꯔ ꯑꯣꯏꯔꯒ ꯄꯨꯊꯣꯛꯈꯤꯕꯗ ꯄꯩꯁꯥꯒꯤ ꯑꯋꯥꯕꯁꯤ ꯈꯪꯈꯤꯕꯅꯤꯅ ꯑꯩꯅ ꯄꯩꯁꯥ ꯌꯥꯝ ꯍꯥꯏꯖꯜꯂꯨꯔꯒꯁꯨ, ꯃꯤꯉꯣꯟꯗ ꯑꯗꯣ ꯋꯥꯒꯗꯕ꯫ ꯑꯩꯈꯣꯏ ꯃꯅꯤꯄꯨꯔꯒꯤꯁꯨ ꯑꯃꯁꯨ ꯂꯩꯌꯦꯕ꯫ ꯑꯩꯅ ꯍꯧꯖꯤꯛ ꯍꯥꯏꯕ ꯃꯇꯝꯗ ꯅꯠꯇꯕ, ꯀꯅꯥꯒꯨꯝꯕ ꯑꯃ ꯑꯗꯨꯝ ꯀꯩꯅꯣ ꯇꯧꯔꯒ ꯂꯨꯄꯥ 5000ꯗ ꯇꯧꯒꯦ ꯍꯥꯏꯕ ꯃꯤꯁꯨ ꯂꯩꯌꯦꯕ꯫ ꯁꯨꯝꯕ ꯋꯥꯔꯤꯅꯦꯕ꯫ ꯑꯩꯈꯣꯏꯅ ꯁꯤꯁꯤ ꯇꯧꯅꯩ ꯀꯥꯟꯗ ꯑꯗꯨ ꯉꯁꯥꯏꯒꯤ ꯀꯩꯅꯣꯗ ꯃꯗꯨꯗꯤ ꯐꯤꯂꯝ ꯇꯧꯔꯤꯕ ꯃꯤ ꯀꯩꯅꯣꯒꯤꯁꯨ ꯈꯤꯇꯪ ꯑꯁꯣꯏꯕꯅꯦ, ꯍꯥꯏꯕꯗꯤ ꯃꯦꯟꯇꯦꯟ ꯇꯧꯗꯕ, ꯃꯥ ꯍꯦꯛꯇ ꯍꯣꯡꯉꯦ ꯍꯥꯏꯅ ꯍꯦꯛꯇ ꯇꯧꯁꯟꯕ ꯌꯥꯗꯕ ꯄꯣꯠ ꯃꯇꯥꯡꯁꯨ ꯂꯩ, ꯀ꯭ꯋꯥꯂꯤꯇꯤ ꯍꯥꯏꯕ ꯑꯃꯁꯨ ꯂꯩꯇꯕ, ꯌꯥꯗꯕ ꯂꯩꯇꯦꯕ, ꯌꯦꯡꯗꯕ ꯌꯥꯗꯦꯕ ꯃꯇꯥꯡꯗꯨꯗ꯫ ꯑꯗꯨꯝꯕꯁꯨ ꯀꯌꯥ ꯂꯩꯕ꯫ ꯑꯗꯨꯅ ꯑꯩꯈꯣꯏꯅꯁꯨ ꯄꯩꯁꯥꯁꯦ ꯌꯥꯝ ꯖꯛ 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 ꯍꯥꯏꯖꯜꯂꯨꯁꯦ꯫ ꯑꯗꯨꯅ ꯐꯤꯂꯝꯁꯤꯗꯗꯤ ꯑꯩꯈꯣꯏꯅ ꯁꯦꯡꯅ ꯍꯥꯏꯕꯗ ꯃꯁꯤꯅ ꯄ꯭ꯔꯣꯐꯤꯠ ꯂꯩꯔꯦ ꯍꯥꯏꯕꯗꯤ ꯑꯩ ꯍꯧꯖꯤꯛꯐꯥꯎꯗꯗꯤ ꯀꯔꯤꯃꯛ ꯈꯪꯕ ꯂꯩꯇ꯭ꯔꯤ꯫ ꯃꯔꯝꯗꯤ ꯀꯩꯅꯣ, ꯄꯥꯝꯖꯕꯒꯤꯅꯦ ꯑꯩꯈꯣꯏꯅ ꯇꯧꯔꯤꯁꯦ꯫ ꯑꯗꯣ ꯁꯨꯝ ꯄꯥꯝꯖꯕꯒꯤ ꯇꯧꯕꯅꯤꯅ, ꯍꯣꯏ, ꯄꯥꯝꯖꯕꯁꯤꯗꯤ ꯇꯧꯒꯗꯕꯅꯤ, ꯑꯗꯨꯅꯁꯨ ꯄ꯭ꯔꯣꯐꯦꯁꯟꯁꯨ ꯑꯣꯏꯗꯣꯏꯅꯤ, ꯀꯔꯤꯌꯔꯁꯨ ꯑꯣꯏꯗꯣꯏꯅꯤ, ꯇꯨꯡ ꯀꯣꯏꯕꯗ ꯃꯗꯨꯅ ꯌꯥꯝ ꯆꯥꯎꯕ ꯏꯀꯣꯅꯣꯃꯤꯛ ꯕꯦꯅꯤꯐꯤꯠꯁꯨ ꯂꯥꯛꯄ ꯌꯥꯏ꯫ ꯑꯗꯨꯕꯨ ꯍꯧꯖꯤꯛ ꯍꯧꯖꯤꯛꯀꯤ ꯅꯠꯇ꯭ꯔꯒ ꯍꯧꯔꯛꯄ ꯃꯇꯝꯗ ꯐꯦꯃꯤꯂꯤꯒꯤ ꯁꯥꯏꯠꯇꯒꯤ, ꯍꯥꯏꯗꯤ ꯌꯥꯅꯤꯡꯗꯕ ꯐꯣꯡꯗꯣꯛꯄ, ꯀꯩꯅꯣ ꯅꯪ ꯁꯨꯝ ꯐ꯭ꯔꯤꯗ ꯁꯨꯝ ꯇꯧ ꯂꯩ ꯌꯥꯕ꯭ꯔꯥ ꯍꯥꯏꯕ? ꯃꯁꯤ ꯑꯩꯒꯤ ꯇꯦꯂꯦꯟꯠꯅꯅꯦ ꯍꯥꯏꯖ ꯇꯥꯔꯦ꯫ ꯃꯔꯝꯗꯤ ꯀꯩꯅꯣ ꯍꯥꯏꯕ ꯃꯇꯝꯗ ꯑꯩꯅꯅꯦ ꯄ꯭ꯔꯣꯐꯤꯠꯃꯛ ꯑꯣꯏꯗ꯭ꯔꯕ ꯇꯥꯔꯁꯨ ꯂꯥꯛꯏꯕ ꯄꯣꯠꯁꯤꯅ ꯑꯩꯅ ꯀꯩꯅꯣ ꯑꯃ ꯇꯣꯉꯥꯟꯅ ꯀꯩꯅꯣ ꯇꯧꯔꯒ ꯃꯗꯨꯗ ꯑꯦꯗꯖꯁ ꯀꯩꯅꯣ ꯁꯥꯟꯅꯔꯒ ꯑꯩꯒꯤꯁꯨ ꯀꯥꯟꯅꯍꯧꯕ, ꯍꯜꯂꯤꯕ ꯄꯩꯁꯥꯗꯣ ꯑꯃꯨꯛꯀ ꯍꯟꯈꯤꯕ, ꯑꯗꯨꯃꯥꯏꯅ ꯍꯣꯠꯅꯕꯅꯦꯕ꯫ ꯃꯁꯤꯅ ꯍꯥꯏꯕꯗꯤ ꯑꯩꯉꯣꯟꯗ 1 ꯂꯥꯈ ꯂꯥꯛꯑꯦ, 50 ꯂꯦꯝꯍꯧꯔꯦ ꯍꯥꯏꯕꯒꯤ ꯀꯩꯅꯣꯗꯨ ꯅꯠꯇꯦꯕ꯫ ꯑꯩꯒꯤꯅ ꯂꯥꯈ 2 ꯅꯠꯇ꯭ꯔꯒ ꯂꯥꯈ 1 ꯏꯟꯚꯦꯁ ꯇꯧꯔꯦꯀꯣ꯫ ꯑꯁꯤꯒꯤ ꯄꯣꯠꯁꯦ, ꯍꯜꯂꯛꯏꯕ ꯄꯣꯠꯁꯦ ꯑꯩꯅ ꯀꯩꯅꯣꯝꯗ ꯑꯃꯨꯛꯀ ꯃꯇꯝ ꯈꯔ ꯒꯦꯞ ꯂꯩꯀꯥꯟꯗ ꯁꯤꯖꯤꯟꯅꯔꯒ ꯑꯩꯒꯤ ꯀꯩꯅꯣꯝ ꯀꯥꯟꯅ, ꯑꯗꯒꯤ ꯑꯃꯨꯛ ꯊꯣꯛꯂꯛꯄꯗꯨꯅ ꯑꯃꯗ ꯑꯃꯨꯛ ꯏꯟꯁꯤꯟꯅꯔꯒ ꯃꯥꯡꯕ ꯍꯥꯏꯕꯗꯤ ꯃꯥꯡꯕꯗꯤ ꯅꯠꯇꯦ꯫ ꯑꯗꯨꯕꯨ ꯑꯩꯈꯣꯏꯅ ꯇꯧꯔꯤꯁꯤꯒ ꯃꯇꯝꯒ ꯀꯩꯒ ꯄꯥꯔꯗꯤ ꯌꯥꯝ ꯊꯤꯅ ꯃꯥꯡꯗꯗꯤ ꯃꯥꯡꯉꯕꯅꯦ꯫ ꯑꯩꯈꯣꯏꯁꯨ ꯅꯣꯡꯃꯗꯤ ꯋꯥꯟ ꯗꯦ ꯀꯩꯅꯣꯝꯗꯤ ꯑꯣꯏꯔꯛꯄ ꯌꯥꯏ ꯍꯥꯏꯕꯒꯤ ꯀꯩꯅꯣꯗ ꯄꯥꯟꯗꯝꯗꯅꯦꯕ ꯑꯩꯈꯣꯏꯅ ꯍꯧꯖꯤꯛ ꯂꯩꯔꯛꯏꯁꯦ꯫ ꯀꯩꯅꯣꯗ ꯃꯅꯤꯄꯨꯔꯒꯤ ꯐꯤꯂꯝꯁꯤ ꯌꯥꯝ ꯊꯤꯅ ꯆꯥꯎꯈꯠꯂꯛꯑꯦꯕ꯫ ꯆꯥꯎꯈꯠꯂꯛꯑꯕꯅꯤꯅ ꯅꯣꯡꯃꯗꯤ ꯀꯩꯅꯣꯝꯃꯗꯤ ꯃꯅꯤꯄꯨꯔꯁꯤꯗ ꯕꯣꯝꯒꯨꯝꯕ ꯄꯣꯈꯥꯏꯔꯛꯈꯤꯗ꯭ꯔꯥ ꯍꯥꯏꯅ ꯈꯟꯕꯒꯤ ꯑꯗꯨ ꯉꯥꯏꯕꯒꯤꯅꯦꯕ ꯑꯩꯈꯣꯏꯅ ꯂꯩꯔꯤꯁꯦ꯫ ꯃꯁꯤꯅ ꯌꯥꯝꯅ ꯐꯦꯃꯤꯂꯤ ꯑꯩꯈꯣꯏꯅ, ꯑꯗꯨꯒ ꯉꯁꯥꯏꯒꯤ ꯁꯝꯅ ꯍꯥꯏꯔꯕꯗ ꯑꯩꯈꯣꯏꯅ ꯇꯧꯖꯔꯤꯕ ꯊꯕꯛꯁꯤꯗ ꯁꯥꯏꯠꯀꯤ ꯑꯣꯔꯗꯔ ꯂꯥꯛꯄ ꯈꯣꯠꯄ ꯃꯗꯨꯅꯅꯦꯕ ꯑꯩꯈꯣꯏꯗ ꯍꯤꯡꯉꯤꯁꯤꯅ꯫ ꯐꯤꯂꯝꯒꯤ ꯑꯗꯒꯤꯗꯤ ꯀꯩꯅꯣ ꯅꯠꯇꯦꯕ ꯑꯌꯥꯝꯕꯗꯤ꯫ ꯑꯣꯀꯦ, ꯐꯤꯂꯝꯗꯒꯤ ꯌꯥꯝ ꯀꯟꯅ ꯏꯟꯀꯝ ꯂꯥꯛꯄ ꯅꯠꯇꯦꯕ, ꯑꯇꯣꯞꯄ ꯑꯩꯈꯣꯏꯒꯤ ꯁꯥꯏꯠꯇꯒꯤ, ꯉꯁꯥꯏꯒꯤ ꯑꯩꯈꯣꯏ ꯒꯂꯤꯞ ꯄꯥꯛꯑꯒ ꯍꯥꯏꯔꯗꯤ ꯃꯤꯅꯒꯁꯨ ꯀꯩꯅꯣꯝꯃ ꯐꯨꯔꯤꯠ ꯑꯃ ꯑꯣꯔꯗꯔ ꯇꯧꯅꯤ, ꯑꯗꯨꯝꯕ ꯄ꯭ꯔꯥꯏꯚꯦꯠ ꯏꯟꯗꯤꯕꯤꯖꯨꯋꯦꯜꯁꯤꯡꯅ ꯑꯣꯔꯗꯔ ꯇꯧꯔꯛꯄꯁꯤꯡꯗꯣ꯫ ꯃꯗꯨꯗꯒꯤꯅꯦ ꯑꯩꯈꯣꯏꯅ ꯄꯩꯁꯥ ꯇꯥꯜꯂꯤꯕꯁꯤꯗꯤ꯫ ꯑꯣꯀꯦ, ꯌꯥꯝ ꯐꯩ꯫ ꯑꯗꯨ ꯄꯩꯁꯥ ꯇꯥꯟꯕꯒꯤ, ꯑꯗꯨꯅ ꯑꯩꯈꯣꯏꯅ ꯉꯁꯥꯏ ꯐꯤꯂꯝꯁꯦ ꯃꯤꯔꯥꯏꯗꯦꯗꯤ ꯃꯣꯏꯅ ꯑꯩꯈꯣꯏꯕꯨ ꯉꯁꯥꯏ ꯈꯪꯕꯤꯔꯤꯁꯤ ꯐꯤꯂꯝꯗꯒꯤꯅꯦꯕ꯫ ꯑꯗꯨꯅ ꯐꯤꯂꯝꯁꯦ ꯑꯩꯈꯣꯏꯅ ꯔꯦꯁꯄꯦꯛ ꯇꯧꯕꯅꯦꯕ꯫ ꯑꯣꯀꯦ, ꯐꯤꯂꯝꯗ ꯔꯦꯁꯄꯦꯛ ꯇꯧꯏ꯫ ꯑꯗꯣ ꯉꯁꯥꯏ ꯑꯩꯈꯣꯏ ꯐꯦꯃꯤꯂꯤꯒꯤ ꯁꯥꯏꯠꯇꯒꯤꯗꯤ ꯀꯌꯥꯝ ꯌꯥꯝꯅ ꯁꯞꯄꯣꯔꯠ ꯇꯧꯕꯤꯈꯤ ꯁꯤꯒꯤ ꯐꯤꯜꯁꯤꯗ? ꯑꯩꯈꯣꯏ ꯅꯨꯄꯥ ꯑꯃ ꯑꯣꯏꯅ, ꯍꯣꯏ, ꯍꯧꯖꯤꯛꯀꯥꯟꯗꯤ ꯅꯨꯄꯥ ꯅꯨꯄꯤ ꯈꯥꯏꯅꯕ ꯂꯩꯇ꯭ꯔꯦ꯫ ꯑꯩꯈꯣꯏꯒꯤ ꯑꯦꯅꯤ ꯄ꯭ꯔꯣꯐꯦꯁꯟ ꯑꯃ ꯑꯣꯏꯅ ꯐꯦꯁꯟ ꯗꯤꯖꯥꯏꯅꯤꯡꯗꯗꯤ ꯌꯥꯝ ꯂꯩꯔꯦ, ꯃꯃꯤꯡ ꯆꯠꯄ ꯆꯠꯄ, ꯍꯣꯏ, ꯂꯩ, ꯂꯩ꯫ ꯅꯨꯄꯥꯗꯁꯨ ꯅꯨꯄꯤꯗꯁꯨ꯫ ꯑꯗꯨꯅ ꯌꯨꯝꯒꯤ ꯁꯥꯏꯠꯇꯒꯤꯗꯤ ꯑꯍꯥꯟꯕꯗ ꯑꯩꯈꯣꯏ ꯃꯅꯤꯄꯨꯔꯗꯗꯤ ꯈꯤꯇꯪ ꯁꯨꯝꯕ ꯄ꯭ꯔꯣꯐꯦꯁꯟꯁꯤ ꯀꯥ ꯍꯦꯟꯅ ꯑꯦꯟꯀꯔꯦꯖ ꯇꯧꯗꯦ꯫ ꯍꯧꯖꯤꯛꯇꯕꯨ ꯌꯥꯅꯔꯛꯄꯩ ꯋꯥꯅꯤ꯫ ꯃꯥꯅꯦ꯫ ꯑꯗꯨ ꯏꯁꯥꯒꯤ ꯑꯣꯏꯅꯗꯤ ꯀꯃꯥꯏꯅ ꯇꯧꯕꯤ? ꯑꯩꯒꯤꯗꯤ ꯊꯣꯏꯗꯣꯛꯄ ꯀꯩꯝ ꯂꯩꯈꯤꯗꯦ꯫ ꯂꯩꯈꯤꯗꯦꯗꯤ ꯑꯗꯨꯝ ꯍꯧꯖꯤꯛꯐꯥꯎꯁꯨ ꯃꯃꯥꯡꯗꯁꯨ ꯂꯩꯔꯝꯕ꯭ꯔꯥ ꯈꯪꯗꯦ, ꯑꯩꯉꯣꯟꯗꯗꯤ ꯀꯩꯝ ꯂꯩꯕꯒꯤ ꯑꯩꯉꯣꯟꯗ ꯃꯣꯏꯅ ꯀꯩꯝ ꯍꯥꯏꯕꯁꯨ ꯂꯩꯇꯦꯕ꯫ ꯑꯗꯨꯒ ꯑꯩ ꯑꯗꯨꯝ ꯑꯍꯥꯟꯕ ꯑꯩ ꯌꯨꯝꯗ ꯑꯩ ꯐꯦꯃꯤꯂꯤꯗꯨꯁꯨ ꯍꯟꯅꯩ꯫ ꯑꯗꯨꯝ ꯐꯦꯃꯤꯂꯤꯒꯤ ꯑꯌꯥꯝꯕ ꯑꯗꯨꯝ ꯑꯩꯉꯣꯟꯗ ꯑꯗꯨꯝ ꯀꯩꯅꯣ ꯇꯧꯔꯛꯄꯅꯤꯅ ꯑꯩꯅ ꯇꯧꯕꯗ ꯐꯠꯇꯕꯅꯦ ꯍꯥꯏꯕꯗꯤ ꯃꯣꯏꯅ ꯑꯩꯉꯣꯟꯗꯁꯨ ꯈꯟꯗꯕꯒꯤꯔ ꯍꯥꯏꯒꯗ꯭ꯔꯥ ꯈꯪꯗꯦꯀꯣ꯫ ꯑꯗꯨꯅ ꯇꯧꯗꯦ꯫ ꯍꯧꯖꯤꯛꯁꯨ ꯑꯩꯉꯣꯟꯗ ꯁꯞꯄꯣꯔꯠ ꯇꯧꯏ꯫ ꯑꯩꯒꯤ ꯑꯦꯅꯤ, ꯑꯩꯅ ꯊꯕꯛ ꯑꯃ ꯆꯠꯈ꯭ꯔꯁꯨ ꯑꯩꯒꯤ ꯂꯣꯏꯁꯟꯒꯗꯕ ꯄꯣꯠ ꯆꯩ ꯂꯣꯏꯗꯕꯗꯣ ꯑꯗꯨꯝ ꯄꯥꯎ ꯃꯣꯏꯅ ꯑꯗꯨꯝ ꯂꯣꯏꯁꯟꯕꯤꯔꯝꯒꯅꯤ ꯂꯣꯏꯅꯃꯛ꯫ ꯍꯥꯏꯕꯗꯤ ꯁꯨꯕ ꯆꯥꯝꯕ ꯑꯃ ꯑꯃ ꯑꯦꯅꯤꯒꯤ ꯑꯣꯏꯇꯥꯔꯁꯨ ꯂꯣꯏꯅꯃꯛ ꯑꯗꯨꯝ ꯃꯇꯦꯡ ꯄꯥꯡꯁꯤꯟꯕꯤ, ꯃꯇꯦꯡ ꯂꯣꯏꯅ ꯑꯗꯨꯝ ꯄꯥꯡꯁꯤꯟꯕꯤ ꯑꯗꯨꯝ ꯍꯥꯏꯇꯥꯔꯦ꯫ ꯌꯥꯝ ꯅꯨꯡꯉꯥꯏꯖꯔꯦ꯫ ꯑꯗꯣ ꯃꯈꯥꯁꯦ ꯑꯩꯈꯣꯏ ꯍꯪꯖꯅꯤꯡꯉꯤꯁꯤ, ꯍꯧꯖꯤꯛꯁꯤ ꯑꯩꯈꯣꯏꯒꯤ ꯁꯤꯒꯤ ꯐꯤꯜꯁꯤꯗ ꯁꯨꯝ ꯂꯩꯔꯨꯔꯕꯅꯤꯅ ꯃꯈꯥ ꯇꯥꯅ ꯑꯩꯈꯣꯏꯒꯤ ꯉꯁꯥꯏ ꯃꯄꯥꯟ ꯂꯝꯗꯁꯨ ꯎꯠꯅꯤꯡꯕꯒꯤ ꯑꯄꯥꯝꯕꯁꯨ ꯂꯩꯔꯦ꯫ ꯑꯗꯨꯒ ꯑꯩꯈꯣꯏ ꯃꯅꯤꯄꯨꯔꯁꯤꯗ ꯍꯥꯏꯇꯥꯔꯦ, ꯐꯤꯂꯝꯗꯕꯨꯗꯤ ꯌꯥꯝ ꯎꯠꯂꯦ, ꯑꯗꯨ ꯑꯣꯏꯇꯥꯔꯒꯁꯨ ꯑꯩꯈꯣꯏ ꯃꯅꯤꯄꯨꯔꯒꯤꯁꯨ ꯇꯣꯉꯥꯟꯕ ꯀꯂꯦꯛꯁꯟ ꯍꯥꯏꯇꯥꯔꯦ, ꯑꯩꯈꯣꯏ ꯒꯂꯤꯐꯥꯒꯤ ꯀꯂꯦꯛꯁꯟ ꯀꯥꯏꯅ ꯇꯧꯕꯤꯈꯤꯕ ꯂꯩꯔꯕ꯭ꯔꯥ? ꯀꯃꯥꯏꯅ ꯇꯧꯕꯤ? ꯃꯁꯤꯃꯗꯤ ꯂꯩꯇ꯭ꯔꯤ꯫ ꯃꯁꯤ ꯑꯩ ꯍꯧꯖꯤꯛ ꯐꯥꯎꯗꯗꯤ ꯑꯩ ꯇꯣꯉꯥꯟꯕ ꯀꯩꯅꯣ, ꯌꯥꯝꯅ ꯀꯩꯅꯣ ꯇꯧꯕꯗꯒꯤ ꯁꯣ ꯈꯔ ꯃꯆꯥ ꯃꯆꯥꯗꯤ ꯑꯩ ꯑꯗꯨꯝ ꯑꯩꯒꯤ ꯇꯧꯕ ꯌꯥꯎꯈ꯭ꯔꯦ꯫ ꯑꯗꯨꯒ ꯑꯩꯅ ꯁꯤꯒꯨꯝꯕꯁꯤ ꯀꯩꯅꯣꯗꯤ, ꯃꯔꯝꯗꯤ ꯀꯩꯅꯣ ꯍꯥꯏꯕ ꯃꯇꯝꯗ ꯃꯁꯤ ꯑꯩꯒꯗꯤ ꯈꯤꯇꯪ ꯆꯥꯟꯅꯗꯕ꯭ꯔꯥ ꯍꯥꯏꯅ ꯈꯟꯕ, ꯍꯥꯏꯕꯗꯤ ꯑꯩꯅ ꯃꯣꯏ ꯍꯟꯊꯅ ꯍꯥꯏꯕꯒꯤ ꯑꯃꯒꯤ ꯅꯠꯇ꯭ꯔꯒ ꯑꯩꯒꯤ ꯈꯤꯇꯪꯒ ꯆꯥꯟꯅꯕ ꯍꯥꯏꯕꯗꯤ ꯃꯔꯝꯗꯤ ꯀꯩꯅꯣꯗ ꯑꯩ ꯁꯣꯝꯗ ꯐꯤꯂꯝ ꯂꯥꯏꯟꯗ ꯑꯩꯉꯣꯟꯗ ꯃꯇꯝ ꯂꯩꯇꯕꯅꯤꯅ ꯁꯣ ꯑꯃꯒꯤꯗ ꯀꯩꯅꯣ ꯇꯧꯕ ꯍꯥꯏꯕꯁꯤ ꯌꯥꯝꯗ꯭ꯔꯕꯗ ꯊꯥ ꯑꯃꯗ ꯑꯩꯉꯣꯟꯗ ꯐ꯭ꯔꯤ ꯃꯇꯝ ꯂꯩꯔꯒ ꯑꯩ ꯀꯂꯦꯛꯁꯟ ꯇꯧꯗꯅ ꯁꯦꯝꯗ ꯁꯥ ꯇꯧꯗꯣꯏꯅꯦꯕ꯫ ꯊꯥ ꯑꯃꯁꯦ ꯑꯩꯒꯤꯗꯗꯤ ꯁꯣꯝꯗꯗꯤ ꯊꯥ ꯑꯃ ꯅꯨꯃꯤꯠ ꯅꯣꯡꯃꯗ ꯁꯦꯗꯨꯜ ꯌꯦꯠꯁꯟꯅꯈꯤꯕꯗ ꯑꯩ ꯃꯊꯥ ꯁꯥꯔ ꯆꯦꯟꯅ ꯊꯥ ꯑꯃꯗ ꯑꯩꯉꯣꯟꯗꯗꯤ ꯌꯥꯝꯅ ꯄ꯭ꯔꯣꯕ꯭ꯂꯦꯝ ꯑꯣꯏꯔꯛꯀꯗꯕꯒꯤꯗꯃꯛꯇ ꯄꯥꯝꯗꯕ ꯅꯠꯇꯦ, ꯑꯩ ꯄꯥꯝꯃꯦꯀꯣ꯫ ꯑꯗꯨꯕꯨ ꯑꯩꯒꯤ ꯁꯥꯏꯠ, ꯑꯩꯒꯤ ꯂꯩꯕ ꯑꯉꯥꯡꯁꯤꯡ ꯀꯩꯀꯩ ꯇꯧꯕꯗ ꯃꯣꯏ ꯁꯣ ꯌꯥꯎꯅꯤꯡꯕꯗ ꯑꯩ ꯌꯥꯎꯍꯜꯂꯦ꯫ ꯅꯣꯏ ꯀꯩꯅꯣ ꯇꯧ ꯈꯣꯠꯂꯨ, ꯑꯩ ꯑꯗꯨꯝ ꯂꯣꯏꯅꯃꯛ ꯑꯗꯨꯝ ꯌꯥꯎꯃꯤꯟꯅꯩ, ꯀꯩꯅꯣ ꯇꯧꯋꯦ꯫ ꯑꯩ ꯆꯠꯂꯤ, ꯑꯩ ꯏꯁꯥꯃꯛ ꯃꯤꯅꯗꯤ ꯐꯥꯎꯔꯦ ꯑꯗꯨ ꯇꯧꯔꯦ ꯍꯥꯏꯕ ꯅꯠꯇꯦ, ꯑꯩ ꯆꯠꯂꯒ ꯑꯉꯥꯡꯗꯨꯒꯤ ꯁꯣ ꯇꯧꯕꯗ ꯑꯩꯅ ꯐꯤ ꯁꯦꯠꯄꯤ, ꯑꯩꯅ ꯐꯤ ꯁꯦꯠꯂꯒ ꯑꯩ ꯁꯦꯝꯕꯤ ꯁꯥꯕꯤꯕ ꯂꯣꯏ ꯌꯥꯎꯋꯦꯕ꯫ ꯑꯣꯀꯦ꯫ ꯌꯥꯝ ꯅꯨꯡꯉꯥꯏꯖꯩ, ꯃꯇꯝꯗꯨꯅ ꯌꯥꯗꯕꯅꯤꯅ꯫ ꯃꯇꯝꯗꯨꯅ ꯌꯥꯗꯕꯅꯤ꯫ ꯑꯗꯣ ꯍꯧꯖꯤꯛ ꯉꯁꯤꯃꯛꯁꯨ ꯑꯩꯈꯣꯏ ꯒꯂꯤꯐꯥꯁꯤ ꯐꯤꯂꯝꯒꯤ ꯁꯦꯠꯇꯒꯤ ꯁꯨꯇꯤꯡ ꯑꯃꯗꯒꯤ ꯂꯥꯛꯑꯦꯅ ꯇꯥꯛꯄꯤꯔꯤ꯫ ꯀꯔꯝꯕ ꯐꯤꯂꯝꯒꯤ ꯁꯦꯠꯇ ꯆꯠꯄꯤꯔꯨꯕꯅꯣ? ꯑꯗꯨꯒ ꯍꯥꯏꯔꯤꯕ ꯐꯤꯂꯝꯁꯤꯗꯅ ꯃꯁꯤꯒꯤ ꯀꯣꯁꯇ꯭ꯌꯨꯝ ꯗꯤꯖꯥꯏꯟ ꯇꯧꯕ ꯃꯇꯝꯗ ꯀꯔꯝꯕ ꯃꯈꯜꯒꯤ ꯀꯣꯁꯇ꯭ꯌꯨꯝ ꯗꯤꯖꯥꯏꯟ ꯇꯧꯕꯤꯔꯤ? ꯃꯁꯤꯒꯤ ꯗꯤꯖꯥꯏꯟ ꯍꯥꯏꯇꯥꯔꯦ, ꯃꯁꯤꯒꯤ ꯀꯌꯥꯝ ꯋꯥꯕ, ꯅꯨꯡꯉꯥꯏꯕ, ꯌꯥꯝ ꯂꯥꯏꯅ ꯊꯣꯛꯄ꯭ꯔꯥ, ꯀꯃꯥꯏꯅ ꯇꯧꯕꯤ? ꯐꯤꯂꯝꯁꯤꯒꯤ ꯃꯇꯥꯡꯗ ꯈꯤꯇꯪ ꯍꯥꯏꯕꯤꯌꯨ꯫ ꯉꯁꯤꯒꯤ ꯐꯤꯂꯝꯁꯤ ꯑꯩꯈꯣꯏꯒꯤ ꯀꯩꯅꯣꯗꯅꯦ, ꯑꯥꯂꯤꯌꯥ ꯍꯥꯏꯅ, ꯀꯩꯅꯣꯒꯤ ꯑꯩꯈꯣꯏꯒꯤ ꯌꯣꯏꯃꯌꯥꯏ ꯃꯣꯡꯁꯥꯕꯅ ꯗꯤꯔꯦꯛꯁꯟ ꯄꯤꯕꯅꯦ꯫ ꯑꯗꯨꯒ ꯐꯤꯂꯝꯁꯤ ꯉꯁꯤ ꯑꯩꯈꯣꯏ ꯂꯤꯂꯣꯡ ꯑꯁꯣꯝꯗ ꯅꯝꯃꯨꯕꯅꯦ꯫ ꯃꯁꯤ ꯑꯩꯈꯣꯏꯒꯤ ꯃꯩꯇꯩ ꯄꯥꯉꯜ ꯁ꯭ꯇꯣꯔꯤꯅꯤ꯫ ꯑꯣꯀꯦ꯫ ꯑꯗꯨꯗ ꯃꯁꯤꯗ ꯗꯥꯕꯣꯅꯤꯒ ꯑꯥꯔꯇꯤꯅꯥꯒ ꯀꯨꯝꯕꯅꯦ ꯐꯤꯂꯝꯁꯤꯗ꯫ ꯗꯥꯕꯣꯅꯤꯁꯤꯅ ꯐꯤꯂꯝꯁꯤꯗ ꯑꯩꯈꯣꯏꯒꯤ ꯃꯣꯏꯅꯁꯨ ꯅꯨꯡꯉꯥꯏꯇꯦ, ꯑꯩꯈꯣꯏꯒꯤ ꯀꯦꯔꯦꯛꯇꯔꯁꯤ ꯌꯥꯝ, ꯃꯕꯥꯅꯤꯒꯤ ꯀꯦꯔꯦꯛꯇꯔꯁꯤ ꯌꯥꯝ ꯅꯨꯡꯉꯥꯏꯕ ꯀꯦꯔꯦꯛꯇꯔꯅꯤ ꯌꯥꯝ, ꯑꯗꯨꯒ ꯌꯥꯝꯅ ꯑꯋꯥꯕ ꯂꯥꯏꯔꯕ ꯏꯃꯨꯡꯒꯤ ꯁ꯭ꯇꯣꯔꯤ ꯑꯣꯏꯅ ꯇꯧꯋꯦ꯫ ꯑꯗꯨꯒ ꯍꯥꯏꯕꯗꯤ ꯃꯤꯅꯗꯤ ꯀꯩꯅꯣ ꯇꯧꯋꯦ, ꯃꯁꯤ ꯑꯩꯈꯣꯏꯗꯗꯤ ꯋꯥꯏ, ꯑꯋꯥꯕ ꯂꯥꯏꯔꯕꯒꯤ ꯐꯤꯖꯣꯜꯁꯤꯅ ꯍꯦꯟꯅ ꯋꯥꯏꯑꯦꯕ꯫ ꯀꯩꯅꯣꯝꯃ ꯀꯂꯔꯁ ꯃꯁꯤ ꯃꯣꯠꯂꯦꯅ ꯁꯤ ꯀꯦꯃꯦꯔꯥꯗꯗꯤ ꯄꯨꯍꯜꯍꯜꯂꯦ ꯍꯦꯛꯇ ꯂꯩꯔꯝꯒꯅꯤ꯫ ꯃꯗꯨꯅ ꯃꯁꯤꯒꯤ ꯀꯂꯔꯁꯦ ꯑꯃꯣꯠꯄ ꯃꯥꯟꯅꯕ, ꯁꯦꯒꯥꯏꯕ ꯃꯥꯟꯅꯅꯕ ꯃꯁꯤꯒꯤ ꯁꯦꯝꯕꯗꯅ ꯍꯦꯟꯅ ꯑꯋꯥꯕ ꯑꯃ ꯑꯣꯏꯌꯦꯕ꯫ ꯐꯖꯕꯒꯤ ꯁꯦꯝꯈꯤꯕꯅ ꯍꯦꯟꯅ ꯅꯨꯡꯉꯥꯏꯌꯦꯕ꯫ ꯃꯔꯝꯗꯤ ꯀꯩꯅꯣꯗ ꯑꯩꯈꯣꯏꯅ ꯐꯅꯦꯛꯁꯤ, ꯐꯤꯁꯤꯗꯤ ꯃꯁꯥꯒꯤ ꯐꯅꯦꯛ ꯑꯣꯏꯒꯦꯔꯥ ꯐꯨꯔꯤꯠ ꯑꯣꯏꯒꯦꯔꯥ ꯅꯨꯄꯥꯅ ꯁꯦꯠꯇꯣꯏꯕ, ꯅꯨꯄꯤꯅ ꯁꯦꯠꯇꯣꯏꯁꯦ ꯁꯦꯒꯥꯏꯔꯕꯅꯤ, ꯃꯜꯂꯕꯅꯤ, ꯑꯩꯈꯣꯏ ꯃꯤꯠꯇꯗꯤ ꯄꯠꯂꯕꯅꯤ꯫ ꯑꯗꯨꯕꯨ ꯍꯣꯔꯦꯟ ꯀꯦꯃꯦꯔꯥꯗꯗꯤ ꯇꯣꯉꯥꯟꯕ ꯀꯂꯔ ꯑꯃ ꯂꯥꯛꯑꯦꯕ꯫ ꯑꯗꯨꯅ ꯀꯦꯃꯦꯔꯥꯗ ꯑꯃꯟꯕ ꯃꯥꯟꯕ ꯀꯂꯔ ꯍꯥꯏꯕ ꯑꯃ ꯇꯣꯉꯥꯟꯅ ꯑꯩꯈꯣꯏꯁꯨ ꯍꯧꯖꯤꯛꯇꯤ ꯁꯨꯝ ꯂꯩꯗꯅ, ꯃꯁꯤ ꯀꯂꯔꯁꯤꯅ ꯀꯦꯃꯦꯔꯥꯗ ꯁꯨꯃꯥꯏꯅ ꯑꯣꯏ, ꯁꯤ ꯑꯣꯏ ꯍꯥꯏꯕꯗꯣ꯫ ꯈꯔ ꯕ꯭ꯔꯥꯏꯠ ꯀꯂꯔꯁꯤꯗꯤ ꯆꯥꯟꯅꯗ꯭ꯔꯦ ꯃꯣꯏ꯫ ꯑꯗꯣ ꯒꯂꯤꯞ ꯚꯥꯏꯒꯤ ꯀꯣꯁꯇ꯭ꯌꯨꯝꯁꯦ ꯑꯌꯥꯝꯕꯅ ꯅꯨꯄꯤ ꯈꯛꯇꯒꯤ ꯇꯧꯕ꯭ꯔꯥ, ꯅꯨꯄꯥꯒꯤꯁꯨ ꯑꯗꯨꯝ ꯑꯩ ꯅꯨꯄꯥꯒꯤꯁꯨ ꯇꯧꯖꯩ꯫ ꯅꯨꯄꯥꯒꯤꯁꯨ ꯑꯗꯨꯝ ꯇꯧꯋꯦꯕ, ꯑꯦꯛꯇ꯭ꯔꯦꯁ ꯃꯌꯥꯝꯒꯤꯁꯨ꯫ ꯑꯗꯨꯕꯨ ꯍꯧꯖꯤꯛꯀꯤ ꯑꯥꯂꯤꯌꯥ ꯍꯥꯏꯔꯤꯕ ꯐꯤꯂꯝꯒꯤꯁꯤꯗ ꯑꯋꯥꯕꯒꯤ ꯑꯩꯈꯣꯏꯒꯤ ꯁꯤꯟ ꯈꯔ ꯑꯌꯥꯝꯕ ꯌꯥꯎꯋꯦ ꯍꯥꯏꯕꯅꯤꯅ, ꯏꯁꯩꯒꯁꯨ ꯑꯗꯨꯝ ꯌꯥꯎꯕꯤꯔꯝꯗꯧ ꯃꯥꯜꯂꯤ꯫ ꯏꯁꯩꯗꯗꯤ ꯑꯗꯨꯝ ꯐꯖꯕ, ꯅꯨꯡꯉꯥꯏꯕ ꯑꯗꯨꯝ ꯇꯧꯕꯤꯕ꯭ꯔꯥ? ꯏꯁꯩ ꯅꯝꯗ꯭ꯔꯤ ꯐꯤꯂꯝꯁꯤꯒꯤ꯫ ꯉꯁꯤ ꯂꯨꯍꯣꯡꯕꯒꯤ ꯁꯤꯟ ꯅꯝꯕꯅꯦ꯫ ꯑꯣꯀꯦ, ꯂꯨꯍꯣꯡꯕꯁꯤꯗꯤ ꯈꯔ ꯐꯖꯕ ꯀꯣꯁꯇ꯭ꯌꯨꯝ ꯂꯨꯍꯣꯡꯕ ꯍꯥꯏꯕ ꯃꯣꯏ ꯑꯗꯨꯝ ꯈꯔ ꯐꯖꯔꯦ꯫ ꯑꯩꯈꯣꯏ ꯁꯝꯅ ꯍꯥꯏꯔꯕꯗ ꯃꯩꯇꯩ ꯄꯥꯉꯜꯒꯤ ꯅꯤꯀꯥ ꯁꯣꯟꯕ ꯍꯥꯏꯅ ꯇꯧꯕꯗꯣ, ꯃꯗꯨꯒꯤ ꯅꯝꯃꯤ ꯉꯁꯤꯁꯦ꯫ ꯑꯗꯨꯒꯤ ꯈꯔ, ꯑꯗꯨꯗꯤ ꯑꯗꯨꯝ ꯗ꯭ꯔꯦꯁꯇꯤ ꯀꯩꯅꯣ ꯍꯥꯏꯕꯗ, ꯑꯦꯠꯂꯤꯁ ꯂꯥꯏꯔꯕ ꯇꯥꯔꯁꯨ, ꯏꯅꯥꯛ ꯈꯨꯟꯒꯦꯔꯥ, ꯌꯨꯝ ꯑꯃꯗ ꯂꯨꯍꯣꯡꯕ ꯍꯥꯏꯕꯁꯤꯗꯤ ꯅꯨꯄꯤꯁꯦ ꯑꯗꯨꯝ ꯀꯦꯗꯧꯔꯕꯅꯤ꯫ ꯑꯗꯨꯝ ꯈꯔ ꯑꯀꯦꯕꯗꯤ ꯑꯗꯨꯝ ꯁꯦꯠꯂꯦ ꯍꯥꯏꯇꯥꯔꯦ꯫ ꯑꯣꯀꯦ, ꯑꯗꯣ ꯉꯁꯤ ꯅꯤꯀꯥꯒꯤ ꯁꯤꯟ ꯑꯃ ꯍꯥꯏꯔꯤꯕ ꯑꯥꯂꯤꯌꯥ ꯐꯤꯂꯝꯒꯤꯁꯨ ꯅꯝꯕꯤꯔꯦ ꯍꯥꯏꯔꯦ꯫ ꯑꯗꯣ ꯍꯥꯏꯔꯤꯕ ꯁꯤꯟꯁꯤꯒꯤ ꯀꯣꯁꯇ꯭ꯌꯨꯝ ꯗꯤꯖꯥꯏꯟ ꯇꯧꯕꯗꯤ ꯈꯔ ꯌꯥꯝ ꯂꯨꯅ ꯊꯣꯛꯑꯝꯗꯧ ꯃꯥꯟꯗ꯭ꯔꯦ, ꯑꯗꯨꯝ ꯇꯣꯏꯅ ꯊꯦꯡꯅꯕꯤꯔꯝꯅꯤ꯫ ꯑꯗꯨꯕꯨ ꯑꯩꯅ ꯍꯪꯖꯅꯤꯡꯉꯤꯁꯦ, ꯉꯁꯥꯏꯒꯤ ꯑꯩꯈꯣꯏꯒꯤ ꯃꯨꯁꯂꯤꯝ ꯐꯦꯃꯤꯂꯤ ꯑꯃꯗ ꯕꯤꯂꯣꯡ ꯇꯧꯔꯨꯕꯅꯤꯅ, ꯍꯥꯏꯔꯤꯕ ꯀꯝꯃ꯭ꯌꯨꯅꯤꯇꯤꯁꯤꯗ ꯕꯤꯂꯣꯡ ꯇꯧꯔꯨꯕꯅꯤꯅ, ꯀꯝꯃ꯭ꯌꯨꯅꯤꯇꯤꯒꯤ ꯁꯥꯏꯠꯇꯒꯤ ꯍꯥꯏꯒꯗ꯭ꯔꯥ, ꯑꯩꯈꯣꯏꯒꯤ ꯒꯥꯂꯤꯞ ꯄꯥꯅ ꯆꯪꯁꯤꯜꯂꯤꯕ ꯀꯔꯤꯌꯔꯁꯤ, ꯄ꯭ꯔꯣꯐꯦꯁꯟꯁꯤꯗ ꯃꯌꯥꯝꯅ ꯄꯦꯟꯗꯕ, ꯅꯨꯡꯉꯥꯏꯇꯕ, ꯄꯥꯝꯗꯕ ꯐꯣꯡꯗꯣꯛꯄ ꯈꯣꯠꯄꯒꯗꯤ ꯂꯩꯇꯦ? ꯑꯗꯨꯝꯕꯗꯤ ꯊꯣꯏꯗꯣꯛꯄ ꯂꯩꯇꯦ ꯍꯧꯖꯤꯛ ꯐꯥꯎꯗꯗꯤ꯫ ꯃꯌꯥꯝꯅ ꯑꯗꯨꯝ ꯑꯦꯟꯀꯔꯦꯖ ꯇꯧꯕꯤꯕ ꯀꯩꯔꯣꯏ ꯂꯩꯀꯥꯏꯅꯁꯨ? ꯀꯩꯝ ꯑꯗꯨꯝꯕ ꯑꯩꯉꯣꯟꯗ ꯍꯧꯖꯤꯛ ꯐꯥꯎꯗꯤ ꯀꯩꯝ ꯂꯩꯇꯦ ꯍꯥꯏꯇꯥꯔꯦ꯫ ꯌꯥꯝ ꯅꯨꯡꯉꯥꯏꯖꯩ꯫ ꯑꯣꯟ ꯗꯦꯠ ꯅꯣꯠ, ꯕ꯭ꯔꯦꯛ ꯑꯝꯇ ꯂꯧꯖꯒꯦ꯫ ꯕ꯭ꯔꯦꯛꯀꯤ ꯃꯈꯥ ꯆꯠꯊꯔꯛꯄꯗ ꯒꯥꯂꯤꯞ ꯄꯥꯒ ꯃꯈꯥ ꯇꯥꯅ ꯋꯥꯔꯤ ꯁꯥꯟꯅꯔꯒ ꯀꯔꯝꯕ ꯃꯅꯤꯄꯨꯔꯒꯤ ꯑꯦꯛꯇꯔ ꯑꯦꯛꯇ꯭ꯔꯦꯁꯦꯁꯀ ꯑꯩꯈꯣꯏꯒꯤ ꯀꯣꯁꯇ꯭ꯌꯨꯝ, ꯃꯣꯏꯒꯤꯗꯃꯛꯇ ꯀꯣꯁꯇ꯭ꯌꯨꯝ ꯁꯦꯝꯕꯗ ꯒꯥꯂꯤꯞ ꯄꯥꯅ ꯈ꯭ꯋꯥꯏꯗꯒꯤ ꯅꯨꯡꯉꯥꯏꯖꯩ, ꯀꯔꯝꯕ ꯑꯦꯛꯇꯔ ꯅꯠꯇ꯭ꯔꯒ ꯑꯦꯛꯇ꯭ꯔꯦꯁꯅ ꯈ꯭ꯋꯥꯏꯗꯒꯤ ꯌꯥꯝꯅ ꯐꯖꯕ ꯐꯤꯖꯣꯜ ꯁꯦꯠꯂꯤ ꯍꯥꯏꯕꯁꯤꯁꯨ ꯈꯔ ꯈꯪꯖꯒꯦ꯫ ꯕ꯭ꯔꯦꯛꯇ ꯌꯥꯝ ꯊꯨꯅ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯣ ꯌꯦꯡꯕꯤꯔꯤꯕꯁꯤ ꯃꯅꯨꯡ ꯍꯨꯠꯅꯅꯤ, a 360 degree analysis of news and events. ꯑꯗꯨꯒ ꯉꯁꯤꯒꯤ ꯁꯣꯁꯤꯅ ꯃꯅꯨꯡ ꯍꯨꯠꯅꯒꯤ ꯁꯦꯇꯔꯗꯦ ꯅꯥꯏꯠ ꯁꯣꯅꯤ꯫ ꯑꯗꯨꯒ ꯁꯣꯁꯤꯒꯤ ꯁꯣ ꯁ꯭ꯇꯣꯄꯔꯅ ꯂꯝꯗꯝ ꯑꯁꯤꯒꯤ ꯅꯠꯇ꯭ꯔꯒ ꯃꯅꯤꯄꯨꯔ ꯐꯤꯂꯝ ꯏꯟꯗꯁꯇ꯭ꯔꯤꯒꯤ ꯁꯛꯅꯥꯏꯔꯕ ꯀꯣꯁꯇ꯭ꯌꯨꯝ ꯗꯤꯖꯥꯏꯅꯔ ꯒꯥꯂꯤꯞ ꯄꯥꯅꯤ꯫ ꯒꯥꯂꯤꯞ ꯄꯥ, ꯃꯈꯥ ꯇꯥꯅ ꯍꯪꯖꯅꯤꯡꯉꯤꯁꯦ, ꯍꯧꯖꯤꯛ ꯐꯥꯎꯕꯗ ꯐꯤꯂꯝꯁꯤ ꯐꯅꯌꯥꯝꯗꯤ ꯌꯥꯝꯃꯝꯅꯤ ꯇꯧꯔꯤꯁꯤ꯫ ꯍꯣꯏ, ꯌꯥꯝꯃꯤ꯫ ꯃ꯭ꯌꯨꯖꯤꯛ ꯚꯤꯗꯤꯑꯣꯗꯗꯤ ꯃꯁꯤꯡꯒ ꯊꯤꯕ ꯉꯝꯃꯝꯃꯔꯣꯏ꯫ ꯑꯗꯨ ꯑꯣꯏꯔꯒꯁꯨ ꯑꯩꯅ ꯇꯧꯈꯤꯕ ꯃ꯭ꯌꯨꯖꯤꯛ ꯚꯤꯗꯤꯑꯣꯗꯨꯅ ꯁꯤ ꯁꯤꯅꯤ, ꯐꯤꯂꯝꯅ ꯁꯤ ꯁꯤꯅꯤ ꯍꯥꯏꯕꯒꯤ ꯗꯥꯏꯔꯤꯒꯨꯝꯕ ꯃꯦꯟꯇꯦꯟ ꯇꯧꯕꯤꯕ꯭ꯔꯥ? ꯍꯧꯖꯤꯛ ꯐꯥꯎꯕꯗ ꯀꯌꯥꯝ ꯌꯥꯝꯅꯗꯤ ꯇꯧꯕꯤꯈ꯭ꯔꯦ? ꯑꯩ ꯐꯤꯂꯝꯗꯗꯤ, ꯃꯅꯤꯄꯨꯔ ꯐꯤꯂꯝꯗ 100ꯃꯨꯛꯇꯤ꯫ 100ꯃꯨꯛ ꯇꯧꯈ꯭ꯔꯦꯕ ꯀꯣꯁꯇ꯭ꯌꯨꯝ ꯗꯤꯖꯥꯏꯅꯤꯡꯁꯦ꯫ ꯀꯣꯁꯇ꯭ꯌꯨꯝꯁꯦ ꯑꯩ 100ꯃꯨꯛꯇꯤ ꯀꯩꯅꯣ ꯇꯧꯔꯦꯅ ꯈꯜꯂꯦ꯫ ꯑꯗꯨꯒ ꯃ꯭ꯌꯨꯖꯤꯛ ꯑꯦꯜꯕꯝꯗꯗꯤ ꯑꯩꯁꯨ ꯀꯥꯎꯟ ꯇꯧꯗ꯭ꯔꯦ ꯃꯗꯨꯒꯤꯗꯤ ꯀꯩꯅꯣ ꯇꯧꯕꯁꯦ꯫ ꯑꯗꯨ ꯍꯥꯏꯖꯇꯥꯔꯦ꯫ ꯑꯗꯣ ꯃ꯭ꯌꯨꯖꯤꯛ ꯚꯤꯗꯤꯑꯣꯒꯁꯦ ꯑꯩꯈꯣꯏꯒꯤ ꯆꯌꯣꯜ ꯑꯃꯗ ꯀꯌꯥꯃꯨꯛꯀꯗꯤ ꯇꯧꯕꯤ? ꯃ꯭ꯌꯨꯖꯤꯛ ꯚꯤꯗꯤꯑꯣꯗꯤ ꯑꯗꯨꯝ ꯑꯩꯈꯣꯏꯅꯒ ꯍꯧꯖꯤꯛꯇꯤ ꯈꯤꯇꯪꯗꯤ ꯂꯠꯄꯨ ꯂꯠꯂꯦ꯫ ꯑꯩ ꯃ꯭ꯌꯨꯖꯤꯛ ꯚꯤꯗꯤꯑꯣꯁꯦ ꯂꯤꯠꯂꯛꯏꯗꯤ ꯃꯔꯝꯗꯤ ꯀꯩꯅꯣꯗ ꯑꯩ ꯐꯤꯂꯝꯗ ꯌꯥꯝꯅ ꯀꯩꯅꯣ ꯇꯧ, ꯐꯤꯂꯝ ꯁꯨꯝ ꯀꯩꯅꯣ ꯇꯧꯔꯛꯄꯁꯤꯗ꯫ ꯑꯗꯒꯤ ꯁꯝꯅ ꯍꯥꯏꯔꯕꯗ ꯁꯨꯝ ꯑꯣꯏꯅ ꯑꯩꯈꯣꯏꯒꯤ ꯀꯅꯥꯒꯨꯝꯕ ꯃꯤꯁꯨ, ꯑꯩꯒꯤ ꯁꯨꯝ ꯌꯦꯡꯕꯗ ꯑꯩꯅꯁꯨ ꯑꯗꯨꯝ, ꯑꯩꯗꯤ ꯁꯦꯡꯅ ꯑꯩꯉꯣꯟꯗ ꯃ꯭ꯌꯨꯖꯤꯛ ꯑꯦꯜꯕꯝꯒꯤꯒ ꯀꯩꯀꯩ ꯂꯥꯛꯄꯁꯦ, ꯑꯩ ꯑꯗꯨꯝ ꯁꯦꯡꯅ ꯀꯩꯅꯣ ꯇꯧꯔꯣꯏꯗꯕꯗꯗꯤ ꯑꯗꯨꯝ ꯁꯦꯡꯅ ꯑꯗꯨꯝ ꯍꯥꯏꯌꯦꯕ꯫ ꯀꯩꯅꯣ ꯇꯧꯔꯣꯏꯗꯕꯗꯗꯤ, ꯀꯥꯟꯅꯗꯕꯗꯗꯤ ꯇꯧꯊꯣꯛꯀꯅꯨ꯫ ꯄꯩꯁꯥꯗꯤ ꯄꯩꯁꯥꯅꯦ, ꯃꯁꯤ ꯏꯟꯀꯝ ꯂꯥꯛꯄ ꯅꯠꯇꯦ꯫ ꯑꯗꯨꯅ ꯑꯇꯣꯞꯄ ꯀꯩꯅꯣꯝꯗ ꯅꯣꯏ ꯏꯟꯚꯦꯁ ꯇꯧ꯫ ꯑꯗꯨꯒ ꯀꯩꯅꯣ ꯁꯤꯖꯤꯟꯅꯧ꯫ ꯃꯔꯝꯗꯤ ꯀꯩꯅꯣꯗ, ꯍꯣꯏ, ꯅꯪ ꯄꯥꯝꯖꯕꯒꯤ, ꯅꯨꯡꯉꯥꯏꯕꯒꯤ ꯀꯩꯅꯣ ꯇꯧꯕꯗꯤ ꯇꯧꯕꯅꯦ ꯍꯥꯏꯕ, ꯃꯣꯏꯗ ꯍꯥꯏꯖꯟꯕ, ꯀꯗꯔ ꯇꯧꯕꯁꯤꯗꯤ ꯑꯩ ꯀꯩꯅꯣ, ꯀꯅꯥꯒꯨꯝꯕ ꯑꯗꯨꯝ ꯂꯥꯛꯑꯦꯕ, ꯈꯔ ꯁꯤꯟꯕꯤꯌꯨ ꯑꯦꯜꯕꯝ ꯅꯝꯅꯕ ꯈꯣꯠꯅꯕ ꯍꯥꯏꯅ꯫ ꯑꯗꯨ ꯃꯥꯒꯤ ꯕꯦꯛꯒ꯭ꯔꯥꯎꯟ ꯐꯦꯃꯤꯂꯤꯅ ꯌꯥꯝ ꯂꯤꯡꯉꯝꯃꯒꯗꯤ ꯀꯩꯁꯨ ꯀꯥꯏꯗꯕ꯫ ꯑꯗꯨꯃ ꯀꯩꯅꯣ ꯇꯧꯔꯝꯗꯕ, ꯑꯗꯨꯝꯕꯗꯤ ꯑꯩ ꯁꯦꯡꯅ ꯑꯗꯨꯝ ꯍꯥꯏꯌꯦꯕ꯫ ꯅꯪ ꯄꯥꯝꯃꯒꯗꯤ ꯇꯧ, ꯑꯗꯨꯒ ꯑꯩꯒꯤ ꯁꯖꯦꯁꯟꯗꯤ ꯁꯤꯅꯤ꯫ ꯅꯪ ꯁꯤꯗ ꯑꯗꯨꯝ ꯅꯪ ꯌꯥꯅꯤꯡꯉꯒꯗꯤ ꯇꯧ, ꯌꯥꯅꯤꯡꯗ꯭ꯔꯒꯗꯤ ꯀꯩꯁꯨ ꯀꯥꯏꯗꯦ, ꯅꯝꯖꯩ, ꯑꯗꯨꯝ ꯁꯦꯡꯅ ꯑꯗꯨꯝ ꯍꯥꯏꯌꯦꯕ꯫ ꯑꯗꯨꯒ ꯃꯣꯏꯅ "ꯑꯩ ꯅꯝꯗꯣꯏꯅꯦ" ꯍꯥꯏꯗꯤ, "ꯁꯤ ꯗꯥꯏꯔꯦꯛꯇꯔ ꯃꯅꯥꯛ ꯆꯠꯂꯣ, ꯁꯤꯗ ꯆꯠꯂꯣ" ꯍꯥꯏꯔꯒ ꯑꯩ ꯑꯗꯨꯝ ꯃꯣꯏꯗ ꯀꯩꯅꯣ ꯇꯧꯔ ꯑꯗꯨꯝ ꯁꯖꯦꯁꯟ ꯑꯗꯨꯝ ꯄꯤꯗ ꯍꯥꯏꯇꯥꯔꯦ꯫ ꯑꯗꯣ ꯑꯩꯈꯣꯏ ꯀꯩꯅꯣꯁꯦ, ꯐꯤꯂꯝ ꯇꯧꯕꯁꯦ, ꯐꯤꯂꯝ ꯑꯃ ꯇꯧꯕꯗꯗꯤ ꯃꯁꯤꯗ ꯀꯌꯥꯝ ꯀꯨꯏꯅ ꯃꯁꯤꯗ ꯑꯦꯡꯒꯦꯖ ꯇꯧꯕ ꯃꯊꯧ ꯇꯥꯏ? ꯐꯤꯂꯝ ꯇꯧꯕꯁꯦ ꯑꯩꯈꯣꯏꯅ, ꯐꯤꯂꯝꯁꯤꯗꯤ ꯑꯩꯈꯣꯏ ꯃꯅꯤꯄꯨꯔꯒꯤ ꯑꯣꯏꯅꯗꯤ ꯑꯗꯨꯝ ꯃꯣꯏꯅ ꯑꯩꯈꯣꯏꯗ ꯃꯣꯍꯣꯔꯠ ꯇꯧꯗ꯭ꯔꯤ ꯃꯃꯥꯡꯗ ꯑꯗꯨꯝ ꯂꯥꯛꯑꯅꯤ꯫ ꯑꯗꯨ ꯁꯨꯃꯥꯏꯅ ꯐꯤꯂꯝ ꯑꯃ ꯃꯣꯍꯣꯔꯠ ꯇꯧꯔꯤ, ꯇꯥꯡ ꯑꯁꯨꯛ ꯑꯁꯨꯛꯇ ꯁꯤꯁꯦ ꯍꯥꯏꯔꯀꯥꯟꯗ, ꯐꯤꯂꯝ ꯃꯣꯍꯣꯔꯠ ꯅꯨꯃꯤꯠꯇ ꯑꯩꯈꯣꯏ ꯁ꯭ꯇꯣꯔꯤ ꯀꯩꯀꯩ ꯑꯗꯨꯝ ꯌꯦꯡꯅꯔꯅꯤ, ꯂꯧꯅꯔꯅꯤ꯫ ꯑꯗꯨ ꯃꯥꯏ ꯀꯦꯔꯦꯛꯇꯔ ꯁꯤ ꯁꯤꯅꯤ, ꯁꯤꯅꯤ ꯍꯥꯏꯔ ꯃꯇꯨꯡꯗ ꯑꯩꯈꯣꯏ ꯅꯨꯃꯤꯠꯁꯦ ꯈꯪꯅꯔꯒ, ꯑꯗꯨ ꯍꯥꯏꯕꯗꯤ ꯍꯧꯖꯤꯛ ꯃꯣꯍꯣꯔꯠ ꯇꯧꯔꯅꯤ ꯍꯥꯏꯔꯒ ꯑꯗꯨꯝ ꯊꯥ 4-5ꯒꯤ ꯃꯇꯨꯡꯗ ꯐꯤꯂꯝ ꯅꯝꯕꯁꯨ ꯌꯥꯎꯏ꯫ ꯑꯗꯨꯒ ꯑꯗꯨꯝ ꯆꯍꯤ ꯂꯩꯔꯒ ꯅꯝꯕꯁꯨ ꯍꯦꯛ ꯌꯥꯎꯋꯦ꯫ ꯑꯗꯨ ꯃꯇꯨꯡꯗ ꯑꯩꯈꯣꯏꯅ ꯀꯦꯔꯦꯛꯇꯔ ꯃꯥꯏ ꯀꯩꯅꯣ ꯇꯧꯔꯒ ꯗ꯭ꯔꯦꯁ ꯂꯥꯡ ꯑꯦꯔꯦꯟꯖ ꯇꯧꯁꯜꯂ ꯊꯝꯃꯒ, ꯃꯔꯝꯗꯤ ꯀꯩꯅꯣꯗ ꯅꯣꯡꯃꯗ ꯌꯥꯝꯗꯕꯗ ꯑꯩꯉꯣꯟꯗ ꯁꯦꯗꯨꯜ ꯇꯔꯨꯛ ꯇꯔꯦꯠꯀ ꯂꯥꯛꯄꯁꯨ ꯌꯥꯎꯋꯦꯕ꯫ ꯃꯔꯝꯗꯤ ꯀꯩꯅꯣ ꯍꯥꯏꯕ ꯃꯇꯝꯗ ꯑꯩꯈꯣꯏꯒꯤꯗꯤ ꯐꯤꯂꯝꯁꯤ ꯁꯤꯗ ꯅꯝꯃꯤꯁꯤ, ꯑꯥꯔꯇꯤꯁ ꯃꯌꯥꯝꯁꯤ ꯄꯨꯂꯞ ꯀꯩꯅꯣ ꯇꯧꯗ ꯑꯗꯨꯝ ꯁꯤꯖꯟꯁꯤ ꯀꯩꯅꯣ ꯇꯧꯔꯒꯗꯤ ꯑꯗꯨꯝ ꯕꯗ ꯕꯗ ꯅꯝꯁꯤꯜꯂꯛꯄꯤꯅꯦꯕ꯫ ꯀꯩꯅꯣ ꯂꯦꯞꯈ꯭ꯔꯒ ꯄꯨꯂꯞ ꯂꯦꯞꯄꯤꯅꯦꯕ꯫ ꯏꯔꯥꯡ ꯂꯩꯗ꯫ ꯑꯗꯨꯒ ꯉꯁꯥꯏꯒꯤ ꯏꯔꯥꯡ ꯑꯃꯒꯤ ꯃꯇꯨꯡ ꯍꯦꯛ ꯂꯣꯏꯈꯤꯕ ꯀꯥꯟꯗꯗꯤ 2016ꯗ ꯂꯩꯍꯧꯕ, 15ꯗ ꯂꯩꯍꯧꯕ ꯃꯁꯤꯒꯤ ꯃꯌꯥꯝꯗꯤ ꯃꯦꯈꯠꯅꯕ ꯃꯥ ꯃꯥꯏ ꯁꯦꯗꯨꯜꯁꯦ ꯃꯨꯟꯅꯔ ꯂꯧ ꯂꯥꯛꯄꯅꯤꯅ ꯃꯗꯨ ꯌꯥꯝ ꯋꯥꯏꯕ꯫ ꯍꯟꯗꯛꯀꯤ ꯆꯍꯤꯁꯤ ꯈ꯭ꯋꯥꯏꯗꯒꯤ ꯁꯦꯗꯨꯜ ꯆꯤꯟꯕ ꯆꯍꯤꯅꯦ ꯃꯁꯤ꯫ ꯑꯣꯀꯦ, ꯀꯩꯅꯣ ꯃꯃꯥꯡꯒꯤ ꯅꯝꯁꯤꯟꯈꯤꯕ ꯃꯌꯥꯝꯁꯨ ꯃꯃꯥꯡꯒꯤ ꯂꯩꯍꯧꯕ ꯃꯌꯥꯝꯗꯣ꯫ ꯃꯗꯨ ꯑꯗꯨꯁꯨ ꯉꯁꯥꯏꯒꯤ, ꯑꯗꯒꯤ ꯑꯥꯔꯇꯤꯁ ꯐꯥꯎꯗ ꯑꯌꯨꯛ ꯑꯃ ꯄꯤꯔꯒ ꯅꯨꯃꯤꯗꯥꯡꯅ ꯑꯃꯗ ꯁꯤꯐ ꯑꯅꯤ, ꯅꯣꯡꯃꯗ ꯑꯅꯤ ꯆꯠꯄꯁꯨ ꯌꯥꯎꯅꯔꯤꯕꯅꯦꯕ꯫ ꯃꯁꯤꯗ ꯉꯝꯅꯕ ꯉꯁꯥꯏꯒꯤ ꯃꯇꯝꯗꯨ ꯂꯩꯅꯔꯛꯇꯕꯅꯤꯅ꯫ ꯑꯗꯣ ꯑꯩꯈꯣꯏꯒꯤ ꯉꯁꯥꯏ ꯍꯥꯏꯕꯤꯈ꯭ꯔꯦ, ꯑꯩꯈꯣꯏ ꯐꯤꯂꯝꯗꯁꯨ ꯑꯣꯜꯃꯣꯁ 100 ꯄ꯭ꯂꯁ, 100ꯒꯤ ꯃꯊꯛꯇ ꯇꯧꯕꯤꯈ꯭ꯔꯦꯅ꯫ ꯃ꯭ꯌꯨꯖꯤꯛ ꯚꯤꯗꯤꯑꯣꯗꯗꯤ ꯌꯥꯝ ꯌꯥꯝꯃꯝꯃꯅꯤ, 200 300ꯁꯨ ꯁꯨꯔꯝꯕ ꯌꯥꯏ, ꯃꯁꯤꯡ ꯊꯤꯗ꯭ꯔꯦ ꯍꯥꯏꯔꯦ꯫ ꯑꯗꯨꯅ ꯍꯥꯏꯔꯤꯕ ꯃꯌꯥꯝꯁꯤ ꯇꯧꯔꯛꯄ ꯃꯇꯝꯗ ꯇꯣꯉꯥꯟ ꯇꯣꯉꯥꯟꯕ ꯑꯦꯛꯇꯔ ꯑꯃꯗꯤ ꯑꯦꯛꯇ꯭ꯔꯦꯁꯦꯁꯀꯤ ꯀꯣꯁꯇ꯭ꯌꯨꯝ ꯗꯤꯖꯥꯏꯟ ꯇꯧꯕꯤꯔꯝꯒꯅꯤ꯫ ꯑꯗꯨꯕꯨ ꯉꯁꯥꯏꯒꯤ ꯑꯦꯛꯇꯔ ꯑꯦꯛꯇ꯭ꯔꯦꯁ ꯃꯌꯥꯝꯁꯤ ꯃꯅꯨꯡꯗ ꯈ꯭ꯋꯥꯏꯗꯒꯤ, ꯀꯩ ꯍꯥꯏꯇꯥꯔꯦ, ꯏꯁꯥꯅ ꯐꯤꯜ ꯇꯧꯕ ꯃꯥꯒꯤꯗꯃꯛꯇ ꯗ꯭ꯔꯦꯁ ꯗꯤꯖꯥꯏꯟ ꯇꯧꯕꯁꯦ ꯑꯩꯉꯣꯟꯗ ꯈꯤꯇꯪ ꯂꯥꯏꯅ ꯊꯣꯛꯄ ꯅꯠꯇ꯭ꯔꯒ ꯌꯥꯝ ꯅꯨꯡꯉꯥꯏꯕ, ꯍꯦꯛꯇ ꯐꯤꯠ ꯑꯣꯏꯕ, ꯈ꯭ꯋꯥꯏ ꯅꯨꯡꯉꯥꯏꯕ, ꯑꯗꯨ ꯅꯠꯇ꯭ꯔꯒ ꯃꯉꯣꯟꯗꯁꯨ ꯍꯦꯛ ꯄꯛꯆꯒꯟꯕ ꯑꯗꯨꯝꯕ ꯑꯦꯛꯇꯔ ꯑꯦꯛꯇ꯭ꯔꯦꯁꯇꯤ ꯀꯅꯥ ꯀꯅꯥ ꯑꯣꯏꯕꯤ? ꯃꯁꯤ ꯃꯤꯅꯗꯤ ꯑꯗꯨꯝ ꯀꯣ, ꯃꯌꯥꯝꯅꯁꯨ ꯑꯗꯨꯝ ꯑꯩꯒꯤ ꯀꯩꯅꯣ ꯅꯠꯇꯦ, ꯃꯤꯅ ꯍꯥꯏ꯫ ꯑꯗꯨ ꯃꯌꯥꯝꯅ ꯍꯥꯏꯕ ꯃꯇꯝꯗ, ꯀꯩꯅꯣꯒ, ꯒꯂꯤꯞꯄꯥꯒ ꯁꯣꯃꯥꯒ ꯄꯨꯜꯂꯛꯑꯗꯤ ꯇꯣꯉꯥꯟꯕ ꯀꯩꯅꯣꯝ ꯍꯦꯛꯇ ꯑꯣꯏ, ꯑꯗꯨ ꯇꯧꯋꯦ ꯍꯥꯏ꯫ ꯃꯔꯝꯗꯤ ꯃꯁꯤ ꯀꯩꯅꯣꯅꯦ, ꯑꯥꯔꯇꯤꯁꯁꯤꯡꯗꯁꯨ ꯑꯩꯈꯣꯏꯅ ꯇꯧꯕ ꯊꯕꯛꯇ, ꯍꯥꯏꯕꯗꯤ ꯃꯔꯝꯗꯤ ꯀꯩꯅꯣꯗ, ꯑꯩꯈꯣꯏꯅ ꯇꯧꯔꯤꯕ ꯊꯕꯛ, ꯍꯥꯏꯕꯗꯤ ꯀꯩꯅꯣ ꯇꯧꯁꯤꯗ, ꯁꯤꯗ ꯃꯥꯅ ꯄꯥꯝꯃꯤ ꯄꯥꯝꯗꯦ ꯍꯥꯏꯕꯒꯤ ꯀꯩꯅꯣꯁꯤ ꯑꯥꯏꯗꯤꯌꯥ ꯅꯠꯇꯕ꯫ ꯑꯩꯒꯤꯗꯤ ꯑꯩ ꯏꯁꯥꯅꯅꯦ, ꯑꯩ ꯁꯤ ꯇꯧꯔꯒꯦꯅ ꯈꯟꯕꯁꯦ ꯀꯅꯥꯒꯨꯝꯕ ꯑꯥꯔꯇꯤꯁ ꯄꯥꯝꯗꯦ ꯍꯥꯏꯔꯛꯄꯁꯨ ꯌꯥꯎꯋꯦꯕ꯫ ꯑꯣꯀꯦ, ꯇꯧꯔꯨꯕ ꯗꯤꯖꯥꯏꯟꯁꯤꯗ꯫ ꯄꯥꯝꯗꯦ ꯍꯥꯏꯔꯛꯄꯁꯨ ꯑꯗꯨꯝ ꯌꯥꯎꯗꯕ ꯅꯠꯇꯦ, ꯃꯁꯤ ꯑꯗꯨꯝ ꯊꯣꯛꯑꯦꯕ꯫ ꯑꯗꯨ ꯃꯣꯏꯅ ꯄꯥꯝꯃꯦꯅ ꯇꯧꯔꯒꯁꯨ ꯃꯗꯨꯅ ꯐꯖꯔꯛꯄꯁꯨ ꯑꯣꯏꯗꯕꯁꯨ ꯌꯥꯎꯕ꯫ ꯃꯔꯝꯗꯤ ꯀꯩꯅꯣꯗ, ꯑꯩꯈꯣꯏꯗꯤ ꯈꯪꯖꯩ ꯍꯥꯏꯕꯗꯤ ꯃꯁꯤꯒꯤ ꯑꯦꯔꯤꯌꯥꯗ ꯁꯤꯒꯤ ꯗ꯭ꯔꯦꯁ ꯁꯦꯠꯂꯒꯗꯤ ꯃꯁꯤ ꯖꯒꯥꯗꯅ ꯐꯖꯅꯤ꯫ ꯑꯗꯨꯒ ꯃꯇꯥꯡꯁꯤꯗ ꯁꯤ ꯖꯒꯥ, ꯃꯁꯤ ꯃꯇꯥꯡꯗꯅ ꯃꯁꯤꯒꯨꯝꯕ ꯐꯤꯖꯣꯜꯁꯤꯅ ꯍꯦꯟꯅ ꯃꯉꯣꯟꯗ ꯄꯛꯆꯒꯅꯤ ꯍꯥꯏꯕꯁꯤ ꯑꯩꯈꯣꯏꯗꯗꯤ ꯁꯤꯒꯨꯝꯕ ꯅꯣꯂꯦꯖꯁꯤ ꯂꯩꯈ꯭ꯔꯕꯅꯤ꯫ ꯉꯁꯥꯏꯒꯤ ꯅꯨꯡꯇꯤꯒꯤ ꯑꯣꯏꯅ ꯍꯧꯖꯤꯛ ꯕꯤꯖꯤꯅꯦꯁ ꯇꯧꯕꯗ ꯍꯣꯔꯦꯟ ꯁꯤ ꯄꯣꯠꯁꯤꯅ ꯑꯁꯨꯛꯇ ꯌꯣꯜꯂꯗꯤ ꯑꯁꯨꯛꯇ ꯁꯤꯠꯀꯗꯕ, ꯑꯗꯨ ꯍꯥꯏꯒꯤ ꯑꯗꯨ ꯋꯥꯈꯜꯗ ꯑꯩꯈꯣꯏꯅ ꯁꯣꯝꯗ ꯑꯣꯏꯅ ꯆꯠꯈ꯭ꯔꯕꯅꯦꯕ꯫ ꯑꯗꯨꯒ ꯑꯩꯈꯣꯏꯅ ꯏꯁꯩꯁꯤ ꯂꯥꯛꯇ꯭ꯔꯤꯕ ꯃꯇꯨꯡꯁꯤꯗ, ꯏꯁꯩꯁꯤ ꯂꯧꯔ ꯃꯇꯨꯡꯗ ꯏꯁꯩꯒꯤ ꯂꯤꯔꯤꯛꯁꯤꯅ ꯀꯔꯤ ꯐꯣꯡꯗꯣꯛꯏ, ꯃ꯭ꯌꯨꯖꯤꯛꯁꯤꯅ ꯀꯔꯤ ꯍꯥꯏꯔꯤ, ꯉꯁꯥꯏ ꯏꯁꯩꯒꯤ ꯁꯩꯁꯛ ꯈꯛꯇ ꯅꯠꯇꯦꯕ ꯑꯩꯈꯣꯏꯅ ꯄꯨꯔꯤꯁꯦ꯫ ꯃꯌꯦꯛꯇꯁꯨ꯫ ꯃꯌꯦꯛꯇꯒꯤ ꯃ꯭ꯌꯨꯖꯤꯛ ꯐꯥꯎꯗꯅꯦꯕ ꯑꯩꯈꯣꯏꯅ ꯄꯨꯔꯤꯁꯦ꯫ ꯃꯗꯨ ꯄꯨꯔ ꯃꯇꯨꯡꯗ ꯑꯩꯈꯣꯏꯅ ꯃꯗꯨꯒꯤ ꯃꯇꯥꯡꯗꯁꯨ, ꯏꯁꯩꯗꯨꯒꯤ ꯃꯇꯥꯡꯗ ꯂꯣꯀꯦꯁꯟꯗꯐꯥꯎꯗ ꯑꯩꯈꯣꯏꯗ ꯄ꯭ꯔꯣꯗ꯭ꯌꯨꯁꯔ, ꯗꯥꯏꯔꯦꯛꯇꯔꯒ ꯑꯩꯈꯣꯏꯒꯁꯨ ꯑꯗꯨꯝ ꯀꯩꯅꯣ, ꯂꯣꯀꯦꯁꯟ ꯁꯤ ꯖꯒꯥꯗ ꯑꯩꯈꯣꯏꯅ ꯇꯧꯍꯟꯅꯤꯡꯕ ꯍꯥꯏꯗꯤ ꯉꯁꯥꯏꯒꯤ ꯑꯩꯈꯣꯏꯅꯗꯤ ꯗ꯭ꯔꯦꯁꯇꯨꯒ ꯐꯤꯖꯣꯜꯗ ꯆꯥꯟꯅꯕꯗ ꯀꯩꯅꯣ ꯇꯧ, ꯑꯗꯣ ꯑꯩꯈꯣꯏ ꯃꯅꯤꯄꯨꯔꯗꯗꯤ ꯑꯣꯏꯊꯣꯛꯄꯗꯤ ꯑꯣꯏꯊꯣꯛꯇ꯭ꯔꯦ, ꯑꯗꯨꯕꯨ ꯈꯔ ꯈꯔꯗꯤ ꯐꯪꯗꯕꯁꯨ ꯅꯠꯇꯦ, ꯐꯪꯕꯁꯨ ꯌꯥꯎꯋꯦ꯫ ꯀꯅꯥꯒꯨꯝꯕꯒꯤ ꯑꯗꯨꯝ ꯐꯪꯕꯁꯨ ꯌꯥꯎꯋꯦ꯫ ꯑꯗꯨ ꯑꯗꯣ ꯑꯩꯈꯣꯏ ꯁꯤꯗꯗꯤ ꯕꯖꯦꯠꯇꯣ ꯄꯤꯛꯄꯅꯤꯅ ꯀꯅꯥꯒꯨꯝꯕꯁꯨ ꯄꯩꯁꯥꯁꯨ ꯆꯥꯎꯅ ꯊꯥꯗꯔꯒ ꯍꯥꯏꯅꯤꯡꯉꯥꯏ ꯂꯩꯇꯦ꯫ ꯃꯅꯤꯄꯨꯔꯗ ꯍꯣꯜꯐꯥꯎ ꯂꯩꯔꯛꯇ꯭ꯔ ꯃꯇꯝꯁꯤꯗ ꯀꯗꯥꯏꯗꯒꯤ ꯐꯤꯂꯝꯅꯣꯕ? ꯑꯗꯨꯅ ꯉꯁꯥꯏ ꯑꯗꯨꯒꯤꯁꯨ ꯌꯥꯅꯕꯗꯤ ꯑꯩꯈꯣꯏꯁꯨ ꯑꯗꯨꯝ ꯑꯦꯗꯖꯁꯇꯤ ꯇꯧꯅꯩ ꯍꯥꯏꯇꯥꯔꯦ꯫ ꯑꯗꯣ ꯑꯩꯈꯣꯏ ꯍꯧꯖꯤꯛꯁꯨ ꯐꯤꯂꯝꯁꯤꯗ ꯀꯣꯁꯇ꯭ꯌꯨꯝꯁꯦ ꯗꯤꯖꯥꯏꯟꯁꯦ ꯑꯗꯨꯝ ꯇꯧꯕꯤꯔꯕꯅꯤꯅ, ꯑꯩꯈꯣꯏꯒꯤ ꯑꯦꯛꯇꯔ ꯑꯦꯛꯇ꯭ꯔꯦꯁꯦꯁ ꯃꯌꯥꯝꯗꯁꯨ ꯃꯁꯥꯅ ꯀꯩ ꯍꯥꯏꯇꯥꯔꯦ, ꯑꯩꯈꯣꯏꯒꯤ ꯗꯤꯖꯥꯏꯅꯔ ꯗ꯭ꯔꯦꯁ ꯁꯦꯠꯄ ꯍꯥꯏꯒꯗ꯭ꯔꯥ, ꯅꯠꯇ꯭ꯔꯒ ꯌꯥꯝꯅ ꯐꯖꯅ ꯑꯗꯨꯝ ꯑꯌꯥꯝꯕ ꯃꯇꯝꯗ ꯌꯥꯝ ꯋꯦꯜ ꯗ꯭ꯔꯦꯁ ꯑꯣꯏꯔꯒ ꯂꯩꯕ ꯑꯦꯛꯇꯔꯁꯨ ꯂꯣꯏ ꯑꯣꯏꯅꯔꯝꯃꯅꯤ ꯈꯜꯂꯤ꯫ ꯑꯗꯨꯕꯨ ꯏꯁꯥꯒꯤ ꯋꯥꯈꯜꯂꯣꯟꯗ ꯈ꯭ꯋꯥꯏꯗꯒꯤ ꯋꯦꯜ ꯗ꯭ꯔꯦꯁ ꯑꯣꯏ ꯅꯠꯇ꯭ꯔꯒ ꯐꯦꯁꯅꯦꯕꯜ ꯑꯣꯏꯕ ꯑꯦꯛꯇꯔ ꯑꯦꯛꯇ꯭ꯔꯦꯁꯦꯁꯇꯤ ꯀꯅꯥ ꯑꯣꯏꯅ ꯈꯟꯕꯤ? ꯃꯁꯤꯗ ꯑꯗꯨꯗꯤ ꯃꯌꯥꯝꯅ ꯑꯗꯨꯝ ꯍꯦꯟꯅ ꯈꯪꯉꯕꯅꯤ꯫ ꯃꯁꯤꯗꯤ ꯑꯩꯅ ꯍꯥꯏꯕ ꯍꯥꯏꯗꯕꯒꯤ ꯑꯩꯅ ꯍꯥꯏꯗ꯭ꯔꯁꯨ ꯌꯥꯔꯕꯅꯤ꯫ ꯑꯗꯨꯕꯨ ꯗꯤꯖꯥꯏꯅꯔ ꯑꯃ ꯑꯣꯏꯅ, ꯑꯁ, ꯃꯥꯅ ꯁꯦꯠꯂꯛꯄꯁꯦ, ꯃꯥꯁꯦ ꯈꯔ ꯑꯌꯥꯝꯕ ꯃꯇꯝꯗ ꯋꯦꯜ ꯗ꯭ꯔꯦꯁ ꯃꯤꯅ ꯑꯗꯨꯝ ꯃꯥꯅ ꯑꯦꯅꯤ ꯐꯣꯇꯣ ꯑꯃ ꯊꯥꯒꯠꯅꯔꯛꯀꯦꯔꯥ, ꯌꯨꯇ꯭ꯌꯨꯕꯇ ꯑꯣꯏꯒꯦꯔꯥ, ꯑꯗꯨꯝ ꯀꯣꯃꯦꯟꯗ ꯑꯗꯨꯝ ꯃꯤꯅ ꯂꯣꯏ ꯈꯪꯅꯕ ꯉꯥꯛꯇꯅꯦꯕ꯫ ꯑꯗꯨ ꯍꯥꯏꯕꯁꯦ ꯑꯗꯨꯝ ꯂꯣꯏ ꯈꯪꯅꯕ꯫ ꯃꯁꯤꯗ ꯀꯩꯅꯣꯗ ꯑꯩꯒꯤꯗꯤ ꯂꯣꯏꯅꯃꯛ ꯆꯞ ꯃꯥꯟꯅꯩ, ꯆꯞ ꯃꯥꯟꯅꯩ꯫ ꯃꯣꯏꯒꯤꯗꯃꯛꯇ ꯑꯩꯒꯤ ꯍꯥꯏꯕ ꯃꯣꯏ ꯐꯖꯅ ꯇꯧꯔꯅꯤ꯫ ꯑꯗꯨꯕꯨ ꯑꯩꯈꯣꯏꯅ ꯅ꯭ꯌꯨ ꯑꯥꯔꯇꯤꯁꯇꯅ ꯍꯦꯟꯅ ꯊꯋꯥꯏ ꯌꯥꯎꯖꯩ ꯍꯥꯏꯕꯗꯤ, ꯃꯔꯝꯗꯤ ꯀꯩꯅꯣꯗ ꯃꯣꯏꯁꯤꯅ ꯑꯃꯨꯛꯀ ꯃꯣꯏꯗꯤ ꯀꯦꯔꯤ ꯇꯧꯕ ꯅꯠꯇ꯭ꯔꯒ ꯁꯤ ꯍꯥꯏꯕꯁꯤ ꯃꯣꯏꯗꯤ ꯀꯌꯥ ꯑꯃꯨꯛꯀ ꯃꯣꯏꯅ ꯋꯥꯠꯄꯅꯤꯅ꯫ ꯑꯗꯨꯕꯨ ꯍꯧꯖꯤꯛꯅ ꯍꯥꯟꯅꯒꯤ ꯂꯩꯔꯤꯕꯁꯤꯡꯁꯦ ꯑꯩꯈꯣꯏꯅ ꯃꯤꯔꯥꯏ ꯍꯥꯏꯕ ꯅꯠꯇꯕ, ꯃꯣꯏꯅ ꯑꯃꯨꯛꯀ ꯈꯤꯇꯪ ꯑꯃꯨꯛꯀ ꯐꯩ ꯍꯥꯏꯕꯗꯤ, ꯑꯦ, ꯁꯤ ꯄꯨꯔꯛꯑꯦ ꯍꯥꯏꯔꯒꯗꯤ ꯃꯣꯏ ꯑꯗꯨꯝ ꯃꯁꯥꯅ ꯑꯦꯗꯖꯁ ꯇꯧꯔ ꯁꯦꯠꯆꯕ ꯉꯝꯕꯒꯤ ꯆꯥꯡ ꯂꯩꯔꯦꯕ꯫ ꯃꯔꯝꯗꯤ ꯀꯩꯅꯣꯗ ꯑꯩꯈꯣꯏꯅ ꯐꯅ ꯌꯥꯝꯅ ꯐꯤꯁꯦ ꯐꯖꯕ ꯑꯣꯏꯁꯅꯣꯕ, ꯁꯦꯠꯇꯣꯔꯤꯕ ꯃꯑꯣꯡꯁꯤꯗꯁꯨ ꯂꯩꯌꯦꯕ꯫ ꯐꯖꯈ꯭ꯔꯕ ꯔꯥꯅꯤꯁꯦ ꯑꯩꯅ ꯀꯔꯝꯕ ꯃꯑꯣꯡ ꯑꯃꯗ ꯏꯟꯅꯦ, ꯏꯟꯅꯕ ꯃꯑꯣꯡꯗꯣ ꯈꯪꯗꯕ ꯇꯥꯔꯗꯤ ꯔꯥꯅꯤꯗꯨꯒꯤ ꯚꯦꯂꯨ ꯂꯣꯏꯔꯦ꯫ ꯑꯗꯨꯅ ꯁꯦꯠꯄ ꯆꯥꯕ ꯍꯥꯏꯕꯁꯤꯅꯁꯨ ꯈ꯭ꯋꯥꯏꯗꯒꯤ ꯀꯩꯅꯣꯁꯨ ꯌꯥꯝ ꯏꯝꯄꯣꯔꯇꯦꯟ ꯑꯣꯏꯌꯦꯕ꯫ ꯑꯗꯣ ꯑꯩꯅ ꯐꯅ ꯌꯥꯝꯅ ꯐꯖꯕ ꯄꯨꯔꯛꯁꯅꯣꯕ, ꯁꯦꯠꯇꯣꯔꯤꯕ ꯃꯤꯗꯨꯅ ꯆꯥꯟꯅꯗ꯭ꯔꯒꯗꯤ꯫ ꯆꯥꯟꯅꯗ꯭ꯔꯒꯗꯤ ꯑꯩꯒꯤ ꯐꯤꯗꯨꯒꯤ ꯀꯔꯤꯒꯨꯝꯕ ꯀ꯭ꯋꯥꯂꯤꯇꯤ ꯂꯩꯔꯣꯏꯕ꯫ ꯑꯗꯨꯅ ꯉꯁꯥꯏꯒꯤ ꯐꯤꯖꯣꯟꯁꯤꯅ, ꯐꯤꯖꯣꯟꯒꯤ ꯃꯨꯚꯃꯦꯟꯁꯤ ꯕꯣꯗꯤꯅꯁꯨ ꯄꯤꯕ ꯇꯥꯕꯅꯦꯕ꯫ ꯑꯗꯣ ꯑꯩꯅ ꯐꯖꯕ ꯐꯤꯖꯣꯟ ꯑꯃ ꯁꯦꯠꯍꯜꯂꯒ ꯉꯁꯥꯏꯒꯤ ꯃꯥꯅ ꯑꯗꯨꯒꯤ ꯃꯨꯚꯃꯦꯟꯗꯣ ꯄꯤꯔꯛꯇ꯭ꯔꯒꯗꯤ, ꯃꯥ ꯐꯅ ꯌꯥꯝꯅ ꯐꯖꯁꯅꯨ, ꯑꯩꯒꯤ ꯐꯤꯖꯣꯟ ꯐꯅ ꯌꯥꯝ ꯐꯖꯁꯅꯨ, ꯉꯁꯥꯏ ꯑꯗꯨꯝ ꯆꯨꯝꯅ ꯑꯗꯨꯝ ꯀꯩꯅꯣꯗ ꯑꯗꯨꯝ ꯕꯦꯂꯦꯟꯁ ꯑꯃꯗ ꯑꯗꯨꯝ ꯇꯥꯎꯔ ꯑꯗꯨꯝ ꯂꯩꯅꯦꯕ꯫ ꯑꯣꯀꯦ, ꯑꯗꯨꯕꯨ ꯍꯥꯏꯅꯕꯁꯨ ꯂꯩ, ꯑꯩꯈꯣꯏꯒꯤ ꯆꯨꯝꯅꯒꯤ ꯑꯦꯚꯔꯦꯖ ꯂꯨꯀꯤꯡ ꯄꯔꯁꯟ ꯑꯃ, ꯑꯦꯚꯔꯦꯖ ꯑꯣꯏꯕ, ꯌꯥꯝ ꯀꯟꯅ ꯐꯖꯕ ꯅꯠꯇꯕ, ꯑꯗꯨꯝꯕ ꯃꯤꯁꯛ ꯑꯃꯁꯨ ꯌꯥꯝ ꯐꯖꯅ ꯋꯦꯜ ꯃꯥꯒꯤ ꯆꯥꯅꯕ ꯗ꯭ꯔꯦꯁ ꯁꯦꯠꯄꯤꯈꯤ ꯇꯥꯔꯒꯗꯤ ꯃꯥꯁꯨ ꯃꯁꯛ ꯊꯣꯛꯍꯟꯕ ꯌꯥꯏ ꯍꯥꯏꯕꯒꯤ ꯋꯥꯐꯝ ꯊꯝꯕꯤ꯫ ꯀꯔꯤ ꯍꯥꯏꯕꯤꯅꯤꯡꯉꯤ ꯑꯗꯨꯋꯥꯏꯗꯗꯤ? ꯍꯥꯏꯗꯤ ꯃꯤ ꯌꯥꯝ ꯀꯟꯅ ꯐꯖꯗꯕ, ꯍꯥꯏꯗꯤ ꯑꯊꯤꯕ ꯍꯥꯏꯔꯁꯤꯅ, ꯑꯊꯤꯕ ꯑꯃꯁꯨ ꯑꯗꯨꯝ ꯐꯖꯍꯟꯕ ꯉꯝꯕ꯫ ꯃꯁꯤ ꯀꯩꯅꯣ, ꯃꯤꯁꯦ ꯐꯖꯕ ꯊꯤꯕꯗ ꯂꯩꯔꯝꯗ꯭ꯔꯦ ꯗ꯭ꯔꯦꯁꯀꯤꯗꯤ꯫ ꯗ꯭ꯔꯦꯁ ꯁꯦꯠꯄꯗ ꯐꯖꯕ ꯃꯤ ꯍꯥꯏꯕꯁꯤꯒꯤ ꯇꯣꯉꯥꯟꯕ ꯃꯒꯨꯟ ꯑꯃ, ꯃꯁꯤꯗꯤ ꯇꯣꯉꯥꯟꯅ ꯑꯗꯨꯝ ꯂꯩꯕꯁꯤꯗꯤ ꯑꯩꯈꯣꯏ ꯊꯦꯡꯅꯗꯕꯅꯗꯤ ꯊꯦꯡꯅꯩ꯫ ꯃꯁꯛ ꯐꯅ ꯌꯥꯝꯅ ꯐꯖꯁꯅꯨ, ꯁꯦꯠꯆꯜꯂꯨ ꯆꯥꯁꯜꯂꯨ, ꯃꯉꯣꯟꯗ ꯃꯒꯨꯟ ꯊꯣꯛꯇꯕ ꯃꯤꯁꯨ ꯀꯌꯥ ꯑꯃ ꯂꯩ꯫ ꯊꯦꯡꯅꯩ꯫ ꯊꯤꯔꯦꯅ ꯃꯌꯥꯝ ꯌꯦꯡꯕꯤꯗ꯭ꯔꯕ, ꯃꯉꯣꯟꯗ ꯗ꯭ꯔꯦꯁ ꯁꯦꯠꯂ ꯊꯣꯛꯂꯀꯥꯟꯗ ꯃꯥꯒꯤ ꯇꯣꯉꯥꯟꯕ ꯃꯒꯨꯟ ꯃꯉꯥꯟ, ꯑꯩꯈꯣꯏꯒꯤ ꯁꯝꯅ ꯍꯥꯏꯔꯕꯗ ꯑꯍꯜ ꯂꯃꯟꯅ "ꯑꯁ, ꯃꯉꯥꯜ ꯂꯩꯒꯥꯏ, ꯃꯉꯥꯜ ꯇꯥꯏꯒ" ꯍꯥꯏꯕꯗꯣ, ꯃꯗꯨ ꯃꯁꯤ ꯂꯩꯇꯕ ꯅꯠꯇꯦ, ꯃꯁꯤꯒꯨꯝꯕꯁꯨ ꯀꯌꯥ ꯑꯃ ꯊꯦꯡꯅꯩ ꯑꯩꯈꯣꯏꯅ꯫ ꯑꯣꯀꯦ, ꯑꯗꯣ ꯍꯧꯖꯤꯛꯇꯤ ꯃꯌꯥꯝ ꯑꯃꯁꯨ ꯊꯦꯡꯅꯕꯤꯔꯦ, ꯑꯗꯨꯒ ꯑꯩꯈꯣꯏ ꯗꯤꯖꯥꯏꯟꯁꯨ ꯇꯧꯕꯤꯔꯦ, ꯑꯗꯨꯒ ꯐꯤꯂꯝꯒꯤ ꯃ꯭ꯌꯨꯖꯤꯛ ꯚꯤꯗꯤꯑꯣꯒꯤ ꯃꯌꯥꯝ ꯑꯦꯛꯁꯄꯤꯔꯤꯌꯦꯟꯁꯁꯨ ꯂꯩꯕꯤꯔꯦ ꯍꯥꯏꯇꯥꯔꯦ꯫ ꯑꯗꯣ ꯃꯌꯥꯝꯁꯦ ꯐꯤꯂꯝꯒꯤ ꯑꯦꯛꯁꯄꯤꯔꯤꯌꯦꯟꯁꯁꯦ ꯂꯩꯔꯛꯄ ꯃꯇꯝꯗ, ꯐꯣꯔ ꯑꯦꯛꯖꯥꯝꯄꯜ, ꯀꯦꯃꯦꯔꯥ ꯄꯔꯁꯟ ꯑꯣꯏꯅ ꯆꯪꯈꯤꯕ ꯃꯤꯗꯨ ꯃꯇꯝ ꯁꯥꯡꯅ ꯑꯩꯈꯣꯏꯒꯤ ꯑꯦꯛꯁꯄꯤꯔꯤꯌꯦꯟꯁ ꯂꯩꯔ ꯃꯇꯨꯡꯗ ꯑꯩꯈꯣꯏ ꯑꯦꯗꯤꯇꯤꯡꯁꯨ ꯇꯧꯔꯛꯄ, ꯑꯗꯒꯤ ꯄ꯭ꯔꯣꯗ꯭ꯌꯨꯁꯔ ꯅꯠꯇ꯭ꯔꯒ ꯗꯥꯏꯔꯦꯛꯇꯔ ꯐꯥꯎꯕ ꯑꯣꯏꯔꯛꯄꯁꯨ ꯃꯌꯥꯝ ꯂꯩ꯫ ꯅꯠꯇ꯭ꯔꯒ ꯑꯩꯈꯣꯏ ꯂꯤꯔꯤꯛꯁ ꯏꯔꯝꯕꯗꯁꯨ ꯗꯥꯏꯔꯦꯛꯇꯔ ꯐꯥꯎꯕ ꯑꯗꯨꯝ ꯆꯠꯈꯤꯕ ꯂꯩ꯫ ꯑꯩꯈꯣꯏ ꯐꯦꯁꯟ, ꯑꯩꯈꯣꯏꯒꯤ ꯀꯣꯁꯇ꯭ꯌꯨꯝ ꯗꯤꯖꯥꯏꯅꯔ ꯑꯃ ꯑꯣꯏꯅ ꯂꯩꯅ ꯊꯕꯛ ꯇꯧꯕꯤꯔꯤ꯫ ꯁꯨꯝ ꯃꯈꯜ ꯃꯈꯜꯒꯤ ꯐꯤꯂꯝꯒꯤ ꯑꯦꯛꯁꯄꯣꯖꯔ ꯃꯌꯥꯝ ꯂꯩꯔ ꯃꯇꯨꯡꯗ ꯑꯩꯈꯣꯏꯒꯤ ꯇꯨꯡꯗ ꯑꯩꯈꯣꯏ ꯐꯤꯂꯝꯒꯨꯝꯕ ꯄꯨꯊꯣꯛꯀꯦ ꯀꯥꯏꯅ ꯋꯥꯈꯜꯒꯗꯤ ꯈꯟꯕꯤꯕ꯭ꯔꯥ ꯀꯃꯥꯏꯅ? ꯑꯗꯨ ꯐꯥꯎꯗꯤ ꯑꯩꯉꯣꯟꯗꯗꯤ ꯍꯧꯖꯤꯛ ꯐꯥꯎꯗꯤ ꯊꯣꯏꯗꯣꯛꯄꯗꯤ ꯑꯗꯨꯝꯕ ꯋꯥꯈꯜꯗꯤ ꯂꯩꯇꯦ꯫ ꯑꯗꯨꯒ ꯑꯩꯅ ꯇꯧꯔꯤꯕ ꯄ꯭ꯔꯣꯐꯦꯁꯅꯦꯜ ꯑꯃ ꯑꯩꯒꯤ ꯂꯩꯖꯔꯤꯁꯦ, ꯁꯤꯗꯤ ꯑꯗꯨꯝ ꯑꯩ ꯇꯧꯒꯦ ꯍꯥꯏꯕꯗꯤ ꯑꯩ ꯑꯗꯨꯝ ꯑꯁꯥ ꯂꯩ, ꯑꯩ ꯇꯧꯒꯦ ꯍꯥꯏꯕꯗꯤ ꯂꯩ꯫ ꯑꯗꯨꯒ ꯑꯩꯗꯤ ꯍꯧꯖꯤꯛ ꯐꯥꯎꯗꯁꯨ ꯑꯩ ꯑꯗꯨꯝ ꯑꯦꯅꯤ ꯃꯌꯥꯝꯅꯁꯨ ꯈꯪꯒꯅꯤ, ꯑꯩꯁꯦ ꯈ꯭ꯋꯥꯏꯗꯒꯤ ꯑꯩꯅ ꯃꯌꯥꯝꯃꯛꯇꯁꯨ ꯂꯥꯎꯕ ꯍꯥꯏꯖꯕꯁꯦ ꯑꯩꯅ ꯏꯁꯥꯅ ꯇꯧꯔꯤꯕ ꯄ꯭ꯔꯣꯐꯦꯁꯅꯦꯜꯗꯣ ꯑꯗꯨꯗ ꯂꯦꯞꯄꯨ꯫ ꯁꯤꯁꯨ ꯇꯧꯒꯦ, ꯁꯤꯁꯨ ꯇꯧꯒꯦ ꯍꯥꯏꯕꯗꯣ ꯇꯧꯒꯅꯨ꯫ ꯃꯔꯝꯗꯤ ꯀꯩꯅꯣ ꯍꯥꯏꯕ ꯃꯇꯝꯗ ꯃꯁꯤ ꯌꯥꯝꯅ ꯀꯩꯅꯣ ꯑꯩꯈꯣꯏꯒꯤ ꯀꯜꯂꯛꯑꯒ ꯆꯥꯕ ꯍꯩꯕ, ꯑꯩꯒꯤ ꯍꯩꯖꯕꯗꯣ ꯇꯣꯉꯥꯟꯕꯅꯦꯕ꯫ ꯑꯩꯒꯤ ꯍꯩꯔꯤꯕꯗꯣ ꯑꯩꯒꯤ ꯆꯠꯃꯤꯟꯅꯔꯤꯕ ꯐ꯭ꯔꯦꯟꯗꯨꯗ ꯑꯩꯅ ꯍꯦꯜꯞ ꯇꯧꯕꯤꯕ, ꯑꯗꯩ ꯁꯤꯃꯥꯏꯅ ꯇꯧꯕꯅ ꯐꯔꯣꯏꯗ꯭ꯔꯥ ꯍꯥꯏꯕꯗꯨꯅ ꯇꯣꯉꯥꯟꯕꯅꯦꯕ꯫ ꯃꯔꯝꯗꯤ ꯀꯩꯅꯣ ꯍꯥꯏꯕ ꯃꯇꯝꯗ ꯑꯩꯅ ꯀꯦꯃꯦꯔꯥꯁꯨ ꯑꯩꯅ ꯀꯥꯞꯄꯒꯦ, ꯃꯦꯀꯞꯁꯨ ꯑꯩꯅ ꯇꯧꯔꯒꯦ, ꯉꯁꯥꯏꯒꯤ ꯀꯩꯅꯣ ꯇꯧꯗꯦ, ꯑꯗꯨꯗꯤ ꯑꯩꯒꯤ ꯌꯨꯝꯗ ꯁꯣꯔꯥꯠ ꯑꯩꯅ ꯁꯣꯟꯖꯔꯒ ꯄꯂꯥ ꯑꯩꯅ ꯁꯛꯑꯒ ꯄꯣꯄꯥꯡꯁꯨ ꯑꯩꯅ ꯂꯧꯍꯧꯕ, ꯁꯤꯟ ꯑꯊꯥꯕꯁꯨ ꯂꯧꯍꯧꯕꯒꯤ ꯐꯤꯕꯝꯗꯨꯗꯤ ꯉꯁꯥꯏ ꯈꯤꯇꯪ ꯃꯤꯛꯁꯑꯞ ꯑꯣꯏ, ꯑꯗꯨꯝꯕꯗꯤ ꯄꯥꯝꯗꯦ꯫ ꯑꯗꯩ ꯏꯁꯥꯒꯤ ꯄ꯭ꯔꯣꯐꯦꯁꯅꯦꯜ ꯑꯃꯃꯝ ꯂꯩꯔꯒ ꯍꯤꯡꯕꯁꯦ ꯑꯩꯅ ꯌꯥꯝ ꯄꯥꯝꯖꯩꯌꯦꯕ꯫ ꯃꯔꯝꯗꯤ ꯃꯗꯨꯅ ꯔꯦꯁꯄꯦꯛꯁꯨ ꯀꯣꯟꯅ ꯀꯩꯅꯣ ꯇꯧꯔꯛꯀꯅꯤ꯫ One life, one profession. ꯍꯣꯏ, ꯑꯗꯨ ꯃꯁꯤ ꯑꯩꯒꯤ ꯄꯥꯝꯖꯕꯅꯤ꯫ ꯑꯣꯀꯦ, ꯍꯤꯡꯂꯤꯕ ꯄꯨꯟꯁꯤꯁꯤꯃꯗꯤ ꯄ꯭ꯔꯣꯐꯦꯁꯟ ꯑꯃꯗ ꯅꯤꯡꯊꯤꯅ ꯇꯧꯕꯗꯨꯅꯤ ꯑꯩꯈꯣꯏꯒꯤ ꯒꯂꯤꯄꯥꯅ ꯄꯥꯝꯖꯔꯤꯁꯤ꯫ ꯑꯗꯨꯒ ꯒꯂꯤꯄꯥꯒꯤ ꯑꯣꯏꯅ ꯀꯣꯁꯇ꯭ꯌꯨꯝ ꯗꯤꯖꯥꯏꯅꯤꯡ, ꯐꯦꯁꯟ ꯗꯤꯖꯥꯏꯅꯤꯡꯁꯤꯅꯤ꯫ ꯑꯗꯣ ꯍꯧꯖꯤꯛ ꯐꯥꯎꯗ ꯇꯧꯈꯤꯕ ꯀꯣꯁꯇ꯭ꯌꯨꯝ ꯃꯌꯥꯝꯁꯤ ꯑꯩꯈꯣꯏ ꯐꯤꯂꯝ ꯃꯁꯤꯡꯁꯨ ꯌꯥꯝꯃꯦ, ꯃ꯭ꯌꯨꯖꯤꯛ ꯚꯤꯗꯤꯑꯣꯁꯨ ꯌꯥꯝꯃꯦ, ꯃꯤꯁꯨ ꯃꯈꯜ ꯃꯈꯜꯅꯦ ꯇꯧꯕꯤꯔꯛꯏꯁꯦꯀꯣ꯫ ꯑꯗꯨꯕꯨ ꯏꯁꯥꯅ ꯈ꯭ꯋꯥꯏ ꯄꯥꯝꯖꯈꯤꯕ ꯄꯥꯔꯇꯤꯀꯨꯂꯔ ꯗ꯭ꯔꯦꯁ ꯂꯩꯕꯤꯈꯤꯕ꯭ꯔꯥ? ꯅꯠꯇ꯭ꯔꯒ ꯑꯗꯨ ꯍꯥꯟꯅ ꯍꯪꯖꯔꯒꯦ, ꯈ꯭ꯋꯥꯏꯗꯒꯤ ꯄꯥꯝꯖꯈꯤꯕ ꯗ꯭ꯔꯦꯁ ꯑꯃꯈꯛ꯫ ꯑꯩꯅ ꯈ꯭ꯋꯥꯏꯗꯒꯤ ꯄꯥꯝꯈꯤꯕ ꯗ꯭ꯔꯦꯁꯁꯦ, ꯑꯩꯅ ꯁꯤꯃ ꯐꯖꯈ꯭ꯔꯦ ꯍꯥꯏꯕꯁꯤꯗꯤ ꯑꯩꯒꯤꯗꯤ ꯀꯔꯝꯕꯅ ꯐꯖꯩ ꯍꯥꯏꯗꯣꯏꯅꯣ ꯈꯪꯗꯦ꯫ ꯃꯔꯝꯗꯤ ꯀꯩꯅꯣꯗ ꯑꯩꯒꯤꯗꯤ ꯂꯣꯏꯅꯃꯛꯁꯦ ꯐꯖꯩꯌꯦꯅ ꯑꯩ ꯋꯥꯈꯜꯗ ꯂꯣꯏꯅ ꯇꯧꯖꯕ ꯉꯥꯛꯇꯅꯤꯀꯣ꯫ ꯑꯗꯨꯕꯨ ꯂꯩꯇꯕ ꯅꯠꯇꯦ꯫ ꯑꯩꯅ ꯌꯦꯡꯕ ꯃꯇꯝꯗ ꯑꯁ ꯁꯤꯃꯗꯤ ꯇꯣꯉꯥꯟꯅ ꯀꯩꯅꯣꯝꯃ ꯂꯥꯛꯏ ꯍꯥꯏꯕꯁꯦ ꯑꯩꯉꯣꯟꯗꯗꯤ ꯐꯤꯜꯗꯤ ꯐꯥꯎꯏꯀꯣ꯫ ꯑꯗꯨꯒ ꯑꯩ ꯍꯥꯏꯔꯔꯣꯏ꯫ ꯑꯗꯨꯕꯨ ꯀꯩꯅꯣꯗꯤ ꯍꯥꯏꯕꯤꯔꯣ, ꯑꯩꯈꯣꯏ ꯀꯩ ꯍꯥꯏꯇꯥꯔꯦ, ꯏꯁꯥꯒꯤ ꯁꯥꯏꯠꯇꯒꯤ ꯑꯁ ꯗꯤꯖꯥꯁꯇꯔ ꯑꯣꯏꯈꯤꯕ ꯍꯥꯏꯒꯗ꯭ꯔꯥ, ꯐꯖꯈꯤꯗꯕ, ꯃꯥꯏ ꯄꯥꯛꯈꯤꯗꯕ ꯑꯗꯨꯝꯕ ꯌꯥꯎꯕꯤꯈꯤꯕ꯭ꯔꯥ? ꯑꯗꯨꯝꯕꯁꯦ ꯑꯩꯒꯤ ꯃꯥꯏ ꯄꯥꯛꯈꯤꯗꯕꯒ ꯁꯨꯃꯥꯏꯅ ꯇꯧꯕꯁꯦ, ꯃꯔꯝꯗꯤ ꯀꯩꯅꯣ, ꯃꯁꯤ ꯑꯇꯩꯒꯤ ꯀꯩꯝ ꯅꯠꯇꯦ꯫ ꯑꯩꯈꯣꯏꯒꯤ ꯉꯁꯥꯏꯒꯤ ꯑꯩꯅ ꯌꯥꯝ ꯐꯖꯔꯦ ꯀꯥꯏꯅ ꯇꯧꯔꯒꯀꯣ, ꯊꯤꯔꯛꯄꯗꯤ, ꯀꯩꯅꯣ ꯇꯧꯕꯒꯤ ꯀꯩꯅꯣꯁꯦ, ꯑꯩꯒꯤꯗꯨ ꯊꯥꯒꯠꯄꯒꯤ ꯋꯥ, ꯊꯤꯒꯠꯄꯗꯤ ꯅꯠꯇꯕ, ꯉꯁꯥꯏꯒꯤ ꯑꯩꯅ ꯄꯥꯝꯕ ꯀꯦꯃꯦꯔꯥ ꯑꯦꯡꯒꯜꯒꯨꯝꯕ ꯈꯤꯇꯪ ꯑꯣꯏꯔꯛꯇꯕꯒꯨꯝꯕ, ꯑꯗꯒꯤ ꯉꯁꯥꯏꯒꯤ ꯑꯥꯔꯇꯤꯁꯇꯨꯅ ꯇꯧꯕꯗꯒ ꯈꯤꯇꯪ, ꯑꯩꯅ ꯉꯁꯥꯏꯒꯤ ꯄꯣꯠꯇꯣ ꯑꯗꯨꯃꯥꯏꯅ ꯃꯥꯅ ꯑꯗꯨ ꯇꯧꯔꯒꯗꯤ ꯑꯩ ꯄꯣꯠꯇꯣ ꯑꯦꯛꯁꯄꯣꯔꯠ ꯇꯧꯔꯒꯗꯤ ꯍꯦꯟꯅ ꯄꯣꯠꯇꯨꯒꯤ ꯚꯦꯂꯨ ꯂꯩꯒꯗꯕ꯫ ꯃꯔꯝꯗꯤ ꯀꯩꯅꯣꯗ ꯑꯩꯅ ꯌꯥꯝꯅ ꯐꯖꯕ ꯗ꯭ꯔꯦꯁ ꯑꯃ ꯁꯦꯠꯄꯤꯔꯦꯅ ꯈꯜꯂꯁꯦꯕ, ꯑꯥꯔꯇꯤꯁꯅ ꯑꯗꯨꯒꯤ ꯑꯦꯛꯁꯄꯣꯔꯠ ꯇꯧꯕꯤꯔꯛꯇꯦ, ꯑꯩꯒꯤ ꯀꯩꯅꯣ ꯂꯩꯇꯦꯕ꯫ ꯑꯗꯨꯅ ꯑꯥꯔꯇꯤꯁꯀ ꯑꯩꯈꯣꯏꯒꯁꯨ ꯌꯥꯝꯅ ꯑꯟꯗꯔꯁꯇꯦꯟꯗꯤꯡ ꯑꯥꯔꯇꯤꯁꯀ ꯄꯥꯎ ꯐꯥꯎꯅꯕ ꯃꯊꯧ ꯇꯥꯏ꯫ ꯃꯊꯧ ꯇꯥꯏ꯫ ꯀꯦꯃꯦꯔꯥ ꯄꯔꯁꯟꯒꯁꯨ ꯈꯔ ꯑꯟꯗꯔꯁꯇꯦꯟꯗꯤꯡ ꯂꯩꯕ ꯃꯊꯧ ꯇꯥꯏ꯫ ꯗꯥꯏꯔꯦꯛꯇꯔꯒꯁꯨ ꯚꯤꯖꯟꯗꯨ ꯎꯍꯟꯕ ꯃꯊꯧ ꯇꯥꯏ꯫ ꯃꯥꯅꯦ, ꯑꯗꯨꯒ ꯑꯩꯈꯣꯏꯅ ꯑꯗꯨꯝ ꯑꯌꯥꯝꯕ ꯃꯇꯝꯗ ꯀꯣꯔꯤꯌꯣꯒ꯭ꯔꯥꯐꯔꯁꯤꯡꯁꯤꯁꯨ ꯍꯥꯏꯌꯦꯕ, ꯑꯗꯨꯝ ꯍꯥꯏꯕꯗꯤ ꯃꯔꯝꯗꯤ ꯀꯩꯅꯣꯗ ꯑꯩꯈꯣꯏꯒꯤ ꯀꯩꯅꯣꯁꯦ ꯎꯅꯅꯕ ꯈꯤꯇꯪ ꯒ꯭ꯔꯥꯐꯇ ꯈꯤꯇꯪ ꯍꯥꯞꯆꯤꯟꯕꯤꯔꯛꯑꯣ꯫ ꯃꯔꯝꯗꯤ ꯀꯩꯅꯣ ꯍꯥꯏꯕ ꯃꯇꯝꯗ ꯑꯩꯅ ꯐꯅꯌꯥꯝ ꯐꯖꯕ ꯐꯤꯖꯣꯜ ꯁꯦꯠꯄ ꯇꯥꯔꯁꯨ ꯆꯨꯝꯅ ꯑꯗꯨꯝ ꯁ꯭ꯇ꯭ꯔꯦꯠꯇ ꯂꯩꯈ꯭ꯔꯗꯤ ꯄꯣꯠꯇꯨꯒꯤ ꯀꯩꯅꯣꯗꯨ ꯂꯩꯇꯦꯕ꯫ ꯈꯔ ꯍꯥꯏ ꯈꯣꯠꯇꯅꯒ ꯇꯧꯔꯛꯑꯗꯤ ꯃꯤꯅꯁꯨ ꯌꯦꯡꯕ ꯑꯗꯨꯝ ꯀꯥꯏꯅ ꯑꯗꯨꯝ ꯉꯥꯎꯕ ꯑꯗꯨꯝ ꯂꯩꯕ, ꯑꯗꯨꯅꯦꯕ ꯑꯩꯈꯣꯏꯅ ꯄꯥꯝꯃꯤꯁꯦ꯫ ꯑꯗꯨꯒꯤ ꯋꯥꯅꯤꯗ꯫ ꯑꯗꯣ ꯍꯟꯗꯛ ꯃ꯭ꯌꯨꯖꯤꯛ ꯚꯤꯗꯤꯑꯣ ꯈꯔꯗ ꯍꯥꯏꯇꯥꯔꯦ, ꯍꯟꯗꯛꯇꯤ ꯈꯔꯕꯨ ꯐꯈ꯭ꯔꯦ, ꯃꯃꯥꯡ ꯃꯔꯛ ꯑꯃꯗ ꯑꯩꯈꯣꯏꯒꯤ ꯃ꯭ꯌꯨꯖꯤꯛ ꯚꯤꯗꯤꯑꯣꯁꯤꯗ ꯑꯩꯈꯣꯏꯒꯤ ꯅꯨꯄꯤꯒꯤ ꯒꯥꯎꯟ ꯍꯥꯏꯇꯥꯔꯦ, ꯒꯥꯎꯟꯁꯤꯗ, ꯒꯥꯎꯟꯒꯤ ꯃꯊꯛꯇ ꯑꯃꯨꯛ ꯁꯥꯡ ꯁꯥꯡꯅ ꯐꯤ ꯏꯟꯕ ꯑꯃ, ꯍꯥꯏꯗꯤ ꯏꯟꯕ ꯍꯥꯏꯒꯗ꯭ꯔꯥ, ꯆꯤꯡꯕ ꯍꯥꯏꯒꯗ꯭ꯔꯥ, ꯃꯌꯥꯝ ꯌꯥꯎꯅꯈꯤ꯫ ꯉꯁꯥꯏꯕꯨꯗꯤ ꯈꯔ ꯇꯥꯛꯄꯤꯈ꯭ꯔꯦ, ꯌꯥꯝ ꯁꯥꯡꯅ ꯌꯥꯎꯕꯁꯤ ꯌꯥꯗ꯭ꯔꯦ ꯍꯥꯏꯅ꯫ ꯑꯗꯣ ꯁꯤꯒꯤ ꯑꯥꯏꯗꯤꯌꯥ ꯁꯤꯗꯤ ꯀꯃꯥꯏꯅ ꯇꯧꯕꯖꯥꯠꯅꯣ? ꯏꯁꯥꯒꯤ ꯁꯥꯏꯠꯇ ꯇꯧꯕꯤꯈꯤꯕ ꯂꯩꯕ꯭ꯔꯥ? ꯑꯗꯨꯝ ꯁꯥꯡ ꯁꯥꯡꯅ ꯆꯤꯡꯕ? ꯁꯤꯒꯤꯁꯦ ꯀꯩꯅꯣꯅꯦ꯫ ꯑꯩꯅ ꯃꯁꯤ ꯑꯍꯥꯟꯕꯗꯤ ꯑꯩꯈꯣꯏꯒꯤ ꯄꯥꯕꯨꯡ ꯐꯤꯂꯝꯗ ꯑꯥꯔꯇꯤꯁꯁꯤꯡꯒꯤꯗ ꯃꯁꯤ ꯑꯍꯥꯟꯕ ꯀꯩꯅꯣ ꯇꯧꯕꯅꯦ꯫ ꯑꯗꯨꯒ ꯃꯤ ꯈꯔꯅꯗꯤ ꯑꯩꯈꯣꯏꯒꯤ ꯁꯨꯃꯥꯏꯅ ꯀꯩꯅꯣ ꯇꯧꯀꯥꯟꯗ ꯑꯃ ꯑꯩꯈꯣꯏ ꯆꯣꯏꯔꯕꯤꯁꯤ ꯑꯣꯏꯗꯣꯏꯔꯥ? ꯆꯣꯏꯔꯕꯤꯒꯤꯁꯦ ꯃꯤꯅꯗꯤ ꯁꯥꯔꯨꯈ ꯈꯥꯟꯒꯤ ꯑꯃ ꯃꯣꯏ ꯀꯥꯖꯜꯒ ꯇꯧꯕ ꯐꯤꯂꯝꯗꯣ ꯍꯥꯏꯌꯦꯕ꯫ ꯑꯦꯠꯂꯤꯁ ꯃꯗꯨꯒꯗꯤ ꯀꯔꯤꯝ ꯃꯔꯤ ꯂꯩꯅꯗꯦ꯫ ꯃꯔꯝꯗꯤ ꯀꯩꯅꯣꯗ ꯐꯤꯂꯝ ꯅꯝꯕ ꯑꯩꯈꯣꯏꯅ ꯍꯥꯜꯂꯦꯕ, ꯏꯁꯩ ꯅꯝꯕ ꯑꯩꯈꯣꯏꯅ ꯍꯥꯜꯂꯦꯕ꯫ ꯒꯦꯔꯨꯋꯥꯗꯣ ꯑꯣꯏꯔꯝꯃꯅꯤ꯫ ꯒꯦꯔꯨꯋꯥ ꯑꯩꯈꯣꯏꯅ ꯍꯥꯜꯂꯦꯕ ꯅꯝꯕꯗꯤ꯫ ꯑꯩꯈꯣꯏꯅ ꯍꯥꯟꯅ ꯅꯝꯃꯒ ꯂꯣꯏꯈ꯭ꯔꯕꯅꯤ꯫ ꯑꯗ ꯁꯤꯗ ꯍꯦꯃꯟꯇ ꯈꯨꯃꯟꯅꯁꯨ ꯁꯨꯃꯥꯏꯅ ꯑꯗꯨ ꯃꯥꯁꯨ ꯑꯗꯨꯝ ꯃꯥꯒꯤꯁꯨ ꯇꯣꯉꯥꯟꯕ ꯀꯩꯅꯣ ꯂꯩꯖꯩꯌꯦꯕ꯫ ꯑꯗꯣ ꯃꯥꯅ ꯁꯨꯃꯥꯏꯅ ꯍꯦꯛꯇ ꯗ꯭ꯔꯦꯁꯁꯦ ꯐꯖꯕ ꯈꯣꯠꯄ, ꯁꯨꯃꯥꯏꯅ ꯇꯧꯕ, ꯁꯤ ꯇꯧꯁꯤꯔꯦ, ꯇꯧꯁꯦ ꯈꯣꯠꯁꯦꯅ ꯑꯩꯈꯣꯏ ꯃꯌꯥꯝꯁꯦ ꯑꯗꯨꯃꯥꯏꯅ ꯑꯩꯈꯣꯏ ꯃꯌꯥꯝ ꯇꯥꯟꯅꯔꯒ ꯇꯧꯈꯤꯕꯗꯒꯤ ꯇꯧꯋꯦ꯫ ꯑꯗꯨꯒ ꯉꯁꯥꯏꯒꯤ ꯑꯗꯨꯒꯤ ꯐꯤꯂꯝ ꯅꯝꯕꯗꯒꯤ ꯏꯁꯩ ꯊꯣꯛꯂꯛꯄꯗꯒꯤ, ꯍꯥꯏꯕꯗꯤ ꯅꯝꯕ ꯑꯩꯈꯣꯏꯅ ꯍꯥꯜꯂꯦꯕ, ꯊꯣꯛꯂꯛꯄꯗꯒꯤ ꯅꯝꯕꯗꯤ ꯑꯩꯈꯣꯏꯅ ꯍꯥꯜꯂꯦꯕ꯫ ꯑꯗꯣ ꯑꯩꯈꯣꯏꯒꯤꯗꯤ ꯏꯗꯤꯠ, ꯑꯗꯨꯒ ꯉꯁꯥꯏꯒꯤ ꯏꯁꯩꯁꯦ ꯅꯝꯕꯗꯁꯨ ꯎꯈ꯭ꯔꯨꯜꯗ ꯑꯃꯨꯛ ꯆꯠꯂꯤ, ꯑꯃꯗ ꯑꯃꯨꯛ ꯆꯠꯂꯤ, ꯑꯃꯗ ꯑꯃꯨꯛ ꯆꯠꯂꯤ ꯇꯧ ꯃꯇꯦꯛ ꯃꯇꯦꯛ ꯑꯥꯔꯇꯤꯁꯁꯨ ꯌꯥꯝꯕꯅꯤꯅ ꯃꯇꯝꯗꯣ ꯀꯨꯏꯅ ꯆꯪꯈꯤꯕꯩꯅꯦꯕ꯫ ꯁꯤꯒꯤ ꯀꯩꯅꯣꯗꯤ ꯍꯦꯃꯟꯇꯅ ꯍꯥꯜꯂꯦꯕ, ꯃꯥꯒꯤ ꯀꯩꯅꯣꯗꯨꯅ ꯍꯥꯜꯂꯦꯕ ꯊꯣꯛꯂꯛꯄ ꯅꯝꯕꯗꯤ꯫ ꯑꯗꯨꯒ ꯉꯁꯥꯏ ꯍꯧꯖꯤꯛꯁꯨ ꯇꯥꯛꯄꯤꯈꯤꯕꯗ ꯑꯇꯣꯞꯄ ꯍꯥꯟꯅ ꯊꯣꯛꯈꯤꯕꯗꯨꯗꯒꯤ ꯂꯧꯔꯕꯣꯏ ꯅꯤꯡꯕ ꯃꯤꯅꯗꯤ, ꯅꯝꯕꯗꯤ ꯁꯣꯝꯗꯅ ꯍꯥꯟꯅ ꯅꯝꯃꯤꯅꯤ꯫ ꯑꯩꯈꯣꯏꯅ ꯍꯥꯜꯂꯦꯕ꯫ ꯑꯗꯨꯃꯥꯏꯅ ꯇꯧꯗꯅ ꯑꯩꯈꯣꯏ ꯒꯂꯤꯄꯥꯅ ꯄꯨꯊꯣꯛꯈꯤꯕ ꯗꯤꯖꯥꯏꯟꯁꯤꯡꯗ ꯃꯤꯅ "ꯑꯦ, ꯑꯁꯤꯗꯤ ꯑꯁꯣꯝꯗꯒꯤ ꯂꯧꯔꯛꯄꯅꯤ ꯈꯣꯠꯂꯛꯄꯅꯤ" ꯀꯥꯏꯅ ꯍꯥꯏꯕꯒꯁꯨ ꯑꯗꯨꯝ ꯌꯥꯎꯕ꯭ꯔꯥ? "ꯀꯣꯄꯤ ꯇꯧꯔꯦ ꯁꯤꯃꯗꯤ" ꯀꯥꯏꯅ ꯍꯥꯏꯕꯒꯁꯨ ꯌꯥꯎꯕ꯭ꯔꯥ? ꯃꯣꯏ ꯑꯗꯨꯝ ꯍꯥꯏꯕꯁꯨ ꯌꯥꯎꯏ꯫ ꯃꯁꯤꯗꯤ ꯑꯗꯨꯝ ꯀꯩꯅꯣ ꯅꯠꯇꯦ, ꯃꯔꯝꯗꯤ ꯀꯩꯅꯣ ꯍꯥꯏꯗ ꯑꯩꯈꯣꯏ ꯑꯗꯨꯝ ꯀꯣꯃꯦꯟꯗꯁꯨ ꯑꯗꯨꯝ ꯃꯌꯥꯝꯁꯤ ꯐꯅ ꯑꯗꯨꯝ ꯄꯤꯔꯛꯄꯁꯨ ꯌꯥꯎꯏ꯫ ꯑꯗꯨꯝ ꯀꯅꯥꯒꯨꯝꯕꯅ ꯑꯗꯨꯝ ꯑꯗꯨꯕꯨ ꯀꯣꯄꯤ ꯇꯧꯕꯁꯤꯗꯤ ꯃꯊꯧ ꯑꯗꯨꯝ ꯇꯥꯕ꯭ꯔꯥꯅ ꯈꯜꯂꯤ꯫ ꯀꯣꯄꯤꯗꯤ ꯇꯧꯗꯕ ꯌꯥꯗꯦ꯫ ꯀꯣꯄꯤ ꯑꯩꯒꯤ ꯑꯃ ꯂꯩ, ꯑꯩꯒꯤ ꯋꯥꯈꯜꯗ ꯑꯃ ꯂꯩꯖꯩꯕ꯫ ꯃꯌꯥꯝꯅꯁꯨ ꯃꯥꯟꯅꯗꯦꯅ ꯈꯜꯂꯝꯕ ꯌꯥꯏ, ꯑꯩꯅ ꯍꯥꯏꯕ꯫ ꯑꯩ ꯑꯐꯕꯗꯗꯤꯅꯦ, ꯑꯦꯅꯤ ꯂꯣꯏꯅꯃꯛ ꯀꯣꯄꯤ ꯇꯧꯒꯅꯦꯕ꯫ ꯑꯩ ꯐꯠꯇꯕꯗꯤ ꯀꯣꯄꯤ ꯇꯧꯔꯣꯏꯕ꯫ ꯆꯥꯎꯈꯠꯄ ꯀꯣꯄꯤ ꯇꯧꯒꯅꯤ, ꯑꯐꯕꯗ ꯂꯣꯏꯅ, ꯍꯥꯏꯕꯗꯤ ꯀꯥꯟꯅꯕ ꯌꯥꯕ ꯑꯩꯈꯣꯏ ꯃꯌꯥꯝꯗ, ꯑꯗꯨꯝꯕꯗꯤ ꯀꯣꯄꯤ ꯇꯧꯕꯗ ꯀꯩꯁꯨ ꯀꯥꯏꯗꯕ꯭ꯔꯥ ꯍꯥꯏꯅ ꯈꯜꯂꯤ꯫ ꯑꯗꯨꯕꯨ ꯃꯤꯇꯧ ꯇꯝꯕꯗ ꯐꯠꯇꯕꯗꯤ ꯇꯝꯃꯨꯕꯗ ꯀꯥꯟꯅꯗꯕ꯭ꯔꯥ ꯍꯥꯏꯅ ꯈꯟꯖꯩ ꯑꯩ ꯋꯥꯈꯜꯗꯗꯤ꯫ ꯑꯐꯕ ꯃꯇꯧ ꯇꯝ ꯇꯥꯔꯒꯗꯤ ꯂꯣꯏ ꯐꯕ ꯉꯥꯛꯇꯅꯤ꯫ ꯂꯣꯏ ꯐꯕ ꯉꯥꯛꯇꯅꯤ꯫ ꯀꯣꯄꯤꯁꯨ ꯑꯗꯨꯝ ꯃꯊꯧ ꯇꯥꯏ ꯍꯥꯏꯕ ꯇꯥꯔꯦ, ꯑꯐꯕ ꯗꯤꯖꯥꯏꯟ ꯄꯨꯊꯣꯛꯀꯦ ꯍꯥꯏꯕ ꯇꯥꯔꯒꯗꯤ꯫ ꯑꯗꯣ ꯑꯩꯈꯣꯏ ꯇꯨꯡꯒꯤ ꯂꯥꯛꯀꯗꯧꯔꯤꯕ, ꯉꯁꯥꯏꯗꯤ ꯇꯥꯛꯄꯤꯈ꯭ꯔꯦ, ꯋꯥꯟ ꯂꯥꯏꯐ ꯋꯥꯟ ꯄ꯭ꯔꯣꯐꯦꯁꯟ ꯑꯗꯨꯝ ꯂꯩꯒꯦꯅ ꯈꯟꯕꯤꯔꯤ꯫ ꯑꯗꯨꯕꯨ ꯁꯤꯒꯤ ꯄ꯭ꯔꯣꯐꯦꯁꯟꯁꯤꯗ ꯀꯔꯤ ꯃꯈꯥ ꯇꯥꯅ ꯑꯩꯈꯣꯏꯒꯤ ꯗ꯭ꯔꯤꯝ ꯍꯥꯏꯒꯗ꯭ꯔꯥ, ꯑꯜꯇꯤꯃꯦꯠ ꯗ꯭ꯔꯤꯝ ꯑꯣꯏꯅ ꯑꯩ ꯁꯤꯃꯗꯤ ꯇꯧꯔꯝꯒꯦ, ꯑꯂꯣꯡ ꯋꯤꯠ ꯗꯤꯖꯥꯏꯅꯤꯡ, ꯀꯔꯤ ꯀꯔꯤꯗꯤ ꯈꯟꯕꯤ? ꯑꯩꯅ ꯁꯤꯒꯤꯁꯦ, ꯑꯩꯅ ꯍꯧꯖꯤꯛꯐꯥꯎꯗ ꯐꯤꯂꯝꯒꯤꯁꯤꯗ ꯈꯜꯂꯤꯁꯦ, ꯑꯩꯅ ꯃꯁꯤꯒꯤ ꯀꯣꯁꯇ꯭ꯌꯨꯝ ꯗꯤꯖꯥꯏꯅꯔꯁꯦ ꯑꯩꯅ ꯍꯥꯏ ꯇꯥꯔꯗꯤ ꯀꯩꯅꯣꯗ, ꯃꯅꯤꯄꯨꯔꯒꯤ ꯐꯤꯂꯝ ꯅꯠꯇ꯭ꯔꯒ ꯑꯦꯅꯤ ꯐꯦꯁꯟꯗ ꯍꯥꯏꯕ ꯇꯥꯔꯗꯤ ꯍꯌꯦꯡꯕꯨꯗꯤ ꯍꯤꯁꯇ꯭ꯔꯤ ꯐꯥꯎꯗ ꯂꯩꯗꯅ, ꯃꯌꯥꯝ ꯑꯥꯎꯠꯁꯥꯏꯗ ꯑꯃꯗ ꯑꯦꯅꯤ ꯑꯣꯏꯒꯦꯔꯥ, ꯍꯧꯖꯤꯛꯐꯥꯎꯗ ꯑꯩꯈꯣꯏꯒꯤ ꯄꯣꯠꯁꯤ ꯁꯨꯃꯥꯏꯅ ꯑꯩꯈꯣꯏꯒꯤ ꯀꯩ ꯍꯥꯏꯅꯤ, ꯏꯝꯄꯦꯛꯅ ꯀꯩꯅ ꯃꯌꯥꯝ ꯑꯃ ꯁꯨꯝꯕ ꯃꯌꯥꯝꯗꯣ ꯎꯍꯟꯕꯤꯔꯦꯕꯀꯣ꯫ ꯎꯔꯕꯅꯤꯅ ꯃꯌꯥꯝꯅꯁꯨ ꯑꯩꯈꯣꯏꯗ ꯏꯟꯁꯇꯥꯒ꯭ꯔꯥꯝꯗ ꯑꯩꯈꯣꯏꯅ ꯊꯥꯒꯠꯄ ꯃꯇꯝꯗ ꯀꯣꯃꯦꯟ ꯐꯥꯎꯗ, ꯃꯦꯁꯦꯖ ꯐꯥꯎꯗ ꯑꯩꯈꯣꯏ, ꯁꯝꯅ ꯍꯥꯏꯔꯕꯗ ꯑꯩꯒꯤ ꯄꯨꯟꯁꯤꯗ ꯐꯣꯔꯦꯟꯗꯩ ꯀꯅꯥꯅ ꯑꯩꯉꯣꯟꯗ ꯃꯦꯁꯦꯖ ꯊꯥꯔꯛꯇꯣꯏꯅꯣꯕ? ꯑꯩꯉꯣꯟꯗ ꯍꯧꯖꯤꯛ ꯃꯦꯁꯦꯖ ꯊꯥꯔꯛꯑꯦꯕ, "ꯅꯪꯒꯤ ꯗ꯭ꯔꯦꯁ ꯌꯥꯝ ꯐꯖꯩ, ꯋꯥꯎ", ꯑꯗꯨ ꯇꯧꯔ ꯃꯔꯣꯟ ꯃꯔꯤ ꯏꯐꯥꯎ ꯐꯥꯎꯅꯗꯕꯁꯨ ꯀꯌꯥ ꯑꯃꯁꯨ ꯌꯥꯎꯋꯦ꯫ ꯑꯗꯨꯝ ꯏꯪꯂꯤꯁ ꯈꯔ ꯈꯪ, ꯑꯗꯨꯃꯥꯏꯅ ꯇꯧ, ꯑꯗꯨꯝꯕ ꯃꯌꯥꯝꯗꯣ ꯉꯁꯥꯏ ꯑꯗꯨꯝꯕ ꯂꯩꯕ꯫ ꯑꯗꯨꯗꯒꯤ ꯍꯦꯟꯅ ꯀꯩꯅꯣ ꯍꯥꯏꯕ ꯃꯇꯝꯗ ꯃꯅꯤꯄꯨꯔꯁꯦ ꯑꯩꯈꯣꯏꯒꯤ ꯁꯛ ꯇꯥꯛꯑꯒ ꯌꯥꯝꯅ ꯀꯩ ꯍꯥꯏꯅꯤ, ꯑꯩꯈꯣꯏꯒꯤ ꯄꯤꯛꯆꯔꯁꯨ ꯌꯥꯝꯅ ꯀꯩꯅꯣ ꯂꯩꯖꯗ꯭ꯔꯁꯨ ꯃꯌꯥꯝꯗꯒꯤ ꯁꯣꯠꯊꯗꯦ, ꯇꯣꯞ ꯇꯣꯞꯄ ꯑꯃ ꯂꯩꯖꯩ ꯍꯥꯏꯕꯗꯣ ꯃꯌꯥꯝꯗ ꯑꯩꯈꯣꯏ ꯀꯩ ꯍꯥꯏꯅꯤ, ꯑꯩꯈꯣꯏꯒꯤ ꯁꯝꯅ ꯍꯥꯏꯔꯕꯗ ꯁꯂꯥꯏ ꯇꯔꯦꯠꯀꯤ ꯐꯤꯔꯥꯟ ꯍꯥꯏꯇꯥꯔꯦꯀꯣ, ꯁꯦ ꯋꯥꯔꯜꯒꯤ ꯃꯇꯣꯟꯗ ꯌꯨꯡꯍꯜꯂꯝꯒꯦ ꯀꯥꯏꯅ ꯑꯩꯈꯣꯏ ꯍꯥꯏꯕꯗꯤ ꯃꯁꯛ ꯈꯪꯍꯟꯕ ꯍꯥꯏꯇꯥꯔꯦꯀꯣ꯫ ꯃꯌꯥꯝꯅꯁꯨ ꯑꯗꯨꯝ ꯍꯥꯏꯅꯔꯤ, ꯁ꯭ꯄꯣꯔꯠ ꯑꯃꯁꯨꯡ ꯑꯥꯔꯠ ꯑꯦꯟ ꯀꯜꯆꯔ ꯃꯁꯤ ꯃꯌꯥꯝꯁꯤꯅ ꯑꯩꯈꯣꯏꯗ ꯃꯌꯥꯝꯗ ꯁꯛ ꯇꯥꯛꯄꯅꯦꯅ ꯍꯥꯏꯔꯦꯕ꯫ ꯑꯗꯨꯅ ꯃꯁꯤꯅ ꯑꯩꯁꯨ ꯁꯤꯗ ꯑꯗꯨꯝ ꯆꯪꯅꯤꯡꯉꯦ꯫ ꯁꯛ ꯇꯥꯛꯄꯗꯨꯗ ꯑꯩꯁꯨ ꯁꯔꯨꯛ ꯌꯥꯎꯖꯒꯦꯅ꯫ ꯑꯃ ꯂꯧꯖꯒꯦ, ꯁꯔꯨꯛ ꯌꯥꯖꯒꯦ ꯍꯥꯏꯕꯅꯤ꯫ ꯑꯗꯣ ꯑꯩꯈꯣꯏꯒꯤ ꯌꯥꯝ ꯐꯖꯕ ꯋꯥꯈꯜꯂꯣꯟꯅꯤ꯫ ꯑꯗꯨꯕꯨ ꯑꯩꯈꯣꯏꯒꯤ ꯍꯧꯔꯛꯂꯤꯕ ꯑꯩꯈꯣꯏ ꯌꯪꯒꯔ ꯖꯦꯅꯦꯔꯦꯁꯟꯁꯤꯡ ꯍꯥꯏꯇꯥꯔꯦ, ꯑꯩꯈꯣꯏꯒꯤ ꯗꯤꯖꯥꯏꯅꯤꯡꯒꯤ ꯂꯝꯁꯤꯗ ꯂꯥꯛꯀꯦ, ꯀꯣꯁꯇ꯭ꯌꯨꯝ ꯁꯦꯝꯒꯦ ꯍꯥꯏꯕ, ꯁꯨꯝꯕꯗꯗꯤ ꯏꯁꯥꯒꯤ ꯁꯥꯏꯠꯇꯒꯤ ꯀꯔꯤ ꯀꯔꯤ ꯇꯤꯞꯁ ꯄꯤꯕꯤꯅꯤꯡꯉꯤ? ꯑꯗꯨꯝꯕ ꯃꯌꯥꯝꯁꯤ ꯂꯥꯛꯑꯦ, ꯍꯧꯖꯤꯛꯁꯨ ꯑꯗꯨꯝ ꯑꯩꯈꯣꯏ ꯄꯨꯟꯕ ꯌꯥꯎꯔꯤꯀꯣ꯫ ꯌꯥꯎꯕ ꯃꯇꯝꯁꯤꯗ ꯑꯗꯨꯝ ꯑꯩꯗꯤ ꯍꯧꯖꯤꯛꯀꯥꯟꯗꯤ ꯑꯗꯨꯝ ꯁꯥꯏ꯫ ꯅꯣꯏꯅ ꯍꯧꯖꯤꯛꯀꯥꯟ ꯑꯉꯥꯡ ꯈꯔ ꯑꯃ ꯑꯗꯨꯝ ꯃꯁꯤ ꯃꯁꯥꯒꯤ ꯋꯥꯈꯜꯁꯨ ꯂꯦꯞꯇ꯭ꯔꯒ ꯑꯗꯨꯝ ꯂꯥꯛꯄ ꯌꯥꯎꯏ꯫ ꯑꯩꯅ ꯍꯥꯏ, ꯅꯣꯏ ꯍꯥꯟꯅ ꯃꯁꯤ ꯇꯧꯒꯦꯅ ꯍꯥꯏꯕ ꯇꯥꯔꯗꯤ ꯀ꯭ꯂꯥꯁ 12 ꯐꯥꯎꯗꯤ ꯂꯣꯏꯁꯜꯂꯨ꯫ ꯂꯣꯏꯁꯜꯂꯣ꯫ ꯀ꯭ꯂꯥꯁ 12ꯁꯤ ꯂꯣꯏꯔ ꯃꯇꯨꯡꯗ ꯅꯣꯏ ꯐ꯭ꯔꯤꯗ ꯃꯁꯤꯗ ꯃꯇꯝ ꯃꯥꯡꯕ ꯅꯠꯇꯕ꯫ ꯍꯧꯖꯤꯛꯇꯤ ꯑꯩꯈꯣꯏꯒ ꯅꯣꯏꯒ ꯌꯥꯝ ꯈꯦꯠꯅꯕ ꯂꯥꯛꯀꯅꯤ꯫ ꯑꯩꯈꯣꯏ ꯍꯧꯖꯤꯛ ꯈꯔ ꯈꯤꯇꯪ ꯇꯝꯍꯧꯕꯁꯤꯕꯨꯗꯤ ꯄꯦꯟꯗꯕ ꯂꯥꯛꯑꯦꯕ꯫ ꯃꯔꯝꯗꯤ ꯑꯥꯎꯠꯁꯥꯏꯗꯇ ꯆꯠꯂꯛꯀꯅꯤ, ꯂꯥꯏꯔꯤꯛ ꯂꯥꯏꯁꯨꯒꯤ ꯍꯥꯏꯕ ꯍꯧꯖꯤꯛꯇꯤ ꯋꯥ ꯉꯥꯡꯕ ꯃꯇꯝꯗ, ꯑꯩꯈꯣꯏ ꯃꯇꯝꯗ ꯑꯩꯈꯣꯏꯅꯗꯤ ꯈꯔ ꯍꯤꯟꯗꯤ ꯉꯥꯡꯉꯒ ꯑꯗꯨꯝ ꯈꯔ ꯍꯧꯖꯤꯛꯐꯥꯎꯗ ꯑꯩꯈꯣꯏ ꯀꯟꯅ ꯏꯪꯂꯤꯁꯁꯤꯗ ꯈꯔ ꯀꯩꯅꯣ ꯇꯧꯔꯤꯅꯦꯕ꯫ ꯃꯣꯏꯗꯤ ꯃꯣꯏ ꯃꯇꯝꯗꯗꯤ ꯂꯣꯏꯅꯃꯛ ꯀꯣꯝꯄꯤꯇꯤꯁꯟ ꯀꯩꯅꯣꯝꯃ ꯂꯥꯛꯑꯅꯦꯕ꯫ ꯑꯗꯨꯅ ꯑꯦꯅꯤ ꯖꯒꯥꯗ ꯑꯩꯅ ꯅꯣꯏꯗꯤ ꯍꯌꯦꯡ ꯅꯣꯏ ꯃꯇꯝꯗꯗꯤ ꯃꯐꯝ, ꯀꯩꯅꯣ, ꯑꯩꯈꯣꯏꯒꯤ ꯀꯩ ꯍꯥꯏꯅꯤ, ꯂꯣꯟ ꯂꯣꯏꯅꯃꯛ ꯈꯪꯕꯒꯤ ꯀꯥꯟꯅꯕꯗꯨ ꯂꯥꯛꯇꯧꯔꯕꯅꯦ꯫ ꯑꯗꯨꯅ ꯂꯥꯏꯔꯤꯛ ꯐꯖꯅ ꯍꯥꯟꯅ ꯇꯝꯈꯣ꯫ ꯑꯗꯨꯒ ꯑꯗꯨꯝꯕ ꯀꯩꯅꯣꯁꯦ ꯑꯩꯅ ꯁꯖꯦꯁꯟ ꯃꯣꯏꯗ ꯑꯗꯨꯝ ꯄꯤꯌꯦꯕ꯫ ꯑꯗꯨꯒ ꯍꯣꯏꯅꯦ, ꯄꯥꯝꯕꯗꯨꯗꯤ ꯅꯣꯡ ꯐꯥꯗꯣꯛ ꯃꯔꯛꯇ ꯂꯥꯛꯑꯒ ꯂꯥꯏꯔꯤꯛ ꯇꯝꯅ ꯇꯝꯅ ꯇꯧꯔꯁꯨ ꯌꯥꯏ꯫ ꯇꯝꯅ ꯇꯧꯔꯁꯨ ꯌꯥꯏ꯫ ꯑꯗꯨꯒ ꯑꯉꯥꯡꯁꯤꯡꯁꯤꯒꯤꯁꯨ ꯌꯥꯝꯅ ꯃꯁꯤ ꯁꯝꯅ ꯍꯥꯏꯔꯕꯗ ꯐꯦꯁꯟ ꯗꯤꯖꯥꯏꯅꯔꯒ ꯍꯥꯏꯕꯁꯤ ꯈꯔ, ꯃꯁꯤ ꯃꯦꯟꯂꯤ ꯑꯣꯏꯕ ꯃꯤꯗꯤ ꯑꯌꯥꯝꯕꯗꯤ ꯇꯧꯗ꯭ꯔꯦ꯫ ꯁꯝꯅ ꯍꯥꯏꯔꯕꯗ ꯍꯧꯖꯤꯛꯀꯥꯟꯗ ꯇꯧꯔꯤꯁꯦ ꯈꯔ ꯇ꯭ꯔꯥꯟꯁꯖꯦꯟꯗꯔ ꯇꯥꯏꯞ, ꯈꯔ ꯑꯩꯈꯣꯏ ꯀꯩ ꯍꯥꯏꯅꯤ, ꯈꯤꯇꯪ ꯀꯩꯅꯣ ꯇꯧꯕ ꯑꯉꯥꯡꯁꯤꯡ, ꯁꯤꯒꯨꯝꯕꯁꯤꯡꯁꯤꯅ ꯑꯗꯨꯝ ꯑꯌꯥꯝꯕꯗꯤ ꯇꯧꯔꯦꯕꯀꯣ꯫ ꯃꯁꯤ ꯀꯩꯁꯨ ꯏꯀꯥꯏꯅꯤꯡꯉꯥꯏ ꯂꯩꯇꯦ꯫ ꯃꯔꯝꯗꯤ ꯀꯩꯅꯣ ꯍꯥꯏꯕ ꯃꯇꯝꯗ ꯑꯗꯨꯅ ꯇꯧꯕꯅꯤ, ꯃꯣꯏꯁꯤꯅ ꯇꯣꯉꯥꯟꯕ ꯋꯥꯈꯜ ꯑꯃꯗ ꯑꯗꯨ ꯍꯥꯏꯕꯗꯤ ꯃꯔꯝꯗꯤ ꯀꯩꯅꯣꯗ ꯃꯣꯏ ꯂꯩꯍꯧꯔꯤꯕ ꯃꯣꯏꯁꯤꯡꯁꯤꯁꯨ ꯀꯣꯟꯅ ꯂꯥꯏꯔꯤꯛ ꯂꯥꯏꯁꯨ ꯍꯩꯕ ꯑꯃ ꯑꯣꯏꯇꯥꯔꯗꯤ ꯌꯧꯈꯤ ꯌꯥꯏ꯫ ꯌꯧꯈꯤꯅꯤ, ꯑꯗꯨꯒ ꯑꯐꯕ ꯁꯣꯁꯥꯏꯇꯤ ꯑꯃꯁꯨ ꯑꯣꯏꯔꯛꯀꯅꯤ꯫ ꯂꯥꯏꯔꯤꯛ ꯂꯥꯏꯁꯨ ꯍꯩꯍꯧꯗ꯭ꯔꯒ ꯁꯤꯒꯤ ꯂꯥꯏꯟꯗ ꯆꯠꯈꯤꯕ ꯇꯥꯔꯗꯤ ꯈꯔ ꯑꯃ ꯑꯃ ꯚꯦꯟꯗꯔꯗ ꯀꯔꯤꯗ ꯈꯔ ꯇꯥꯔꯒ ꯂꯩꯔꯤꯕ ꯁꯤꯒꯨꯝꯕꯗ ꯑꯗꯨꯝ ꯂꯥꯛꯀꯅꯤ꯫ ꯍꯥꯏꯕꯗꯤ ꯃꯔꯝꯗꯤ ꯀꯩꯅꯣꯗ ꯃꯥꯒꯤ ꯀꯟꯇ꯭ꯔꯣꯜ ꯇꯧꯅꯕ ꯃꯥꯒꯤ ꯏꯗꯨꯀꯦꯁꯟꯒꯤ ꯀꯩꯅꯣꯗꯣ ꯂꯩꯔꯛꯇ꯭ꯔꯀꯥꯟꯗ, ꯑꯗꯨꯅ ꯏꯗꯨꯀꯦꯁꯟ ꯌꯥꯎꯗꯕ ꯁꯨꯛꯌꯥ ꯌꯥꯗꯦ꯫ ꯍꯥꯟꯅ ꯁꯤ ꯍꯥꯟꯅ ꯇꯧꯋꯦꯅ ꯑꯗꯨꯝ ꯇꯥꯟꯊꯣꯛꯈꯤꯕ ꯉꯥꯛꯇꯅꯤ꯫ ꯑꯦꯖꯨꯀꯦꯁꯟ ꯍꯥꯟꯅ ꯇꯧ, ꯃꯗꯨꯅ ꯍꯦꯟꯅ ꯃꯊꯧ ꯇꯥꯏ꯫ ꯃꯗꯨꯅ ꯃꯊꯧ ꯍꯦꯟꯅ ꯇꯥꯏꯕ꯫ ꯌꯥꯝ ꯅꯨꯡꯉꯥꯏꯖꯩ꯫ ꯑꯗꯨꯒ ꯌꯥꯝ ꯐꯖꯕ ꯋꯥꯐꯝꯁꯨ ꯉꯁꯥꯏ ꯊꯝꯕꯤꯈꯤ꯫ ꯍꯧꯖꯤꯛ ꯑꯩꯈꯣꯏꯒꯤ ꯃꯅꯤꯄꯨꯔ ꯈꯛꯇꯗ ꯃꯌꯥꯝꯅ ꯈꯪꯕꯤꯕ ꯅꯠꯇ꯭ꯔꯒ ꯈꯪꯕꯤꯔꯝꯗꯕ ꯑꯗꯨ ꯈꯛꯇ ꯅꯠꯇꯅ ꯍꯧꯖꯤꯛꯇꯤ ꯃꯥꯂꯦꯝꯒꯤ ꯑꯇꯣꯞꯄ ꯃꯐꯝꯗꯒꯤ, ꯏꯟꯗꯤꯌꯥꯒꯤ ꯑꯇꯣꯞꯄ ꯃꯐꯝꯗꯒꯤꯁꯨ ꯃꯌꯥꯝꯅ ꯈꯪꯕꯤꯔꯦ꯫ ꯏꯟꯇꯔꯅꯦꯠꯀꯤ ꯌꯥꯝ ꯆꯥꯎꯕ ꯔꯣꯜ, ꯌꯨꯇ꯭ꯌꯨꯕꯀꯤ, ꯏꯟꯁꯇꯥꯒ꯭ꯔꯥꯝꯒꯤ, ꯐꯦꯁꯕꯨꯛꯀꯤ ꯌꯥꯝ ꯆꯥꯎꯕ ꯔꯣꯜ ꯑꯃ ꯂꯩ ꯍꯥꯏꯇꯥꯔꯦ꯫ ꯀꯔꯤ ꯍꯥꯏꯕꯅꯤꯒꯦ, ꯏꯟꯇꯔꯅꯦꯠꯁꯦ ꯂꯩꯔꯝꯗ ꯇꯥꯔꯒꯗꯤ ꯉꯁꯤ ꯒꯥꯂꯤꯞꯄꯥꯒꯤ ꯀꯩꯅꯣꯁꯦ, ꯁꯤꯐꯥꯎꯀꯤ ꯁ꯭ꯇꯦꯖꯁꯦ ꯀꯔꯝꯍꯥꯏꯅ ꯇꯧꯒꯅꯤ ꯈꯟꯕꯤ? ꯑꯩꯒꯤ ꯋꯥꯈꯜꯗ ꯌꯥꯝ ꯐꯩꯌꯦꯅ ꯈꯜꯂꯦꯀꯣ꯫ ꯌꯥꯝ ꯐꯩꯌꯦꯅ ꯈꯜꯂꯦ꯫ ꯑꯐꯕ ꯃꯈꯜꯗ ꯁꯤ ꯀꯩꯅꯣ ꯇꯧꯔ ꯂꯣꯏꯅ ꯐꯩꯀꯣ꯫ ꯑꯗꯨꯕꯨ ꯉꯁꯤ ꯌꯥꯝ ꯑꯩꯅ ꯐꯩꯌꯦꯅ ꯈꯜꯂꯤꯁꯦ ꯌꯦꯡꯉꯣ꯫ ꯉꯁꯤ ꯃꯅꯤꯄꯨꯔꯗ, ꯃꯅꯤꯄꯨꯔꯒꯤ ꯑꯩꯈꯣꯏꯅ ꯈꯪꯕꯗ ꯑꯦꯜꯕꯝ ꯑꯣꯏꯒꯦꯔꯥ, ꯐꯤꯂꯝ ꯑꯣꯏꯒꯦꯔꯥ, ꯐꯅꯌꯥꯝ ꯑꯃ ꯂꯩꯈ꯭ꯔꯦꯕ꯫ ꯃꯃꯥꯡꯗ ꯑꯩꯈꯣꯏꯅ ꯑꯥꯔꯇꯤꯁ ꯑꯔꯤꯕ ꯁꯨꯝ ꯑꯩꯈꯣꯏꯅ ꯀꯝꯂꯥꯈꯣꯏ, ꯑꯗꯒꯤ ꯑꯩꯈꯣꯏꯒꯤ ꯀꯩꯅꯣ ꯃꯟꯗꯥꯈꯣꯏ, ꯑꯁꯤ ꯂꯩꯔꯤ ꯃꯌꯥꯝ ꯑꯃ, ꯁꯨꯝꯕ ꯃꯌꯥꯝꯁꯤ ꯂꯩꯔꯦꯕ꯫ ꯃꯁꯤ ꯁꯝꯅ ꯍꯥꯏꯔꯕꯗ ꯑꯩꯈꯣꯏꯒꯤ ꯄꯥꯛꯅ ꯑꯇꯣꯞꯄ ꯖꯒꯥꯗ ꯀꯅꯥ ꯑꯃ ꯈꯪꯗꯦꯕ꯫ ꯑꯩꯈꯣꯏ ꯃꯅꯤꯄꯨꯔ ꯐꯤꯂꯝꯁꯦ ꯐꯅꯌꯥꯝ ꯐꯥꯎꯔꯦ, ꯁꯤ ꯁꯦꯅꯥꯄꯇꯤ ꯂꯣꯏꯕꯗ ꯌꯧꯕꯗ ꯀꯅꯥꯝ ꯌꯦꯡꯗꯦꯕ, ꯀꯅꯥꯝ ꯈꯪꯗꯦꯕ꯫ ꯁꯝꯅ ꯍꯥꯏꯔꯕꯗ ꯃꯅꯤꯄꯨꯔ ꯑꯩꯈꯣꯏ ꯁꯤ ꯀꯩꯅꯣ ꯈꯛꯇꯅꯦꯕ꯫ ꯑꯗꯨ ꯍꯧꯖꯤꯛꯇꯤ ꯃꯣꯏꯅ ꯌꯦꯡꯗꯕ ꯇꯥꯔꯁꯨ ꯒꯨꯍꯥꯇꯤꯗ ꯌꯦꯡꯉꯦꯕ꯫ ꯅꯥꯒꯥꯂꯦꯟ ꯌꯦꯡꯗ꯭ꯔꯁꯨ, ꯀꯩꯅꯣ ꯌꯦꯡꯗ꯭ꯔꯁꯨ ꯒꯨꯍꯥꯇꯤꯗꯤ ꯌꯦꯡꯉꯦꯕ ꯍꯧꯖꯤꯛ꯫ ꯂꯣꯏꯅ ꯒꯨꯍꯥꯇꯤ ꯌꯦꯡꯉꯦ, ꯀꯦꯜꯀꯇꯥ ꯌꯦꯡꯉꯦ, ꯗꯦꯜꯂꯤ ꯌꯦꯡꯉꯦ, ꯍꯧꯖꯤꯛ ꯏꯟꯗꯤꯌꯥ ꯃꯅꯨꯡ ꯌꯦꯡꯕ ꯅꯠꯇꯦ, ꯑꯩꯈꯣꯏ ꯑꯥꯎꯠꯁꯥꯏꯠ ꯐꯣꯔꯦꯟꯗꯐꯥꯎ ꯌꯦꯡꯉꯦꯕ꯫ ꯑꯗꯨꯅ ꯉꯁꯥꯏꯒꯤ ꯃꯁꯤ ꯀꯗꯥꯏꯗꯒꯤꯅꯣ ꯍꯥꯏꯕ ꯃꯇꯝꯗ ꯏꯟꯇꯔꯅꯦꯠꯁꯤꯅꯅꯦꯕ꯫ ꯑꯗꯨꯒ ꯉꯁꯤ ꯑꯩꯅ ꯑꯥꯎꯠꯁꯥꯏꯗꯇ ꯆꯠꯄ ꯃꯇꯝꯗ ꯑꯩꯃꯛ ꯈꯪꯗ꯭ꯔꯁꯨ ꯑꯩꯒꯤ ꯈꯪꯅꯕ ꯑꯩꯈꯣꯏꯒꯤ ꯀꯖꯟ ꯔꯤꯂꯦꯇꯤꯞ ꯃꯌꯥꯝꯗ ꯆꯠꯀꯥꯟꯗ, ꯆꯠꯃꯤꯟꯅꯕ ꯀꯥꯟꯗ, "ꯃꯥ ꯈꯪꯕ꯭ꯔꯥ?" ꯍꯥꯏ ꯀꯥꯟꯗ, "ꯀꯅꯥꯅꯣ?" ꯍꯥꯏ ꯀꯥꯟꯗ, "ꯒꯂꯤꯞ"ꯅ, "ꯑꯦ, ꯃꯥꯕꯨ ꯒꯂꯤꯞꯔꯥ?" ꯍꯥꯏ ꯀꯥꯟꯗ ꯉꯁꯥꯏ ꯃꯗꯨ ꯀꯗꯥꯏꯗꯒꯤꯅꯣ? ꯏꯟꯇꯔꯅꯦꯠꯅꯦꯕ꯫ ꯑꯗꯨꯅ ꯏꯟꯇꯔꯅꯦꯠꯁꯤ ꯌꯥꯝ ꯀꯥꯟꯅꯕ ꯄꯣꯠ ꯑꯃꯅꯦ꯫ ꯑꯗꯨ ꯏꯟꯇꯔꯅꯦꯠꯁꯤꯅ ꯑꯩꯈꯣꯏꯒꯤ ꯃꯅꯤꯄꯨꯔꯒꯤ ꯂꯣꯠꯇꯨꯅ ꯂꯩꯔꯕ ꯇꯦꯂꯦꯟ ꯃꯌꯥꯝꯁꯦ ꯋꯥꯔꯜꯒꯤ ꯃꯐꯝ ꯈꯨꯗꯤꯡꯃꯛꯇ ꯑꯦꯛꯁꯄꯣꯔꯠ ꯇꯧꯒꯅꯦꯕ꯫ ꯑꯗꯨꯅ ꯏꯟꯇꯔꯅꯦꯠꯁꯤ ꯌꯥꯝ ꯐꯩ ꯍꯥꯏꯕ ꯇꯥꯕꯅꯦ꯫ ꯑꯣꯀꯦ, ꯏꯟꯇꯔꯅꯦꯠꯀꯤ ꯀꯥꯟꯅꯕ ꯌꯥꯝ ꯂꯩꯔꯦ, ꯀꯥꯟꯅꯕꯁꯤꯁꯨ ꯂꯧꯕꯤꯌꯨ꯫ ꯂꯧꯕꯤꯌꯨ꯫ ꯑꯗꯨꯒ ꯃꯅꯤꯄꯨꯔꯒꯤ ꯂꯩꯖꯔꯤꯕ ꯔꯤꯁꯣꯔꯁ ꯃꯌꯥꯝ, ꯃꯅꯤꯄꯨꯔꯒꯤ ꯐꯖꯈ꯭ꯔꯕ ꯇꯣꯉꯥꯟ ꯇꯣꯉꯥꯟꯕ ꯌꯨꯅꯤꯛ ꯑꯣꯏꯔꯕ ꯐꯤꯆꯔ ꯃꯌꯥꯝꯁꯤ ꯃꯥꯂꯦꯝꯒꯤ ꯀꯩꯊꯦꯜꯗ ꯅꯠꯇ꯭ꯔꯒ ꯃꯥꯂꯦꯝꯒꯤ ꯃꯤꯌꯥꯝꯗ ꯌꯧꯍꯟꯃꯤꯟꯅꯁꯤ, ꯌꯧꯕꯗ ꯑꯆꯧꯕ ꯊꯧꯗꯥꯡ ꯂꯧꯖꯒꯦ ꯍꯥꯏꯕ ꯒꯂꯤꯄꯥꯒꯤ ꯌꯥꯝ ꯐꯖꯕ ꯋꯥꯈꯜꯂꯣꯟꯅꯤ꯫ ꯑꯣꯟ ꯗꯦꯠ ꯅꯣꯠ, ꯉꯁꯤꯒꯤ ꯑꯣꯏꯅꯗꯤ ꯑꯩꯈꯣꯏꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯊꯧꯔꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯑꯗꯨꯒ ꯒꯂꯤꯄꯥꯅ ꯉꯁꯤꯒꯤ ꯁꯦꯇꯔꯗꯦ ꯅꯥꯏꯠ ꯁꯣꯒꯤ ꯊꯧꯔꯝꯁꯤꯕꯨ ꯑꯩꯈꯣꯏ ꯃꯄꯨꯡ ꯐꯥꯍꯟꯕꯤꯈꯤꯕ ꯑꯃꯗꯤ ꯑꯩꯈꯣꯏꯒꯤ, ꯀꯩ ꯍꯥꯏꯇꯥꯔꯦ, ꯍꯦꯟꯅ ꯀꯝꯄ꯭ꯂꯤꯠ ꯑꯣꯏꯍꯟꯕꯒꯤꯗꯃꯛꯇ ꯑꯃꯨꯛ ꯍꯟꯅ ꯊꯥꯒꯠꯆꯕ ꯐꯣꯡꯗꯣꯛꯆꯔꯤ꯫ ꯑꯗꯨꯒ ꯑꯩꯈꯣꯏꯒꯤ ꯒꯤꯐꯠ ꯄꯥꯔꯠꯅꯔ ꯂꯤꯛꯂꯥ ꯑꯃꯗꯤ SS career ꯁꯣꯂꯨꯁꯟꯗꯒꯤ ꯌꯥꯝꯅ ꯄꯤꯛꯄ ꯈꯨꯗꯣꯜ ꯃꯆꯥ ꯑꯃꯃꯝ ꯈꯛꯇꯪ ꯇꯝꯖꯒꯦ ꯍꯥꯏꯕ ꯇꯥꯔꯦ꯫ Thank you. And thank you so much for coming to ꯃꯅꯨꯡ ꯍꯨꯠꯅ ꯁꯦꯇꯔꯗꯦ ꯅꯥꯏꯠ ꯁꯣ꯫ ꯃꯁꯤꯅꯤ ꯉꯁꯤꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯪꯍꯟꯕꯤꯔꯛꯄ ꯌꯥꯒꯅꯤ꯫ ꯑꯩꯈꯣꯏ ꯏꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Rongthongbam signing off. ꯈꯨꯔꯨꯝꯖꯔꯤ꯫